ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯃꯌꯥꯝꯒꯤꯗꯃꯛꯇꯅꯤ ꯍꯥꯏꯗꯅ ꯐꯨꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯑꯇꯥꯕꯁꯤꯡꯒꯤꯗꯃꯛꯇ ꯉꯥꯏꯍꯥꯛꯇꯪ ꯑꯣꯏꯔꯕꯁꯨ ꯄꯣꯊꯥꯅꯕꯒꯤꯗꯃꯛꯇ ꯋꯥꯔꯤ ꯑꯁꯤ ꯁꯦꯝꯖꯔꯛꯄꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯖꯒꯣꯏ ꯁꯥꯕꯤ ꯃꯦꯂꯩ꯫ ꯈꯣꯏꯃꯨ, ꯃꯍꯥꯛꯁꯨ ꯅꯨꯃꯤꯗꯥꯡ ꯋꯥꯏꯔꯝꯒꯤ ꯃꯇꯝꯅꯤ꯫ ꯃꯍꯥꯛꯀꯤ ꯅꯨꯄꯤꯅ ꯖꯒꯣꯏ ꯁꯥꯕ ꯆꯠꯈꯤꯕꯗꯣ ꯅꯤꯡꯊꯧ ꯀꯣꯅꯨꯡꯗꯒꯤ ꯍꯜꯂꯛꯇ꯭ꯔꯤ ꯍꯥꯏꯗꯅ ꯃꯆꯥꯁꯤꯡꯒ ꯁꯪꯗꯨꯅ ꯂꯩꯕꯅꯤ꯫ ꯃꯆꯥꯅꯨꯄꯥ ꯑꯍꯜꯅ, "ꯕꯕꯥ, ꯏꯃꯥꯁꯤ ꯍꯜꯂꯛꯈꯤꯔꯣꯏꯗꯕ꯭ꯔꯣ? ꯅꯍꯥꯟ ꯃꯈꯩꯒꯤ ꯍꯜꯂꯛꯄ ꯃꯇꯝꯒ ꯃꯥꯟꯅꯗ꯭ꯔꯦ꯫" "ꯅꯃꯥꯁꯦ ꯍꯜꯂꯛꯑꯅꯤꯗ꯫ ꯑꯩꯁꯨ ꯑꯁꯥꯏ ꯐꯥꯎꯕꯇꯪ ꯌꯦꯡꯂꯨꯕꯅꯤ, ꯑꯗꯨꯕꯨ ꯍꯜꯂꯛꯇ꯭ꯔꯤ꯫ ꯏꯄꯥꯒꯤ ꯍꯛꯆꯥꯡ ꯑꯁꯤꯅ ꯀꯩꯁꯨ ꯊꯣꯏꯅ ꯇꯧꯗꯕ ꯑꯣꯏꯔꯕꯗꯤ ꯐꯒꯗꯕ꯫ ꯏꯄꯥꯒꯤ ꯍꯛꯆꯥꯡ ꯑꯁꯤꯅ ꯆꯤꯡꯂꯒ ꯂꯩꯈꯤꯕꯁꯤꯗ ꯎꯄꯥꯏ ꯑꯃꯠꯇ ꯂꯩꯈꯤꯗ꯭ꯔꯦ꯫ ꯅꯃꯥꯅ ꯁꯃꯥꯖꯀꯤ ꯃꯤꯅꯣꯛ ꯃꯩꯁꯥ ꯃꯔꯛꯁꯤꯗ ꯑꯀꯤ ꯑꯈꯪ, ꯏꯀꯥꯏꯕꯁꯨ ꯑꯃꯠꯇ ꯌꯥꯎꯗꯅ ꯃꯁꯥꯁꯤꯗ ꯍꯤꯡꯗꯕ ꯌꯥꯗꯦ ꯍꯥꯏꯗꯅ ꯄꯩꯁꯥ ꯇꯥꯜꯂꯤꯕꯁꯤ, ꯍꯌꯦꯡ ꯑꯩꯈꯣꯏꯅ ꯍꯅꯨꯔꯕ ꯃꯇꯝꯗ ꯅꯃꯥꯒ ꯅꯄꯥꯒꯁꯤ ꯂꯨꯅ ꯇꯧꯒꯗꯕꯅꯤꯀꯣ꯫" ꯑꯁꯤ ꯍꯥꯏꯔꯒ ꯃꯆꯥꯅꯨꯄꯥ ꯑꯅꯤꯗꯨꯗ ꯍꯥꯏꯔꯝꯃꯤ꯫ ꯑꯁꯨꯝ ꯇꯧꯗꯅ ꯉꯥꯏꯍꯥꯛꯇꯪ ꯉꯥꯏꯔꯕ ꯃꯇꯨꯡꯗ ꯈꯣꯏꯃꯨꯁꯨ ꯃꯆꯥꯁꯤꯡ ꯑꯗꯨꯒ ꯋꯥꯔꯤ ꯋꯥꯇꯥꯏ ꯁꯥꯟꯅꯗꯨꯅ ꯂꯩꯔꯤꯉꯩ ꯃꯇꯝꯗ ꯖꯒꯣꯏ ꯁꯥꯕꯤ ꯃꯦꯂꯩ ꯄꯔꯞ ꯄꯔꯞ ꯂꯥꯛꯂꯦ꯫ ꯊꯣꯡꯒꯥꯜꯂꯣꯝꯗ ꯂꯥꯛꯄꯅꯤ꯫ ꯃꯦꯂꯩꯅ, "ꯏꯁ, ꯃꯝꯈ꯭ꯔꯦꯗ꯫ ꯑꯩꯗꯤ ꯉꯁꯤꯗꯤ ꯍꯜꯂꯛꯄꯁꯦ ꯈꯔ ꯊꯦꯡꯗꯣꯛꯈ꯭ꯔꯦ꯫" ꯑꯁꯤ ꯍꯥꯏꯔꯒ ꯃꯦꯂꯩ ꯍꯣꯕꯤ ꯍꯣꯕꯤ ꯆꯪꯂꯛꯄꯅꯤ꯫ ꯃꯦꯂꯩꯅ, "ꯃꯣꯏ ꯄꯥꯕꯨꯡ, ꯃꯣꯏ ꯄꯥꯕꯨꯡ!" ꯈꯣꯏꯃꯨꯅ, "ꯍꯥꯏ, ꯀꯩꯗꯧꯔꯒꯦꯅꯦ ꯅꯪꯕꯣ?" "ꯑꯁ, ꯑꯩꯗꯤ ꯅꯨꯃꯤꯠ ꯑꯁꯦ ꯈꯔ ꯇꯥꯁꯤꯟꯈ꯭ꯔꯦ, ꯍꯜꯂꯛꯄꯁꯨ ꯈꯔ ꯊꯦꯡꯗꯣꯛꯈ꯭ꯔꯦ꯫" "ꯍꯜꯂꯛꯄ ꯊꯦꯡꯗꯣꯛꯈ꯭ꯔꯦ? ꯌꯥꯔꯦ, ꯌꯥꯔꯦ꯫ ꯉꯁꯤꯗꯤ ꯏꯁꯩ ꯅꯣꯡꯃꯥꯏꯒꯤ ꯖꯒꯣꯏꯒꯤ ꯊꯧꯔꯝ ꯌꯥꯝꯅ ꯂꯩꯕ꯭ꯔꯣ?" "ꯉꯁꯤꯗꯤ ꯈꯔ ꯂꯩ꯫" "ꯑꯣ, ꯑꯣ, ꯌꯥꯔꯦ, ꯌꯥꯔꯦ꯫" ꯑꯁꯨꯝꯅ ꯍꯥꯏꯅꯗꯨꯅ ꯂꯩꯔꯤꯉꯩ ꯃꯇꯝꯗ ꯃꯦꯂꯩꯒꯤ ꯃꯆꯥꯅꯨꯄꯥ ꯑꯅꯤꯗꯨ ꯃꯗꯨꯅ ꯑꯆꯥꯄꯣꯠ ꯌꯥꯎꯔꯛꯄ꯭ꯔꯥ ꯍꯥꯏꯗꯨꯅ ꯍꯪꯉꯤ꯫ ꯃꯦꯂꯩꯅ, "ꯁꯦ, ꯁꯦ, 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 ꯆꯥꯔꯣ, ꯆꯥꯔꯣ꯫ ꯉꯥꯏꯈꯣ ꯅꯨꯄꯤ, ꯅꯤꯡꯊꯧꯒꯤ ꯀꯣꯅꯨꯡ ꯑꯁꯤꯗ ꯖꯒꯣꯏ ꯁꯥꯕꯅꯤ ꯍꯥꯏꯗꯨꯅ ꯅꯪꯅ ꯆꯠꯂꯤꯕꯁꯤ ꯈꯨꯜ ꯂꯩꯀꯥꯏꯒꯤ ꯃꯤꯑꯣꯏꯁꯤꯡꯅ ꯀꯔꯤ ꯀꯔꯤ ꯉꯥꯡꯅꯩ?" "ꯉꯥꯡꯅꯕꯕꯨꯗꯤ ꯑꯗꯨꯃꯛ ꯉꯥꯡꯅꯕ ꯇꯥꯏꯗ, ꯑꯗꯨꯕꯨ ꯃꯈꯣꯏꯅ ꯑꯩꯈꯣꯏꯒꯤ ꯄꯨꯛꯆꯥꯛ ꯊꯥꯛꯄ ꯅꯠꯇꯦ꯫ ꯑꯩꯈꯣꯏꯁꯨ ꯁꯦꯔꯥꯟ ꯇꯨꯔꯥꯟꯅꯕ ꯊꯕꯛ ꯑꯃꯠꯇ ꯇꯧꯗ꯭ꯔꯒ ꯂꯣꯏꯔꯦꯗ꯫" "ꯑꯗꯣ ꯅꯪꯁꯨ ꯖꯒꯣꯏ ꯁꯥꯕꯗꯣ ꯌꯥꯔꯤꯕ ꯃꯈꯩꯗꯤ ꯃꯇꯝ ꯈꯔ ꯖꯒꯣꯏ ꯁꯥꯔꯒ ꯇꯣꯛꯀꯦ ꯍꯥꯏꯔꯕꯁꯨ ꯑꯗꯨꯃꯛ ꯇꯣꯛꯂꯣ꯫ ꯈꯨꯜꯒꯤ ꯃꯤꯑꯣꯏꯁꯤꯡ ꯑꯁꯤꯅ ꯑꯗꯨꯝ ꯑꯗꯨꯝ ꯉꯥꯡꯅꯔꯤꯕꯁꯤ ꯑꯩꯗꯤ ꯄꯥꯡꯒꯜꯅꯒ ꯄꯥꯡꯒꯜ ꯁꯣꯜꯂꯛꯄꯅꯤ꯫ ꯏꯁꯥꯁꯤ ꯑꯀꯤꯕ ꯇꯨꯖꯨꯡꯕꯁꯨ ꯀꯌꯥ ꯃꯔꯨꯝ ꯑꯃ ꯐꯥꯎꯗꯕꯗꯤ ꯅꯠꯇꯦ꯫ ꯃꯤꯒꯤꯗꯤ ꯅꯤꯡꯊꯧ ꯀꯣꯅꯨꯡꯅꯤ꯫ ꯅꯪꯁꯤ ꯕꯗꯅꯥꯝ ꯑꯃ ꯍꯦꯛ ꯊꯣꯡꯅꯤꯡꯕ ꯃꯇꯝꯗ ꯊꯣꯡꯂꯛꯄꯗ ꯎꯄꯥꯏ ꯑꯃꯠꯇ ꯂꯩꯔꯣꯏ꯫" "ꯍꯣꯏ, ꯑꯩꯁꯨ ꯈꯪꯏ꯫ ꯑꯗꯨꯕꯨ ꯍꯤꯡꯅꯕꯒꯤ ꯂꯥꯟꯐꯝꯗ ꯑꯩꯁꯨ ꯌꯥꯝꯅ ꯀꯟꯅ ꯍꯣꯠꯅꯔꯤꯕꯅꯤ꯫" "ꯌꯥꯔꯦ, ꯌꯥꯔꯦ꯫ ꯆꯥꯛ ꯑꯗꯣ ꯊꯣꯡꯗ꯭ꯔꯤꯕꯅꯤ꯫ ꯑꯉꯥꯡꯁꯤꯡ ꯑꯁꯤꯅ ꯊꯣꯡꯕ ꯍꯩꯔꯣꯏ ꯍꯥꯏꯗꯅ ꯅꯃꯥ ꯂꯥꯛꯑꯀꯥꯟꯗ ꯊꯣꯡꯍꯜꯂꯁꯤ ꯍꯥꯏꯗꯅ ꯆꯥꯛ ꯑꯗꯨ ꯊꯣꯡꯗ꯭ꯔꯤꯕꯅꯤ꯫ ꯆꯠꯂꯣ, ꯆꯠꯂꯣ, ꯅꯃꯥꯏ ꯅꯃꯤꯠꯇꯣ ꯇꯥꯊꯣꯛꯎꯔꯣ, ꯑꯗꯨꯒ ꯆꯥꯛ ꯏꯟꯁꯥꯡ ꯑꯗꯨ ꯊꯣꯡꯅꯕ ꯇꯧꯊꯣꯛꯎꯔꯣ꯫" ꯑꯁꯤ ꯍꯥꯏꯔꯒ ꯃꯦꯂꯩꯁꯨ ꯄ꯭ꯔꯞ ꯄ꯭ꯔꯞ ꯆꯥꯛꯈꯨꯝ ꯇꯝꯅ ꯑꯗꯨꯃꯛ ꯆꯪꯈ꯭ꯔꯦ꯫ ꯃꯋꯥ ꯃꯄꯨꯔꯣꯏꯕꯒꯤ ꯁꯦꯕꯥꯗ ꯃꯇꯣꯞ ꯂꯣꯝꯅ ꯍꯤꯡꯖꯔꯤꯕ ꯃꯦꯂꯩꯅꯤ꯫ ꯀꯩꯔꯣꯜ ꯂꯩꯀꯥꯏꯒꯤ ꯃꯤꯅꯣꯛ ꯃꯩꯁꯥ ꯃꯌꯥꯝ ꯃꯔꯛꯇ ꯏꯀꯥꯏꯕ ꯍꯪꯒꯣꯏꯕ ꯊꯥꯗꯣꯛꯇꯨꯅ ꯅꯤꯡꯊꯧꯒꯤ ꯀꯣꯅꯨꯡꯗ ꯖꯒꯣꯏ ꯁꯥꯕ ꯑꯗꯨꯃꯛ ꯆꯠꯂꯤꯕꯅꯤ꯫ ꯑꯁꯨꯝꯅ ꯃꯦꯂꯩ ꯖꯒꯣꯏ ꯁꯥꯔ ꯁꯥꯔꯒ ꯑꯗꯨꯃꯛ ꯆꯠꯂꯛꯄꯅ ꯅꯣꯡꯃ ꯅꯨꯃꯤꯠ ꯑꯃꯗꯤ ꯅꯤꯡꯊꯧ ꯍꯦꯔꯥꯒꯤ ꯋꯥꯈꯜꯗ ꯀꯔꯤꯒꯨꯝꯕ ꯈꯔ ꯋꯥꯈꯜꯗ ꯈꯜꯂꯛꯂꯤ꯫ ꯅꯤꯡꯊꯧ ꯍꯦꯔꯥꯅ ꯖꯒꯣꯏ ꯑꯁꯤ ꯁꯥꯅ ꯁꯥꯅ ꯌꯦꯡꯅ ꯌꯦꯡꯅ ꯑꯁꯨꯝꯅꯁꯨ ꯋꯥꯈꯜ ꯈꯜꯂꯛꯏ꯫ "ꯏꯁ, ꯑꯣꯟꯊꯣꯛꯅ ꯐꯖꯈ꯭ꯔꯦꯗ꯫ ꯑꯩꯗꯤ ꯅꯍꯥꯟ ꯃꯈꯩ ꯃꯨꯟꯅꯕꯨ ꯌꯦꯡꯕꯨ ꯌꯦꯡꯁꯤꯜꯂꯨꯗꯦ꯫ ꯖꯒꯣꯏ ꯁꯥꯕꯤ ꯃꯦꯂꯩ ꯑꯣꯟꯊꯣꯛꯅ ꯐꯖꯈ꯭ꯔꯦ꯫ ꯃꯍꯥꯛ ꯃꯧ ꯅꯍꯥꯅꯤ꯫ ꯃꯧ ꯅꯍꯥ ꯑꯣꯏꯖꯔꯕꯁꯨ ꯑꯩꯒꯤ ꯇꯥꯂꯣꯏꯁꯤꯡꯗ ꯆꯜꯍꯟꯕꯗ ꯀꯔꯤ ꯑꯀꯥꯏꯕ ꯂꯩ? ꯀꯩꯁꯨ ꯑꯀꯥꯏꯕ ꯂꯩꯔꯣꯏꯅ꯫" ꯑꯁꯤ ꯍꯥꯏꯔꯒ ꯅꯤꯡꯊꯧ ꯋꯥꯈꯜꯗ ꯖꯥꯠ ꯖꯥꯠꯀꯤ ꯋꯥꯈꯜ ꯌꯥꯝꯅ ꯈꯜꯂꯛꯂꯤ꯫ ꯃꯦꯂꯩ ꯃꯕꯥꯅꯤꯒꯤ ꯋꯥꯈꯜ ꯃꯌꯥꯝ ꯑꯃ ꯁꯥꯒꯠꯇꯨꯅ ꯃꯍꯥꯛꯁꯨ ꯃꯦꯂꯩꯅ ꯖꯒꯣꯏ ꯁꯥꯔꯤꯕ ꯑꯗꯣꯝꯗ ꯑꯗꯨꯝ ꯌꯦꯡꯗꯨꯅ ꯂꯩꯕꯅꯤ꯫ ꯑꯁꯨꯝꯅ ꯂꯩꯔꯤꯉꯩ ꯃꯇꯝꯗ ꯃꯟꯇ꯭ꯔꯤꯅ ꯀꯧꯔꯛꯂꯦ꯫ ꯃꯟꯇ꯭ꯔꯤꯅ ꯀꯧꯔꯛꯂꯕꯁꯨ ꯃꯦꯂꯩꯒꯤ ꯋꯥꯈꯜꯗ ꯎꯪꯗꯨꯅ ꯑꯗꯨꯝ ꯇꯥꯎꯗꯨꯅ ꯂꯩꯈꯤꯕ ꯃꯔꯝꯅ ꯅꯤꯡꯊꯧ ꯍꯦꯔꯥ ꯃꯍꯥꯛ ꯋꯥꯈꯜꯗ ꯒ꯭ꯌꯥꯟ ꯃꯦꯟꯒ ꯑꯃꯠꯇ ꯇꯥꯗꯦ, ꯑꯗꯨꯝ ꯇꯨꯃꯤꯟꯅ ꯌꯦꯡꯗꯨꯅ ꯂꯩ꯫ ꯃꯦꯂꯩꯒꯤ ꯋꯥꯈꯜꯗ ꯉꯥꯎꯗꯨꯅ ꯑꯗꯨꯝ ꯂꯩꯕ ꯃꯇꯝ ꯑꯗꯨꯗ ꯃꯟꯇ꯭ꯔꯤꯅ ꯑꯁꯨꯝꯅ ꯁ꯭ꯋꯥꯏꯔꯛꯏ, "ꯀꯩꯅꯣ, ꯏꯅꯤꯡꯊꯧꯁꯤ ꯅꯍꯥꯟ ꯃꯈꯩꯒ ꯏꯃꯥꯟ ꯃꯥꯟꯅꯗꯦꯗ꯫ ꯏꯅꯤꯡꯊꯧ, ꯏꯅꯤꯡꯊꯧ!" ꯑꯁꯨꯝꯅ ꯀꯧꯕ ꯃꯇꯝꯗ ꯅꯤꯡꯊꯧ ꯍꯦꯔꯥ ꯃꯍꯥꯛꯁꯨ ꯀꯔꯤꯒꯨꯝꯕ ꯑꯃꯠꯇ ꯈꯨꯝꯂꯛꯈꯤꯗꯦ꯫ ꯅꯤꯡꯊꯧ ꯍꯦꯔꯥꯅ, "ꯀꯔꯤꯅꯣ ꯑꯁꯨꯛ ꯌꯥꯝꯅ ꯐꯖꯕꯁꯤꯕꯨ? ꯑꯣꯟꯊꯣꯛꯅ ꯐꯖꯈ꯭ꯔꯦꯗ!" ꯑꯁꯨꯝꯅ ꯂꯩꯔꯤꯉꯩ ꯃꯇꯝꯗ ꯃꯍꯥꯛꯀꯤ ꯁꯥꯒꯠꯂꯝꯕ ꯋꯥꯈꯜ ꯃꯌꯥꯝꯁꯤꯡ ꯑꯗꯨ ꯃꯟꯇ꯭ꯔꯤꯅ ꯊꯨꯒꯥꯏꯔꯦ꯫ ꯃꯁꯥ ꯅꯣꯝꯗꯨꯅ ꯀꯧꯔꯛꯂꯦ, "ꯏꯅꯤꯡꯊꯧ, ꯏꯅꯤꯡꯊꯧ!" "ꯍꯥ, ꯃꯟꯇ꯭ꯔꯤ, ꯀꯩꯗꯧꯔꯦ?" "ꯏꯅꯤꯡꯊꯧ, ꯖꯒꯣꯏ ꯑꯁꯤ ꯁꯥꯕ ꯂꯣꯏꯍꯜꯂꯁꯤꯔꯥ? ꯃꯊꯪꯒꯤ ꯇꯧꯒꯗꯕ, ꯏꯁꯩ ꯁꯛꯀꯗꯕ, ꯖꯒꯣꯏ ꯁꯥꯒꯗꯕꯁꯨ ꯂꯩꯔꯤ꯫" "ꯍꯥ, ꯖꯒꯣꯏꯁꯤ ꯐꯖꯔꯤ ꯀꯩꯅꯣ, ꯃꯟꯇ꯭ꯔꯤ꯫ ꯉꯥꯏꯍꯥꯛꯇꯪ ꯁꯥꯍꯟꯈꯤꯁꯤ꯫ ꯑꯁꯨꯛ ꯌꯥꯝ ꯐꯖꯕ ꯖꯒꯣꯏꯁꯤꯕꯨ ꯑꯩꯗꯤ ꯅꯍꯥꯟ ꯃꯈꯩ ꯃꯨꯟꯅꯕꯨ ꯌꯦꯡꯁꯤꯜꯂꯨꯗꯦ꯫" ꯅꯤꯡꯊꯧ ꯍꯦꯔꯥꯒꯤ ꯋꯥꯐꯝ ꯑꯗꯨꯗ ꯃꯟꯇ꯭ꯔꯤ ꯃꯍꯥꯛꯀꯤ ꯃꯁꯥꯁꯤꯁꯨ ꯉꯛꯂꯦ꯫ ꯃꯟꯇ꯭ꯔꯤꯅ, "ꯏꯅꯤꯡꯊꯧ, ꯅꯍꯥꯟꯈꯩꯗꯤ ꯖꯒꯣꯏꯁꯤ ꯏꯅꯤꯡꯊꯧꯗꯤ ꯀꯌꯥ ꯊꯣꯏꯅꯁꯨ ꯄꯥꯝꯅ ꯌꯦꯡꯁꯨ ꯌꯦꯡꯗꯦ꯫ ꯑꯗꯨꯒ ꯏꯅꯤꯡꯊꯧꯅ ꯉꯁꯤ ꯅꯨꯃꯤꯠ ꯑꯁꯤꯗ ꯏꯁꯩ ꯑꯁꯤ, ꯖꯒꯣꯏꯁꯨ ꯑꯁꯨꯛ ꯌꯥꯝꯅ ꯐꯖꯩ, ꯏꯁꯩꯁꯨ ꯐꯖꯩ ꯍꯥꯏꯔꯤꯕꯁꯤꯕꯨ?" "ꯍꯥꯏ, ꯃꯟꯇ꯭ꯔꯤ, ꯅꯍꯥꯟ ꯃꯈꯩꯗꯤ ꯑꯩꯁꯨ ꯂꯩꯕꯥꯛꯀꯤ ꯑꯃꯒꯤ ꯑꯃꯒꯤ, ꯔꯥꯖꯅꯤꯇꯤꯒꯤ ꯑꯃꯒꯤ ꯑꯃꯒꯤ ꯋꯥꯈꯜꯗ ꯇꯥꯎꯗꯨꯅ ꯂꯩꯔꯤꯉꯩꯗ ꯏꯁꯩ ꯑꯁꯤ ꯄꯨꯛꯅꯤꯡ ꯆꯪꯅ ꯑꯃꯠꯇ ꯌꯦꯡꯕ ꯐꯪꯗꯕꯅꯤ꯫ ꯑꯗꯨꯒ ꯖꯒꯣꯏ ꯁꯥꯔꯤꯕ ꯃꯌꯥꯝ ꯑꯁꯤꯁꯨ ꯑꯃꯠꯇ ꯌꯦꯡꯕ ꯐꯪꯗꯕꯅꯤ꯫ ꯑꯗꯨꯕꯨ ꯉꯁꯤꯒꯤ ꯅꯨꯃꯤꯠꯁꯤꯃꯗꯤ ꯃꯦꯂꯩꯅ ꯁꯥꯔꯤꯕ ꯖꯒꯣꯏꯁꯤ ꯅꯍꯥꯟ ꯃꯈꯩ ꯌꯦꯡꯂꯕꯁꯨ ꯉꯁꯤꯃꯨꯛ ꯐꯖꯕꯗꯤ ꯑꯩꯒꯤ ꯏꯃꯤꯠꯇ ꯑꯃꯐꯥꯎ ꯎꯗ꯭ꯔꯤ꯫" ꯅꯤꯡꯊꯧꯒꯤ ꯋꯥꯐꯝ ꯑꯗꯨ ꯇꯥꯕ ꯃꯇꯝꯗ ꯃꯟꯇ꯭ꯔꯤ ꯑꯗꯨ ꯋꯥꯈꯜ ꯑꯃꯗꯤ ꯈꯜꯂꯛꯂꯦ꯫ ꯃꯥꯒꯤꯁꯤꯕꯨ ꯖꯒꯣꯏ ꯁꯥꯕꯤ ꯃꯦꯂꯩ ꯑꯁꯤꯗ ꯄꯥꯝꯃꯤꯕ ꯍꯥꯏꯕꯗꯨꯔꯥ? ꯏꯅꯤꯡꯊꯧꯁꯤꯕꯨ ꯋꯥꯈꯜ ꯑꯃ, ꯃꯥꯁꯨ ꯋꯥꯈꯜ ꯑꯃ ꯈꯜꯂꯛꯂꯕ꯭ꯔꯥ, ꯃꯍꯥꯔꯥꯅꯤ ꯏꯕꯦꯝꯃ ꯂꯩꯅ ꯂꯩꯅ? ꯑꯁꯨꯝꯅ ꯋꯥꯈꯜꯗ ꯈꯟꯗꯨꯅ ꯂꯩꯔꯤꯉꯩ ꯃꯇꯝꯗ ꯅꯤꯡꯊꯧꯅ, "ꯍꯥꯏ ꯃꯟꯇ꯭ꯔꯤ, ꯖꯒꯣꯏ ꯑꯁꯤ ꯁꯥꯕ ꯂꯣꯏꯔꯒ ꯃꯦꯂꯩ ꯑꯁꯤ ꯑꯩꯒꯤ ꯀꯥꯗ ꯀꯅꯥꯒꯨꯝꯕ ꯑꯃꯠꯇ ꯆꯪꯍꯜꯂꯛꯇꯅ ꯃꯍꯥꯛ ꯃꯊꯟꯇ ꯈꯛꯇ ꯆꯪꯍꯜꯂꯛꯎ꯫ ꯋꯥꯔꯤ ꯋꯥꯇꯥꯏ ꯈꯔ ꯁꯥꯟꯅꯒꯗꯕ ꯂꯩ꯫" ꯑꯁꯨꯝꯅ ꯍꯦꯛ ꯍꯥꯏꯔꯛꯄ ꯃꯇꯝꯗ ꯃꯟꯇ꯭ꯔꯤ ꯃꯍꯥꯛꯀꯤ ꯃꯁꯥꯁꯤ ꯇꯨ ꯈ꯭ꯌꯥꯎ ꯂꯥꯎꯅ ꯁꯨꯡꯏ꯫ ꯃꯔꯝꯗꯤ ꯅꯤꯡꯊꯧ ꯑꯁꯤ ꯅꯍꯥꯟ ꯃꯈꯩꯗꯤ ꯀꯌꯥ ꯊꯣꯏꯅꯁꯨ ꯑꯁꯤꯒꯨꯝꯕ ꯋꯥꯈꯜ ꯑꯁꯤ ꯈꯟꯕ ꯂꯩꯇꯅ ꯑꯗꯨꯃꯛ ꯂꯩꯕꯅꯤ꯫ ꯑꯗꯨꯕꯨ ꯉꯁꯤ ꯃꯍꯥꯛꯅ ꯍꯥꯏꯗꯣꯔꯛꯂꯤꯕ ꯋꯥꯐꯝꯁꯤꯡ ꯑꯁꯤ ꯇꯥꯔꯨꯕ ꯃꯇꯝꯗ ꯑꯗꯨꯛꯀꯤ ꯃꯇꯤꯛ ꯃꯁꯥ ꯑꯁꯤ ꯍꯦꯟꯅ ꯍꯦꯟꯅ ꯆꯤꯡꯅꯕ ꯍꯧꯔꯛꯂꯤ꯫ ꯃꯍꯥꯛꯁꯨ ꯃꯆꯤꯜꯗꯗꯤ "ꯍꯣꯏ, ꯏꯅꯤꯡꯊꯧ" ꯍꯥꯏꯗꯅ ꯑꯗꯨꯃꯛ ꯍꯥꯏꯔꯤ꯫ ꯑꯗꯨꯕꯨ ꯃꯍꯥꯛꯀꯤ ꯋꯥꯈꯜꯗꯗꯤ ꯁꯦꯔꯥꯟꯅꯕ ꯋꯥꯈꯜ ꯈꯔꯗꯤ ꯈꯟꯕ ꯍꯧꯔꯛꯂꯕꯅꯤ꯫ ꯑꯁꯨꯝꯅ ꯖꯒꯣꯏ ꯑꯁꯤ ꯁꯥꯕ ꯂꯣꯏꯁꯤꯜꯂꯤ꯫ ꯃꯟꯇ꯭ꯔꯤꯅ, "ꯏꯕꯦꯝꯃ, ꯏꯕꯦꯝꯃ ꯃꯦꯂꯩ꯫" ꯃꯦꯂꯩꯅ, "ꯀꯔꯤ ꯍꯥꯏꯒꯦ ꯑꯉꯝꯕ?" "ꯑꯩꯈꯣꯏꯒꯤ ꯏꯅꯤꯡꯊꯧꯅ ꯅꯪꯁꯦ ꯑꯃꯨꯛꯇꯪ ꯆꯪꯕꯤꯔꯛꯑꯣ ꯍꯥꯏꯗꯅ, ꯁꯤꯒꯤ ꯀꯅꯥꯒꯨꯝꯕ ꯑꯃꯠꯇ ꯆꯪꯕꯤꯔꯛꯄ ꯇꯧꯗꯅ ꯅꯪ ꯅꯊꯟꯇ ꯈꯛꯇ ꯆꯪꯉꯣ ꯍꯥꯏꯗꯅ ꯅꯤꯡꯊꯧꯅꯁꯨ ꯍꯥꯏꯔꯛꯂꯤ꯫ ꯆꯪꯊꯣꯛꯎꯔꯣ, ꯆꯪꯊꯣꯛꯎꯔꯣ꯫" ꯑꯁꯨꯝꯅ ꯍꯦꯛ ꯍꯥꯏꯔꯛꯄ ꯃꯇꯝꯗ ꯃꯦꯂꯩ ꯃꯍꯥꯛꯀꯤ ꯃꯁꯥꯁꯤ ꯈꯔ ꯈꯧꯇꯛ ꯆꯥꯏ꯫ "ꯑꯁ, ꯀꯔꯤꯕꯨ ꯍꯥꯏꯔꯛꯀꯗꯧꯔꯤꯕꯅꯣ? ꯑꯩꯗꯤ ꯏꯁꯥꯁꯤ ꯑꯣꯟꯊꯣꯛꯅ ꯇꯟꯈ꯭ꯔꯦꯗ꯫ ꯐꯔꯦ, ꯑꯃꯕꯨ ꯑꯣꯏꯔꯣ, ꯑꯃꯕꯨ ꯑꯣꯏꯔꯣ, ꯅꯤꯡꯊꯧꯅ ꯍꯥꯏꯔꯛꯄ ꯋꯥꯐꯝꯅꯤ, ꯆꯪꯗꯕꯗꯤ ꯌꯥꯔꯤꯕ꯭ꯔꯥ?" ꯑꯁꯤ ꯍꯥꯏꯔꯒ ꯃꯦꯂꯩ ꯑꯗꯨꯃꯛ ꯆꯪꯉꯤ꯫ ꯑꯁꯨꯝ ꯍꯦꯛ ꯂꯩꯕ ꯃꯇꯝꯗ ꯊꯣꯡ ꯑꯁꯤꯁꯨ ꯀꯅꯥꯒꯨꯝꯕ ꯑꯃꯠꯇ ꯍꯦꯛ ꯆꯪꯍꯟꯗꯦ꯫ ꯃꯦꯂꯩꯅ ꯊꯣꯡꯁꯤ ꯍꯦꯛ ꯀꯥꯟꯁꯤꯜꯂꯛꯄ ꯃꯇꯝꯗ ꯅꯤꯡꯊꯧ ꯍꯦꯔꯥꯅ ꯊꯣꯡ ꯑꯁꯤ ꯒꯝ ꯂꯥꯎꯅ ꯊꯤꯡꯖꯤꯜꯂꯤ꯫ ꯀꯅꯥꯒꯨꯝꯕ ꯑꯃꯠꯇ ꯎꯕ ꯅꯠꯇꯦ꯫ ꯑꯁꯨꯝꯅ ꯃꯦꯂꯩ ꯃꯍꯥꯛꯁꯨ ꯃꯃꯥꯏ ꯑꯁꯤ ꯄꯥꯈꯠꯅ ꯐꯠ ꯂꯩꯊꯣꯔꯛꯂꯤ꯫ ꯑꯁꯨꯝꯅ ꯂꯩꯊꯣꯔꯛꯄ ꯃꯇꯝꯗ ꯅꯤꯡꯊꯧ ꯍꯦꯔꯥꯅ ꯅꯣꯛꯐꯦꯠ ꯇꯧꯅ ꯑꯁꯨꯝꯅ ꯍꯥꯏꯔꯛꯏ, "ꯃꯦꯂꯩ, ꯅꯪ ꯉꯁꯤꯗꯤ ꯑꯣꯟꯊꯣꯛꯅ ꯌꯥꯝꯅ ꯐꯖꯩ, ꯆꯪꯈꯣꯟꯅ ꯌꯥꯝꯅ ꯐꯖꯈ꯭ꯔꯦ꯫" ꯅꯤꯡꯊꯧꯒꯤ ꯋꯥꯐꯝ ꯑꯗꯨꯗ ꯃꯦꯂꯩꯅꯁꯨ, "ꯏꯅꯤꯡꯊꯧ, ꯏꯅꯤꯡꯊꯧꯅ ꯑꯩꯕꯨ ꯄꯨꯡꯊꯥ ꯊꯥꯒꯠꯄꯤꯔꯦ꯫ ꯏꯅꯤꯡꯊꯧꯅ ꯑꯩꯕꯨ ꯀꯥ ꯑꯁꯤꯗ ꯀꯧꯁꯤꯜꯂꯒ ꯊꯣꯡ ꯂꯣꯟꯁꯤꯟꯕꯤꯔꯤꯁꯤꯕꯨ?" "ꯃꯦꯂꯩ, ꯀꯩꯁꯨ ꯊꯣꯏꯗꯣꯛꯄ ꯅꯠꯇꯦꯗ꯫ ꯑꯩꯁꯦ ꯅꯍꯥꯟ ꯃꯈꯩꯗꯤ ꯃꯨꯟꯅꯕꯨ ꯌꯦꯡꯁꯤꯜꯂꯨꯗꯦ꯫ ꯉꯁꯤꯗꯤ ꯅꯪꯒꯤ ꯁꯛꯇꯝ ꯑꯁꯤ ꯎꯔꯨꯕ ꯃꯇꯝꯗ ꯑꯩꯒꯤ ꯏꯁꯥꯁꯤ, ꯅꯪꯁꯤ ꯑꯩꯒꯤ ꯈꯪꯑꯣꯏ ꯑꯣꯏꯅꯤꯡꯂꯛꯄ꯫" ꯃꯗꯨꯒꯤ ꯋꯥꯐꯝ ꯑꯗꯨ ꯇꯥꯕ ꯃꯇꯝꯗ ꯃꯦꯂꯩꯅ, "ꯏꯅꯤꯡꯊꯧ, ꯀꯔꯤ ꯋꯥꯐꯝꯅꯣ? ꯏꯅꯤꯡꯊꯧꯅ ꯇꯥꯛꯄꯤꯔꯤꯕ ꯋꯥꯐꯝ ꯑꯗꯨ ꯑꯩꯗꯤ ꯌꯥꯕ ꯉꯝꯖꯔꯣꯏ꯫" "ꯍꯩ, ꯅꯪ ꯐꯔꯕꯁꯨ ꯐꯠꯇ꯭ꯔꯕꯁꯨ ꯑꯩꯁꯤ ꯂꯩꯕꯥꯛ ꯑꯁꯤꯒꯤ ꯅꯤꯡꯊꯧꯅꯤ꯫ ꯑꯩꯅ ꯇꯧꯅꯤꯡꯕ ꯇꯧꯕ ꯃꯇꯝꯗ ꯅꯪ ꯀꯗꯥꯏ ꯇꯥꯅ ꯂꯣꯠꯀꯗꯧꯔꯤꯕꯅꯣ? ꯍꯥ? ꯅꯪꯒꯤ ꯅꯨꯄꯥꯗꯣ ꯍꯥꯠꯇꯣꯛꯑꯒ ꯅꯪꯁꯤ ꯑꯩꯒꯤ ꯑꯣꯏꯕ ꯉꯝꯃꯤ꯫ ꯑꯗꯨꯒ ꯑꯃꯨꯛꯁꯨ ꯅꯆꯥ ꯅꯁꯨ ꯂꯣꯏꯅ ꯄꯨꯡꯇꯨꯝ ꯇꯨꯝꯅ ꯍꯥꯠꯂꯒ ꯅꯪꯁꯨ ꯃꯐꯝ ꯖꯒꯥ ꯑꯁꯤꯗ ꯑꯩꯅ ꯂꯩꯍꯟꯗꯕ ꯉꯝꯃꯤ꯫ ꯑꯗꯨꯕꯨ ꯏꯐ ꯐꯖꯅ ꯍꯥꯏꯔꯤꯉꯩ ꯃꯇꯝ, ꯅꯪꯁꯤ ꯑꯩꯒꯤ ꯑꯣꯏꯒꯦ ꯍꯥꯏꯗꯨꯅ ꯑꯩꯅ ꯐꯖꯅ ꯍꯥꯏꯔꯤꯉꯩ ꯃꯇꯝ ꯑꯁꯤꯗ ꯅꯪꯅ ꯌꯥꯒꯗꯕꯅꯤ꯫ ꯀꯔꯤꯒꯨꯝꯕ ꯌꯥꯗ꯭ꯔꯕꯗꯤ ꯅꯪ ꯂꯩꯕꯥꯛ ꯑꯁꯤꯗ ꯂꯩꯕꯁꯨ ꯉꯝꯂꯣꯏ, ꯑꯗꯨꯒ ꯅꯪꯒꯤ ꯏꯃꯨꯡ ꯃꯅꯨꯡ ꯄꯨꯡꯇꯨꯝ ꯇꯨꯝꯅꯁꯨ ꯍꯥꯠꯀꯅꯤ ꯑꯩꯅ꯫" ꯑꯁꯤ ꯋꯥꯍꯩꯁꯤ ꯍꯥꯏꯔꯛꯄ ꯃꯇꯝꯗ ꯃꯦꯂꯩ ꯃꯍꯥꯛꯀꯤ ꯃꯁꯥ ꯑꯁꯤ ꯍꯥꯏꯐꯝ ꯇꯧꯐꯝ ꯈꯪꯗ꯭ꯔꯦ꯫ ꯑꯗꯨꯕꯨ ꯃꯍꯥꯛꯀꯤ ꯁꯇꯤ ꯙꯔꯃ ꯑꯗꯨꯗꯤ ꯉꯥꯛꯇꯕ ꯌꯥꯗꯦ ꯍꯥꯏꯗꯅ ꯅꯤꯡꯊꯧꯒꯤ ꯋꯥꯐꯝ ꯑꯗꯨ ꯌꯥꯕ ꯀꯧꯕ ꯂꯩꯇꯦ꯫ ꯑꯁꯨꯝꯅ ꯅꯤꯡꯉꯥꯏ ꯁꯪꯗꯥꯟꯅꯔꯕ ꯃꯇꯝꯗ ꯃꯦꯂꯩꯁꯨ ꯌꯥꯗꯦ ꯌꯥꯗꯦ ꯍꯥꯏꯗꯅ ꯃꯍꯥꯛꯁꯨ ꯅꯤꯡꯊꯧꯒꯤ ꯑꯄꯥꯝꯕꯗꯨ ꯊꯨꯡꯍꯟꯗ꯭ꯔꯦ꯫ ꯑꯁꯨꯝꯅ ꯃꯦꯂꯩꯅꯁꯨ ꯋꯥ ꯃꯈꯥ ꯇꯥꯅ, "ꯏꯅꯤꯡꯊꯧ, ꯏꯅꯤꯡꯊꯧꯒꯤ ꯑꯗꯨꯒꯨꯝꯕ ꯂꯝꯆꯠꯇꯣ ꯆꯠꯄꯤꯔꯛꯀꯅꯨ꯫ ꯅꯍꯥꯟ ꯃꯈꯩꯗꯤ ꯏꯅꯤꯡꯊꯧꯁꯦ ꯑꯩꯗꯤ ꯂꯩꯕꯥꯛ ꯑꯁꯤꯒꯤ ꯌꯥꯝꯅ ꯐꯕ ꯅꯤꯡꯊꯧꯅꯤ ꯍꯥꯏꯗꯅ ꯋꯥꯈꯜꯗꯁꯨ ꯈꯜꯂꯨꯔꯤꯕꯅꯤ꯫ ꯑꯗꯨꯕꯨ ꯏꯅꯤꯡꯊꯧꯗꯤ ꯑꯁꯤꯒꯨꯝꯕ ꯁꯥꯗꯒꯤ ꯍꯦꯟꯅ ꯇꯝꯊꯤꯕ ꯋꯥꯈꯜ ꯑꯁꯤꯕꯨ ꯏꯅꯤꯡꯊꯧꯒꯤ ꯀꯣꯛ ꯑꯁꯤꯗ ꯆꯪꯉꯤꯕꯁꯤ ꯀꯔꯤꯒꯤꯅꯣ?" "ꯑꯍꯩ, ꯁꯥꯒꯤ ꯋꯥꯈꯜ ꯆꯪꯕ ꯅꯠꯇꯦ꯫ ꯅꯪꯕꯨ ꯄꯥꯝꯖꯔꯨꯕꯒꯤ, ꯅꯨꯡꯁꯤꯖꯔꯨꯕꯒꯤ ꯑꯩꯁꯨ ꯅꯪꯕꯨ ꯄꯥꯝꯖꯔꯨꯕꯒꯤ ꯑꯗꯨꯛ ꯍꯥꯏꯕꯅꯤ꯫ ꯅꯪꯅ ꯑꯗꯨꯛ ꯌꯧꯅ ꯁꯥꯎꯔꯝꯒꯅꯤ ꯍꯥꯏꯕꯗꯤ ꯑꯩꯁꯨ ꯋꯥꯈꯜꯗ ꯃꯗꯨꯒꯤ ꯋꯥꯈꯜꯗꯣ ꯂꯥꯝꯕ ꯐꯪꯗꯦ꯫ ꯁꯦ, ꯀꯅꯥꯒꯨꯝꯕ ꯑꯃꯠꯇꯁꯨ ꯈꯪꯒꯗꯕ ꯂꯩꯇꯦ꯫ ꯅꯪ ꯑꯩ ꯈꯛꯇꯛ ꯈꯪꯂꯒ ꯑꯗꯨꯝ ꯌꯥꯔꯦ꯫" ꯑꯁꯤ ꯍꯥꯏꯔꯒ ꯃꯦꯂꯩꯒꯤ ꯃꯁꯥꯁꯤ ꯁꯣꯛꯀꯦ ꯍꯥꯏꯗꯅ ꯇꯧꯏ꯫ ꯑꯗꯨꯕꯨ ꯃꯦꯂꯩꯅ ꯀꯟꯊꯣꯛꯂꯕ ꯃꯇꯝꯗ ꯊꯣꯡ ꯑꯁꯤ ꯍꯥꯡꯗꯣꯛꯇꯨꯅ ꯆꯦꯟꯊꯣꯛꯈ꯭ꯔꯦ꯫ ꯅꯤꯡꯊꯧ ꯑꯁꯤꯁꯨ ꯏꯟꯊꯨꯔꯝꯗꯨꯅ ꯃꯍꯥꯛꯁꯨ ꯑꯗꯨꯃꯛ ꯆꯦꯟꯈ꯭ꯔꯕꯅꯤ꯫ ꯑꯁꯨꯝꯅ ꯇꯧꯔꯤꯕ ꯃꯑꯣꯡ ꯃꯇꯧꯁꯤꯡ ꯑꯁꯤꯗ ꯅꯤꯡꯊꯧꯁꯨ ꯀꯥ ꯃꯅꯨꯡꯗꯒꯤ ꯆꯦꯟꯊꯣꯔꯛꯇ꯭ꯔꯦ, ꯑꯗꯨꯝ ꯇꯨꯃꯤꯟꯅ ꯂꯩ꯫ ꯑꯁꯨꯝꯅ ꯃꯦꯂꯩꯅ ꯆꯦꯟꯊꯣꯛꯈꯤꯕ ꯃꯇꯝ ꯑꯗꯨꯗ ꯃꯟꯇ꯭ꯔꯤꯅ ꯎꯍꯧꯔꯦ꯫ ꯃꯟꯇ꯭ꯔꯤꯅ ꯋꯥꯈꯜ ꯁꯦꯔꯥꯟꯅꯅ ꯈꯟꯗꯨꯅ ꯃꯍꯥꯔꯥꯅꯤꯒꯤ ꯀꯥꯗ ꯄ꯭ꯔꯞ ꯄ꯭ꯔꯞ ꯆꯪꯉꯤ꯫ ꯃꯍꯥꯔꯥꯅꯤꯒꯤ ꯀꯥꯗ ꯍꯦꯛ ꯌꯧꯔꯕ ꯃꯇꯝꯗ ꯅꯤꯡꯊꯧꯒꯤ ꯃꯍꯥꯔꯥꯅꯤꯗ ꯑꯁꯨꯝꯅ ꯃꯟꯇ꯭ꯔꯤꯅ ꯇꯝꯃꯤ, "ꯃꯍꯥꯔꯥꯅꯤ ꯏꯕꯦꯝꯃ, ꯃꯍꯥꯔꯥꯅꯤ ꯏꯕꯦꯝꯃ, ꯄꯥꯎ ꯑꯃꯠꯇ ꯃꯍꯥꯔꯥꯅꯤ ꯏꯕꯦꯝꯃꯗ ꯇꯝꯖꯒꯦꯕ꯫" ꯃꯍꯥꯔꯥꯅꯤꯅ ꯇꯝꯃꯨ ꯍꯥꯏꯗꯅ ꯃꯍꯥꯔꯥꯅꯤꯅ ꯍꯥꯏꯔꯛꯂꯦ꯫ ꯃꯍꯥꯔꯥꯅꯤꯗ ꯃꯟꯇ꯭ꯔꯤꯅ, "ꯑꯩ ꯃꯍꯥꯔꯥꯅꯤꯗ ꯇꯝꯒꯗꯧꯔꯤꯕ ꯄꯥꯎ ꯑꯁꯤꯕꯨ꯫" "ꯍꯥ, ꯃꯟꯇ꯭ꯔꯤ, ꯍꯥꯏꯌꯨ, ꯀꯔꯤ ꯋꯥꯐꯝꯅꯣ? ꯂꯩꯕꯥꯛꯀꯤ ꯑꯔꯨꯕ ꯋꯥꯐꯝꯂ ꯅꯠꯇ꯭ꯔꯒꯅ ꯀꯔꯤꯒꯤꯅꯣ?" "ꯃꯍꯥꯔꯥꯅꯤ, ꯑꯩꯗꯤ ꯀꯩꯁꯨ ꯂꯥꯟꯖꯗꯕꯅꯤꯀꯣ, ꯄꯥꯎꯁꯤꯇꯪ ꯇꯝꯒꯦ ꯍꯥꯏꯗꯅ꯫" "ꯍꯥꯏꯌꯨ, ꯍꯥꯏꯌꯨ, ꯀꯔꯤ ꯄꯥꯎꯅꯣ?" "ꯁꯤꯗꯩꯁꯤꯗ ꯀꯣꯅꯨꯡꯗ ꯍꯦꯛ ꯍꯦꯛ ꯖꯒꯣꯏ ꯁꯥꯕ ꯀꯥꯔꯛꯄ ꯃꯦꯂꯩ ꯑꯁꯤ ꯏꯅꯤꯡꯊꯧꯅ ꯀꯩ ꯀꯩꯅꯣ ꯐꯠꯇꯕ ꯈꯔ ꯇꯧꯒꯦ ꯇꯧꯔꯕ꯭ꯔꯥ ꯀꯔꯤꯅꯣ, ꯑꯗꯨꯗ ꯃꯍꯥꯛꯁꯨ ꯌꯥꯗꯅ ꯀꯥ ꯃꯅꯨꯡꯗ ꯑꯗꯨꯃꯛ ꯆꯪꯈꯤ꯫ "ꯏꯅꯤꯡꯊꯧꯒ ꯃꯍꯥꯔꯥꯅꯤꯒ ꯂꯩꯅꯔꯤꯕ ꯃꯔꯤ ꯑꯁꯤ ꯂꯥꯞꯊꯣꯛꯅꯕ ꯋꯥ ꯈꯟꯅꯔꯤꯕ꯭ꯔꯥ? ꯃꯦꯂꯩꯁꯤ ꯏꯅꯤꯡꯊꯧꯗ ꯑꯃꯨꯛ ꯂꯩꯁꯤꯜꯂꯒ ꯃꯍꯥꯔꯥꯅꯤꯗ ꯏꯅꯤꯡꯊꯧꯅ ꯂꯨꯅ ꯇꯧꯔꯤꯕꯁꯤ, ꯁꯤꯁꯤ ꯇꯧꯗꯅꯕ ꯍꯥꯏꯗꯅ ꯃꯍꯥꯔꯥꯅꯤꯗ ꯃꯍꯥꯛꯁꯨ ꯀꯩ ꯀꯩꯅꯣ ꯈꯔ ꯏꯅꯤꯡꯊꯧꯒ ꯋꯥ ꯈꯔ ꯈꯟꯅꯕ꯭ꯔꯥ, ꯐꯠꯇꯕ ꯂꯝꯆꯠ ꯆꯠꯄ꯭ꯔꯥ, ꯀꯔꯤꯒꯨꯝꯕ ꯑꯃꯗꯤ ꯇꯧꯕ ꯃꯥꯜꯂꯤ꯫" ꯑꯁꯤ ꯍꯥꯏꯅ ꯃꯟꯇ꯭ꯔꯤꯅ ꯄꯥꯎ ꯁꯦꯔꯥꯟꯅꯕ ꯃꯌꯥꯝ ꯑꯃ ꯇꯝꯁꯤꯜꯂꯤ꯫ ꯃꯗꯨꯒꯤ ꯄꯥꯎꯗꯨ ꯇꯥꯕ ꯃꯇꯝꯗ ꯃꯍꯥꯔꯥꯅꯤ ꯃꯍꯥꯛꯀꯤ ꯈꯣꯏꯗꯧ ꯑꯁꯤ ꯑꯗꯨꯛꯀꯤ ꯃꯇꯤꯛ ꯌꯥꯝꯅ ꯁꯥꯎꯅꯤꯡꯈ꯭ꯔꯦ꯫ ꯃꯍꯥꯔꯥꯅꯤꯅ, "ꯀꯔꯤ? ꯃꯐꯝ ꯖꯒꯥ ꯑꯁꯤꯗ ꯈꯔ ꯈꯔ ꯅꯣꯡꯃ ꯅꯣꯡꯃꯒꯤ ꯖꯒꯣꯏ ꯁꯥꯔ ꯁꯥꯔꯒ ꯄꯩꯁꯥ ꯇꯥꯟꯖꯕ ꯃꯍꯥꯛꯀꯤ ꯃꯄꯨꯛꯆꯥꯛ ꯊꯥꯛꯄ ꯃꯍꯥꯛꯅꯁꯨ ꯑꯩꯒꯤ ꯏꯄꯨꯔꯣꯏꯕꯗ ꯑꯗꯨꯒꯨꯝꯕ ꯋꯥꯈꯜ? ꯏꯍꯦ!" ꯇꯁꯦꯡꯅ ꯃꯍꯥꯔꯥꯅꯤ ꯃꯍꯥꯛꯀꯤ ꯋꯥꯈꯜꯂꯣꯟ ꯑꯁꯤ ꯃꯍꯥꯛꯀꯤ ꯃꯄꯨꯔꯣꯏꯕꯗ ꯁꯦꯔꯥꯟꯅꯕ ꯋꯥꯈꯜ ꯑꯃꯠꯇ ꯈꯟꯈꯤꯗ꯭ꯔꯦ꯫ ꯖꯒꯣꯏ ꯁꯥꯕꯤ ꯃꯦꯂꯩꯗ ꯋꯥꯈꯜ ꯑꯣꯏꯅ ꯃꯍꯥꯛꯁꯨ ꯐꯠꯇꯕ ꯑꯣꯏꯅ ꯈꯟꯈ꯭ꯔꯦ꯫ ꯑꯁꯨꯝꯅ ꯃꯦꯂꯩꯅ, "ꯈꯪꯒꯅꯤꯗꯣ, ꯖꯒꯣꯏ ꯁꯥꯕꯤ ꯅꯣꯡꯃꯒꯤ ꯈꯔ ꯈꯔ ꯖꯒꯣꯏ ꯁꯥꯔꯒ ꯂꯨꯛꯃꯥꯏꯗ ꯏꯖꯠ ꯌꯣꯜꯂꯒ ꯃꯍꯥꯛꯁꯨ ꯈꯔ ꯈꯔ ꯃꯍꯥꯛꯀꯤ ꯏꯃꯨꯡ ꯄꯨꯖꯔꯤꯕ ꯃꯍꯥꯛꯅ ꯑꯩꯒꯤ ꯏꯄꯨꯔꯣꯏꯕꯗ ꯑꯗꯨꯒꯨꯝꯕ ꯋꯥꯈꯜꯂꯣꯟ ꯈꯟꯕ ꯌꯥꯕ꯭ꯔꯥ? ꯀꯅꯥ ꯀꯅꯥ ꯂꯩ?" ꯑꯁꯤ ꯍꯥꯏꯔꯒ ꯅꯤꯡꯊꯧꯒꯤ ꯃꯅꯥꯏ ꯈꯔꯒ ꯃꯦꯂꯩꯒꯤ ꯃꯌꯨꯝ ꯇꯥꯟꯅ ꯂꯥꯛꯂꯦ꯫ ꯃꯦꯂꯩꯒꯤ ꯃꯌꯨꯝ ꯑꯁꯤ ꯅꯤꯡꯊꯧꯒꯤ ꯀꯣꯅꯨꯡꯗꯒꯤ ꯌꯥꯝꯅ ꯄꯪꯂꯥꯞ ꯂꯥꯞꯄ ꯅꯠꯇꯦ꯫ ꯑꯁꯨꯝꯅ ꯃꯦꯂꯩꯒꯤ ꯃꯌꯨꯝ ꯇꯥꯟꯅ ꯂꯥꯛꯂꯦ꯫ ꯃꯍꯥꯔꯥꯅꯤꯅ, "ꯀꯅꯥ ꯀꯅꯥ ꯂꯩ? ꯀꯅꯥ ꯀꯅꯥ ꯂꯩꯒꯦ? ꯌꯨꯝ ꯑꯁꯤꯕꯨ ꯀꯅꯥ ꯀꯅꯥ ꯂꯩꯒꯦ?" ꯑꯁꯨꯝꯅ ꯍꯪꯂꯛꯄ ꯃꯇꯝꯗ ꯃꯦꯂꯩ ꯃꯍꯥꯛꯁꯨ ꯑꯗꯨꯃꯛ ꯊꯣꯛꯂꯛꯏ꯫ ꯃꯦꯂꯩ ꯉꯁꯥꯏꯗꯒꯤ ꯅꯤꯡꯊꯧꯅ ꯎꯠꯂꯛꯂꯤꯕ ꯃꯇꯧ ꯃꯌꯥꯝꯁꯤꯡ ꯑꯗꯨꯅ ꯃꯍꯥꯛꯀꯤ ꯃꯁꯥꯁꯤ ꯃꯕꯨꯛꯅꯤꯡ ꯅꯨꯡꯁꯤꯗꯨꯅ ꯑꯗꯨꯃꯛ ꯇꯨꯃꯤꯟꯅ ꯂꯩꯔꯕꯅꯤ꯫ ꯑꯁꯨꯝꯅ ꯂꯩꯔꯤꯉꯩ ꯃꯇꯝꯗ ꯃꯍꯥꯔꯥꯅꯤꯁꯨ ꯂꯥꯛꯄꯅꯤ꯫ ꯃꯍꯥꯛꯀꯤ ꯃꯄꯨꯔꯣꯏꯕ ꯈꯣꯏꯃꯨꯅꯁꯨ ꯃꯁꯥ ꯉꯝꯗꯕ꯭ꯔꯥ ꯍꯥꯏꯗꯨꯅ ꯃꯦꯂꯩꯗ ꯍꯪꯕꯗ, ꯃꯦꯂꯩ ꯃꯍꯥꯛꯀꯤ ꯃꯁꯥꯁꯤ ꯈꯔ ꯈꯖꯤꯛ ꯉꯝꯗꯦ ꯍꯥꯏꯗꯅ ꯃꯍꯥꯛꯀꯤ ꯃꯄꯨꯔꯣꯏꯕ ꯐꯥꯎꯕꯗ ꯃꯍꯥꯛꯁꯦ ꯋꯥ ꯂꯣꯠꯇꯨꯅ ꯑꯗꯨꯃꯛ ꯊꯝꯕꯅꯤ꯫ ꯑꯁꯨꯝꯅ ꯃꯍꯥꯔꯥꯅꯤ ꯂꯥꯛꯄ ꯃꯇꯝꯗ ꯃꯦꯂꯩ ꯊꯣꯛꯂꯛꯂꯤ꯫ ꯃꯦꯂꯩꯅ, "ꯃꯍꯥꯔꯥꯅꯤ, ꯃꯍꯥꯔꯥꯅꯤ ꯏꯕꯦꯝꯃ ꯂꯥꯛꯄꯕꯨ ꯀꯔꯤꯅ ꯁꯦꯕꯥ ꯇꯧꯒꯅꯤ?" "ꯌꯥꯔꯦ, ꯑꯩ ꯂꯥꯛꯄ ꯂꯥꯛꯇꯕ, ꯁꯦꯕꯥ ꯇꯧꯕ ꯇꯧꯗꯕ, ꯑꯩ ꯀꯩꯒꯨꯝꯕ ꯑꯃꯠꯇ ꯍꯦꯛ ꯗꯔꯀꯥꯔ ꯇꯥꯗꯦ꯫ ꯅꯪꯒꯤ ꯃꯥꯡꯒꯣꯜ ꯑꯁꯤꯗꯁꯨ ꯑꯩ ꯐꯝꯂꯣꯏ꯫ ꯋꯥꯔꯤ ꯁꯥꯟꯅꯁꯤ꯫" "ꯃꯍꯥꯔꯥꯅꯤ ꯏꯕꯦꯝꯃ, ꯀꯔꯤ ꯋꯥꯐꯝ?" "ꯅꯪꯅ ꯉꯁꯤ ꯑꯩꯒꯤ ꯅꯨꯄꯥꯗ ꯎꯠꯂꯝꯂꯤꯕ ꯃꯇꯧ ꯑꯗꯨ ꯀꯔꯤꯅꯣ? ꯍꯥ? ꯀꯔꯤꯅꯣ ꯃꯦꯂꯩ?" "ꯃꯍꯥꯔꯥꯅꯤ ꯏꯕꯦꯝꯃ, ꯑꯩ ꯚꯥꯞ ꯃꯦꯟꯒ ꯑꯃꯠꯇ ꯇꯥꯖꯗ꯭ꯔꯦ꯫ ꯀꯔꯤ ꯋꯥꯐꯝ ꯑꯣꯏꯔꯕꯅꯣ?" ꯑꯁꯤ ꯍꯥꯏꯔꯒ ꯉꯁꯥꯏ ꯃꯟꯇ꯭ꯔꯤꯅ ꯇꯝꯂꯛꯄ ꯃꯌꯥꯝꯁꯤꯡ ꯑꯗꯨ ꯂꯣꯏꯅ ꯇꯝꯂꯦ꯫ ꯃꯗꯨ ꯄꯥꯎꯁꯤꯡ ꯑꯗꯨ ꯇꯥꯕ ꯃꯇꯝꯗ ꯃꯦꯂꯩ ꯃꯍꯥꯛꯀꯤ ꯃꯁꯥꯁꯤ ꯂꯋꯥꯏ ꯂꯨꯇꯣꯟ ꯁꯥꯠꯈ꯭ꯔꯦ꯫ ꯃꯈꯥ ꯇꯥꯅ ꯃꯍꯥꯔꯥꯅꯤꯅ, "ꯍꯥꯏ, ꯅꯪꯅ ꯑꯩꯒꯤ ꯅꯨꯄꯥꯗ ꯈꯜꯂꯤꯕ ꯋꯥꯈꯜꯂꯣꯟ ꯑꯗꯨ ꯊꯥꯗꯣꯛꯂꯣ꯫ ꯅꯃꯥꯏ ꯅꯃꯤꯠꯇ ꯀꯩ ꯀꯩꯅꯣ ꯈꯔ ꯌꯦꯛꯁꯤꯜꯂꯒ ꯅꯪꯁꯨ ꯑꯩꯒꯤ ꯅꯨꯄꯥꯁꯤ ꯑꯩꯒꯤ ꯈꯨꯠꯇꯒꯤ ꯃꯨꯟꯒꯦ ꯍꯥꯏꯕꯗꯤ ꯅꯪꯁꯨ ꯌꯥꯔꯣꯏ꯫" ꯑꯁꯤ ꯍꯥꯏꯔꯒ ꯃꯍꯥꯔꯥꯅꯤꯅ ꯌꯥꯝꯅ ꯊꯤꯅ ꯉꯥꯡꯕ ꯍꯧꯔꯛꯂꯤ꯫ ꯃꯦꯂꯩꯁꯨ ꯇꯥꯕ ꯂꯩꯕ ꯉꯝꯗ꯭ꯔꯦ꯫ ꯃꯍꯥꯔꯥꯅꯤꯗ ꯃꯍꯥꯛꯁꯨ ꯈꯨꯝꯂꯛꯏ, "ꯃꯍꯥꯔꯥꯅꯤ ꯏꯕꯦꯝꯃ, ꯑꯁꯣꯝꯒꯤ ꯃꯍꯥꯔꯥꯅꯤ ꯏꯕꯦꯝꯃꯒꯤ ꯋꯥꯐꯝꯁꯤꯡ ꯑꯗꯨ ꯈꯔ ꯈꯖꯤꯛ ꯀꯟꯃꯜꯂꯤ꯫ ꯑꯩꯗꯤ ꯆꯨꯝꯅ ꯈꯛꯇꯪꯒꯤ ꯏꯅꯤꯡꯊꯧꯅ ꯆꯪꯂꯛꯑꯣ ꯍꯥꯏꯗꯨꯅ ꯑꯩꯁꯤ ꯆꯪꯂꯨꯕꯅꯤ, ꯑꯗꯨꯕꯨ ꯀꯥꯗꯨ ꯍꯦꯛ ꯌꯧꯕ ꯃꯇꯝꯗ ꯊꯣꯡ ꯑꯗꯨ ꯑꯩ ꯏꯁꯥ ꯈꯪꯍꯟꯗꯅ ꯊꯤꯡꯖꯤꯟꯈꯤ꯫ ꯑꯗꯨꯒ ꯑꯩꯒꯤ ꯏꯁꯥꯁꯤ ꯁꯣꯛꯀꯦ ꯍꯥꯏꯗꯅ ꯅꯤꯡꯊꯧꯅ ꯇꯧꯔꯛꯄꯅꯤ꯫ ꯑꯩꯗꯤ ꯏꯋꯥ ꯏꯄꯨꯔꯣꯏꯕ ꯂꯩꯕꯅꯤꯅ ꯑꯩꯗꯤ ꯃꯗꯨ ꯄꯥꯝꯗꯦ꯫ ꯑꯩꯗꯤ ꯅꯣꯡꯃꯒꯤ ꯄꯨꯛꯆꯥꯛ ꯊꯥꯛꯅꯕ ꯍꯥꯏꯗꯅ ꯈꯔ ꯈꯔ ꯖꯒꯣꯏ ꯁꯥꯖꯔꯤꯕꯁꯤ ꯑꯩꯗꯤ ꯌꯥꯝꯅ ꯊꯃꯣꯏ ꯁꯦꯡꯅ ꯁꯥꯖꯕꯅꯤ꯫ ꯅꯤꯡꯊꯧꯅ ꯑꯗꯨꯒꯨꯝꯕ ꯐꯠꯇꯕ ꯊꯕꯛ ꯑꯗꯨ ꯇꯧꯔꯛꯀꯅꯤ ꯍꯥꯏꯕꯗꯤ ꯑꯩ ꯅꯣꯡꯃꯇ ꯁꯨꯛꯈꯪ ꯈꯪꯉꯨꯗꯕꯅꯤ꯫ ꯑꯗꯨꯒ ꯅꯤꯡꯊꯧꯅꯁꯨ ꯃꯈꯥ ꯇꯥꯅ, 'ꯅꯪ ꯑꯩ ꯈꯛꯇ ꯈꯪꯉꯒ ꯂꯣꯏꯔꯦ, ꯀꯅꯥꯒꯨꯝꯕ ꯑꯃꯠꯇ ꯈꯪꯍꯟꯗ꯭ꯔꯒ ꯂꯣꯏꯔꯦ' ꯍꯥꯏꯗꯅ ꯅꯤꯡꯊꯧꯅꯁꯨ ꯍꯥꯏꯔꯛꯈꯤꯕꯅꯤ꯫ ꯃꯗꯨ ꯄꯨꯝꯅꯃꯛꯁꯤꯡ ꯑꯗꯨ ꯑꯩꯁꯨ ꯀꯟꯊꯣꯛꯂꯒ ꯑꯃꯠꯇ ꯌꯥꯕ ꯇꯧꯗ ꯑꯩꯁꯨ ꯊꯣꯡ ꯑꯗꯨ ꯍꯥꯡꯗꯣꯛꯂꯒ ꯆꯦꯜꯂꯛꯈꯤꯕꯅꯤ꯫ ꯑꯩꯗꯤ ꯉꯁꯤ ꯐꯥꯎꯕꯗ ꯀꯅꯥꯒꯨꯝꯕ ꯑꯃꯠꯇꯒꯤ ꯃꯐꯝꯗ ꯑꯩꯁꯤ ꯑꯔꯥꯟꯕ ꯄꯥꯝꯕꯩꯗ ꯄꯩꯁꯥ ꯇꯥꯟꯈꯤꯕꯁꯨ ꯂꯩꯇ꯭ꯔꯤ꯫ ꯃꯍꯥꯔꯥꯅꯤ ꯏꯕꯦꯝꯃꯅ ꯈꯟꯕꯤꯔꯤꯕꯗꯣ ꯌꯥꯝ ꯂꯥꯜꯂꯤ꯫" ꯑꯁꯨꯝꯅ ꯋꯥꯐꯝ ꯑꯁꯦ ꯍꯦꯛ ꯍꯥꯏꯔꯛꯄ ꯃꯇꯝꯗ ꯃꯍꯥꯔꯥꯅꯤꯅ, "ꯃꯦꯂꯩ, ꯅꯪꯅ ꯍꯥꯏꯔꯤꯕꯁꯤꯡ ꯑꯁꯤ ꯑꯆꯨꯝꯕ꯭ꯔꯥ?" "ꯃꯍꯥꯔꯥꯅꯤ, ꯑꯩ ꯑꯁꯦꯡꯕꯅꯤ꯫ ꯑꯩ ꯄꯣꯛꯄꯗꯒꯤꯁꯨ ꯑꯁꯦꯡꯕ ꯉꯥꯛꯇ ꯉꯥꯡꯖꯗꯨꯅ ꯂꯥꯛꯄꯅꯤ꯫ ꯍꯧꯖꯤꯛ ꯍꯧꯖꯤꯛꯁꯨ ꯃꯍꯥꯔꯥꯅꯤ ꯏꯕꯦꯝꯃꯗ ꯑꯩ ꯑꯁꯦꯡꯕ ꯑꯆꯨꯝꯕꯗꯣ ꯍꯥꯏꯖꯔꯤꯕꯁꯤꯅꯤ꯫" ꯑꯁꯤ ꯍꯥꯏꯔꯕ ꯃꯇꯨꯡꯗ ꯃꯍꯥꯔꯥꯅꯤꯁꯤ ꯌꯥꯝꯅ ꯁꯥꯎꯅ ꯆꯠꯈ꯭ꯔꯦ꯫ ꯃꯍꯥꯔꯥꯅꯤꯒ ꯉꯥꯡꯅꯔꯤꯕ ꯃꯌꯥꯝꯁꯤꯡ ꯑꯁꯤ ꯉꯁꯥꯏ ꯃꯈꯩꯗꯒꯤ ꯑꯗꯨꯃꯛ ꯇꯥꯔꯤꯕꯅꯤ꯫ ꯈꯣꯏꯃꯨꯁꯨ, ꯈꯣꯏꯃꯨꯅ, "ꯍꯥꯏ, ꯅꯪ ꯉꯁꯥꯏ ꯃꯈꯩꯗꯒꯤ ꯑꯩꯉꯣꯟꯗ ꯋꯥ ꯂꯣꯠꯂꯤꯕ ꯀꯔꯤꯒꯤꯅꯣ? ꯍꯥ? ꯑꯁꯦꯡꯕꯗꯣ ꯑꯩꯉꯣꯟꯗꯁꯨ ꯈꯪꯍꯟꯕ ꯌꯥꯗꯕ꯭ꯔꯥ?" "ꯌꯥꯏ꯫ ꯑꯗꯨꯗ ꯅꯪꯁꯨ ꯋꯥꯈꯜ ꯅꯨꯡꯉꯥꯏꯈꯤꯔꯣꯏꯗꯕꯗꯣ ꯑꯩꯁꯨ ꯑꯗꯨ ꯈꯜꯂꯒ ꯍꯥꯏꯗꯣꯛꯇꯕꯅꯤ꯫ ꯈꯨꯜ ꯑꯁꯤꯗ ꯂꯩꯕꯁꯤ ꯌꯥꯝꯅ ꯈꯨꯗꯣꯡꯊꯤꯕ ꯅꯪꯒꯗꯧꯔꯤ꯫ ꯍꯣꯔꯦꯟ ꯑꯍꯤꯡꯂꯥ ꯍꯌꯦꯡ ꯑꯌꯨꯛꯂꯥ ꯈꯨꯜ ꯑꯁꯤ ꯊꯥꯗꯣꯛꯇꯨꯅ ꯆꯠꯈ꯭ꯔꯁꯤ ꯏꯕꯥꯅꯤ꯫ ꯀꯅꯥꯅ ꯀꯩꯗꯧꯒꯗꯧꯔꯤꯕꯅꯣ? ꯑꯩ ꯂꯩꯔꯤꯁꯤꯗꯤ꯫ ꯌꯥꯔꯦꯁꯤ, ꯋꯥꯈꯜ ꯍꯦꯟꯅꯁꯨ ꯁꯣꯛꯆꯤꯜꯂꯨꯔꯅꯨ ꯌꯥꯔꯦ꯫ ꯋꯥꯈꯜꯗ ꯍꯦꯟꯅ ꯑꯋꯥꯕ ꯄꯤꯕꯁꯨ ꯂꯥꯟꯒꯅꯤꯗ꯫ ꯑꯁꯤ ꯍꯥꯏꯔꯒ ꯃꯇꯩ ꯃꯅꯥꯎ ꯑꯅꯤꯁꯤ ꯂꯩꯃꯤꯟꯅꯍꯧꯔꯤ꯫ ꯑꯁꯣꯝꯗꯅ ꯃꯍꯥꯔꯥꯅꯤ ꯂꯥꯛꯂꯕ ꯃꯇꯨꯡꯗ ꯅꯤꯡꯊꯧꯁꯨ ꯌꯨ ꯉꯥꯎꯗꯨꯅ ꯂꯩꯔꯝꯃꯤ꯫ ꯅꯤꯡꯊꯧꯒꯤ ꯀꯥꯗ ꯄ꯭ꯔꯞ ꯄ꯭ꯔꯞ ꯆꯪꯂꯛꯏ꯫ ꯃꯍꯥꯔꯥꯅꯤꯅ, "ꯏꯅꯤꯡꯊꯧ, ꯏꯅꯤꯡꯊꯧꯅ ꯇꯧꯕꯤꯔꯤꯕ ꯃꯌꯥꯝ ꯑꯁꯤ ꯀꯔꯤꯅꯣ?" "ꯍꯣꯏ, ꯅꯪꯕꯨ ꯀꯩꯗꯧꯔꯒꯦꯅꯦ? ꯅꯤꯡꯊꯧ ꯑꯃ ꯑꯣꯏꯕꯒꯤ ꯂꯝꯆꯠ ꯁꯥꯖꯠꯇ ꯆꯠꯄꯤꯌꯨ꯫ ꯑꯩ ꯂꯩꯔꯤꯕ ꯃꯌꯥꯝ ꯑꯁꯤꯒꯤ ꯃꯃꯥꯡꯗ ꯌꯥꯝꯅ ꯏꯀꯥꯏꯖꯩ꯫" "ꯍꯩ, ꯅꯪꯒꯤ ꯋꯥꯐꯝ ꯑꯁꯤꯗꯤ ꯀꯔꯤꯒꯨꯝꯕ ꯑꯃꯗꯤ ꯇꯧꯔꯦꯗ꯫ ꯍꯥ? ꯍꯥꯏꯌꯨ, ꯀꯩꯗꯧꯔꯦ? ꯅꯪ ꯉꯁꯤꯒꯤ ꯅꯨꯃꯤꯠꯁꯤꯃꯗꯤ ꯀꯩꯒꯨꯝꯕ ꯑꯃꯗꯤ ꯏꯇꯧ ꯇꯧꯏꯗ꯫" ꯑꯁꯤ ꯍꯥꯏꯅ ꯉꯁꯥꯏ ꯃꯦꯂꯩꯅ ꯇꯝꯂꯛꯄ ꯄꯥꯎꯁꯤꯡ, ꯉꯁꯥꯏ ꯅꯤꯡꯊꯧꯅ ꯃꯦꯂꯩꯗ ꯎꯠꯈꯤꯕ ꯊꯧꯑꯣꯡ ꯃꯌꯥꯝꯁꯤꯡ ꯑꯗꯨ ꯃꯍꯥꯔꯥꯅꯤꯅ ꯂꯣꯏꯅ ꯇꯝꯃꯤ꯫ ꯃꯗꯨꯗ ꯅꯤꯡꯊꯧ ꯃꯍꯥꯛꯀꯤ ꯃꯁꯥꯁꯤ ꯌꯨꯒꯤ ꯅꯤꯁꯥꯒ ꯈꯪꯍꯟꯍꯜꯂꯤ꯫ ꯃꯦꯂꯩꯅ ꯇꯧꯈꯤꯕ ꯄꯨꯝꯅꯃꯛꯁꯤꯡ ꯑꯗꯨ ꯃꯊꯪ ꯃꯊꯪ ꯍꯥꯏꯊꯔꯛꯄ ꯃꯇꯝ, ꯅꯤꯡꯊꯧꯅ ꯇꯧꯈꯤꯕ ꯃꯌꯥꯝꯁꯤꯡ ꯑꯗꯨꯁꯨ ꯃꯊꯪ ꯃꯊꯪ ꯑꯅꯤꯃꯛ ꯅꯥꯟꯅ ꯍꯦꯛꯇ ꯍꯥꯏꯊꯔꯛꯄ ꯃꯇꯝꯗ, ꯃꯍꯥꯔꯥꯅꯤ ꯃꯍꯥꯛꯀꯤ ꯃꯁꯥꯁꯦ ꯑꯁꯨꯝ ꯑꯁꯨꯝ ꯃꯩ ꯍꯧꯕ ꯃꯈꯩ ꯁꯥꯎꯔꯛꯂꯤ꯫ ꯃꯍꯥꯔꯥꯅꯤꯅ, "ꯂꯩꯄꯥꯛ ꯏꯔꯥꯡ ꯊꯣꯛꯍꯜꯂꯣꯏꯒꯦ, ꯊꯣꯛꯍꯟꯒꯦ ꯍꯥꯏꯕꯁꯦ ꯅꯪ ꯑꯩꯒꯤ ꯈꯨꯠꯇ ꯂꯩꯕꯅꯤ꯫ ꯂꯩꯄꯥꯛ ꯑꯁꯤꯕꯨ ꯉꯥꯛꯏꯕ ꯅꯤꯡꯊꯧꯅ ꯑꯗꯨꯒꯨꯝꯕ ꯂꯝꯆꯠ ꯁꯥꯖꯠꯇꯨ ꯆꯠꯂꯕꯗꯤ ꯂꯩꯄꯥꯛ ꯑꯁꯤ ꯃꯔꯥ ꯇꯞꯅ ꯂꯩꯒꯗ꯭ꯔꯥ? ꯍꯥ? ꯂꯩꯒꯗ꯭ꯔꯣ? ꯅꯪꯕꯨ ꯃꯤꯅ ꯅꯤꯡꯊꯧꯅꯤ ꯍꯥꯏꯕꯒꯤ ꯏꯖꯠ ꯁꯟꯃꯥꯟ ꯇꯧꯅꯔꯤꯕꯁꯤꯡ ꯑꯁꯤ ꯇꯧꯅꯈꯤꯗ꯭ꯔꯥ ꯍꯥꯏꯕꯅꯤꯗ꯫ ꯅꯪꯒꯤ ꯅꯃꯥꯡꯗꯗꯤ ꯀꯤꯗꯅ ꯏꯖꯠ ꯇꯧꯈꯤꯕ ꯌꯥꯏ, ꯑꯗꯨꯕꯨ ꯅꯪꯒꯤ ꯅꯇꯨꯡꯗꯗꯤ ꯇꯤꯟ ꯁꯤꯠꯅꯔꯛꯀꯗꯕ ꯃꯌꯥꯝꯁꯤꯡ ꯑꯗꯣ ꯅꯪꯁꯨ ꯋꯥꯈꯜꯗ ꯈꯜꯂꯨ꯫" ꯑꯁꯨꯝꯅ ꯃꯍꯥꯔꯥꯅꯤꯅ ꯉꯥꯡꯂꯛꯄ ꯃꯌꯥꯝꯁꯤꯡ ꯑꯗꯣ ꯅꯤꯡꯊꯧꯁꯨ ꯋꯥ ꯑꯃꯠꯇ ꯈꯨꯝꯗꯦ꯫ ꯑꯁꯨꯝꯅ ꯂꯩꯔꯤꯉꯩ ꯃꯇꯝꯗ ꯅꯤꯡꯊꯧ ꯃꯍꯥꯛꯀꯤ ꯋꯥꯈꯜꯁꯤ ꯀꯔꯤꯒꯨꯝꯕ ꯑꯃꯗ ꯈꯟꯗꯨꯅ ꯅꯤꯡꯊꯧꯁꯨ ꯑꯗꯨꯝ ꯇꯨꯃꯤꯟꯅ ꯂꯩ꯫ ꯃꯍꯥꯛꯀꯤ ꯅꯨꯄꯤꯅ ꯉꯥꯡꯉꯤꯕ ꯃꯌꯥꯝꯁꯤꯡ ꯑꯗꯨ ꯑꯗꯨꯝ ꯇꯨꯃꯤꯟꯅ ꯂꯩ꯫ ꯅꯤꯡꯊꯧ ꯃꯍꯥꯛꯀꯤ ꯋꯥꯈꯜꯗꯁꯨ ꯃꯦꯂꯩꯒꯤ ꯃꯊꯛꯇ ꯂꯃꯟ ꯈꯨꯝꯂꯒꯦ ꯍꯥꯏꯗꯅ ꯈꯟꯈ꯭ꯔꯦ꯫ ꯑꯁꯨꯝꯅ ꯃꯍꯥꯔꯥꯅꯤ ꯉꯥꯡꯕ ꯌꯥꯕ ꯉꯥꯡꯂꯕ ꯃꯇꯨꯡꯗ ꯑꯗꯨꯃꯛ ꯊꯣꯛꯈ꯭ꯔꯦ꯫ ꯃꯍꯥꯔꯥꯅꯤꯅ ꯍꯦꯛ ꯊꯣꯛꯈꯤꯕ ꯃꯇꯝꯗ ꯅꯤꯡꯊꯧ ꯃꯍꯥꯛꯀꯤ ꯃꯆꯤꯜꯗ ꯑꯁꯨꯝꯅꯁꯨ ꯁꯣꯜꯂꯤ, "ꯑꯣ, ꯀꯩꯁꯨ ꯂꯩꯇ꯭ꯔꯕ ꯇꯨꯃꯤꯠ ꯀꯥꯡ ꯃꯆꯥ ꯅꯪꯒꯨꯝꯅꯁꯨ ꯑꯩꯒꯤ ꯏꯊꯛꯇ ꯁꯤꯡꯅꯕꯁꯨ ꯁꯥꯔꯤꯕ꯫ ꯈꯪꯉꯣꯏꯗ꯭ꯔꯗꯣ? ꯍꯣꯔꯦꯟ ꯅꯨꯃꯤꯗꯥꯡꯗꯤ ꯅꯪꯒꯤ ꯏꯃꯨꯡ ꯑꯗꯣ ꯑꯩꯅ ꯀꯩꯗꯧꯒꯦ ꯍꯥꯏꯕꯗꯨ ꯅꯪꯁꯨ ꯅꯃꯤꯠ ꯊꯤꯠꯅ ꯌꯦꯡꯉꯨ꯫ ꯅꯪꯁꯨ ꯑꯣꯠ ꯅꯩꯗꯅ ꯑꯩꯅ ꯀꯩꯗꯧꯔꯛꯀꯦ ꯌꯦꯡꯉꯨ꯫" ꯑꯁꯤ ꯍꯥꯏꯔꯒ ꯅꯤꯡꯊꯧ ꯍꯦꯔꯥ ꯋꯥꯈꯜꯗ ꯖꯥꯠ ꯖꯥꯠ ꯌꯥꯝꯅ ꯈꯜꯂꯤ꯫ ꯑꯁꯨꯝꯅ ꯅꯨꯃꯤꯗꯥꯡꯒꯤ ꯃꯇꯝꯅꯤ꯫ ꯑꯍꯤꯡꯒꯤ ꯃꯇꯝ ꯌꯧꯁꯤꯜꯂꯛꯄ ꯀꯥꯟ ꯑꯗꯨꯗ ꯅꯤꯡꯊꯧ ꯃꯍꯥꯛꯀꯤ ꯃꯅꯥꯏ ꯃꯁꯦꯜ ꯈꯔ ꯇꯧꯔꯒ ꯑꯊꯥꯞꯄ ꯈꯨꯡꯒꯪ ꯑꯃꯗ ꯅꯤꯡꯊꯧ ꯑꯃꯒ ꯋꯥꯔꯤ ꯋꯥꯇꯥꯏ ꯁꯥꯟꯅꯒꯗꯕ ꯂꯩ꯫ ꯑꯗꯨꯒ ꯑꯍꯤꯡꯒꯤ ꯃꯇꯝ ꯑꯁꯤꯗ ꯆꯥꯎꯈꯠ ꯊꯧꯔꯥꯡꯒꯤ ꯀꯩ ꯀꯩꯅꯣ ꯈꯔꯁꯨ ꯌꯦꯡꯁꯤꯟꯒꯗꯕ ꯂꯩ꯫ ꯑꯔꯣꯟ ꯑꯊꯨꯞꯀꯤ ꯊꯕꯛꯁꯤꯡ ꯌꯦꯡꯁꯤꯟꯒꯗꯕ ꯂꯩ ꯍꯥꯏꯗꯅ ꯃꯍꯥꯛꯀꯤ ꯅꯨꯄꯤꯗ ꯍꯥꯏꯔꯝꯃꯤ꯫ ꯃꯍꯥꯛꯀꯤ ꯅꯨꯄꯤꯁꯨ ꯏꯆꯝ ꯆꯝꯅ ꯑꯗꯨꯃꯛ ꯌꯥꯗꯨꯅ ꯅꯤꯡꯊꯧ ꯑꯁꯤ ꯑꯗꯨꯃꯛ ꯊꯥꯗꯣꯛꯇꯨꯅ ꯑꯗꯨꯃꯛ ꯆꯠꯍꯟꯈ꯭ꯔꯦ꯫ ꯑꯁꯨꯝꯅ ꯅꯤꯡꯊꯧ ꯑꯁꯤ ꯁꯒꯣꯜ ꯒꯥꯔꯤ ꯇꯣꯡꯗꯨꯅ ꯂꯥꯛꯂꯤ꯫ ꯅꯤꯡꯊꯧꯅ ꯍꯦꯛ ꯌꯧꯁꯤꯜꯂꯛꯄ ꯃꯇꯝ ꯃꯍꯥꯛꯅ ꯊꯨꯡꯂꯤꯕꯁꯤ ꯃꯦꯂꯩꯒꯤ ꯊꯣꯡꯒꯥꯜꯋꯥꯏꯗꯅꯤ꯫ ꯑꯁꯨꯝꯅ ꯅꯤꯡꯊꯧꯅ ꯃꯦꯂꯩꯒꯤ ꯊꯣꯡꯒꯥꯜꯋꯥꯏꯁꯤ ꯍꯦꯛ ꯌꯧꯁꯤꯜꯂꯛꯄ ꯃꯇꯝꯗ ꯃꯍꯥꯛꯀꯤ ꯃꯅꯥꯏ ꯃꯁꯦꯜꯁꯤꯡ ꯑꯁꯤ ꯆꯥꯏꯊꯣꯛꯅꯗꯨꯅ ꯍꯤꯡꯈꯣꯜ ꯑꯗꯨꯒꯤ ꯑꯀꯣꯏꯕꯗ ꯀꯅꯥꯒꯨꯝꯕ ꯑꯃꯠꯇ ꯊꯣꯛꯍꯟꯒꯅꯨ ꯍꯥꯏꯕꯒꯤ ꯃꯇꯥꯒꯨꯝꯅ ꯆꯥꯏꯊꯣꯛꯍꯟꯈ꯭ꯔꯦ꯫ ꯅꯤꯡꯊꯧꯅ, "ꯇꯥꯕ꯭ꯔꯥ? ꯇꯥꯕ꯭ꯔꯥ ꯁꯦꯅꯥꯄꯇꯤ? ꯃꯐꯝ ꯖꯒꯥ ꯑꯁꯤ ꯀꯅꯥꯒꯨꯝꯕ ꯑꯃꯠꯇ ꯆꯠꯍꯟꯕ ꯌꯥꯗꯦ꯫ ꯃꯐꯝ ꯖꯒꯥ ꯑꯁꯤꯗ ꯍꯦꯛ ꯊꯣꯛꯂꯛꯄ ꯃꯤꯑꯣꯏꯁꯤꯡ ꯀꯛ ꯀꯛꯇꯅ ꯂꯣꯏꯅ ꯍꯥꯠꯀꯗꯕꯅꯤ꯫ ꯃꯐꯝ ꯖꯒꯥ ꯑꯁꯤ ꯂꯣꯏꯅ ꯏꯀꯣꯏ ꯀꯣꯏꯁꯤꯟꯗꯨꯅ ꯑꯩꯈꯣꯏꯅ ꯊꯝꯂꯒ ꯃꯁꯤꯗꯩꯁꯤꯗ ꯑꯩꯈꯣꯏꯅ ꯇꯧꯅꯤꯡꯕ ꯇꯧꯒꯗꯕꯅꯤ ꯉꯁꯤꯒꯤ ꯑꯍꯤꯡꯁꯤꯃ꯫" ꯁꯦꯅꯥꯄꯇꯤꯁꯨ ꯍꯣꯏ ꯍꯥꯏꯗꯨꯅ ꯌꯥꯔꯦ꯫ ꯑꯁꯨꯝꯅ ꯅꯤꯡꯊꯧꯁꯨ ꯁꯒꯣꯜꯗꯒꯤ ꯀꯨꯝꯊꯔꯕ ꯃꯇꯨꯡꯗ ꯃꯍꯥꯛꯁꯨ ꯃꯦꯂꯩꯒꯤ ꯌꯨꯝ ꯇꯝꯅ ꯑꯗꯨꯃꯛ ꯆꯪꯂꯛꯏ꯫ ꯃꯦꯂꯩꯒꯤ ꯌꯨꯝ ꯑꯗꯨ ꯊꯣꯡ ꯊꯤꯜꯂꯛꯂꯤ꯫ ꯃꯦꯂꯩꯁꯨ ꯁꯨꯁꯨ ꯀꯥꯝꯕ ꯃꯈꯩ ꯌꯥꯝꯅ ꯅꯨꯡꯉꯥꯏꯅ ꯄꯣꯊꯥꯔꯤꯉꯩ ꯃꯇꯝꯗꯅꯤ꯫ ꯃꯦꯂꯩꯅ ꯊꯣꯡ ꯑꯗꯨ ꯊꯤꯜꯂꯛꯄ ꯃꯈꯣꯜ ꯑꯗꯨ ꯇꯥꯔꯛꯂꯤ꯫ ꯃꯍꯥꯛꯀꯤ ꯅꯨꯄꯥꯁꯨ ꯃꯈꯣꯜ ꯑꯗꯨ ꯇꯥꯔꯛꯄꯅꯤ꯫ ꯑꯁꯨꯝꯅ ꯊꯣꯡ ꯊꯤꯟꯕꯒꯤ ꯃꯈꯣꯜ ꯇꯥꯔꯛꯄ ꯀꯥꯟ ꯑꯗꯨꯗ ꯃꯦꯂꯩꯅ, "ꯑꯁ, ꯑꯍꯤꯡꯒꯤ ꯃꯇꯝ ꯑꯁꯤꯗ ꯀꯅꯥꯅꯣ ꯑꯃꯨꯛ ꯊꯣꯡ ꯊꯤꯜꯂꯛꯏꯕꯁꯤꯅ? ꯑꯣꯟꯊꯣꯛꯅꯁꯨ ꯇꯟꯈ꯭ꯔꯦꯗ꯫ ꯀꯅꯥ ꯑꯣꯏꯔꯕꯅꯣ?" ꯑꯁꯨꯝꯅ ꯀꯧꯏ꯫ ꯀꯅꯥꯒꯨꯝꯕ ꯑꯃꯠꯇ ꯈꯨꯝꯂꯛꯇꯦ꯫ ꯊꯣꯡꯗꯤ ꯑꯗꯨꯃꯛ ꯊꯤꯜꯂꯤ꯫ ꯃꯦꯂꯩꯁꯨ ꯃꯍꯥꯛꯀꯤ ꯃꯁꯥ ꯑꯁꯤ ꯑꯗꯨꯝ ꯇꯨꯃꯤꯟꯅ ꯉꯥꯛꯆꯥꯟꯅꯗꯨꯅ ꯂꯩ꯫ ꯃꯍꯥꯛꯀꯤ ꯅꯨꯄꯥ ꯈꯣꯏꯃꯨꯅ ꯃꯨꯟꯅ ꯌꯦꯡꯉꯤ꯫ ꯈꯣꯏꯃꯨꯁꯨ, "ꯌꯥꯔꯦ, ꯑꯩ ꯍꯥꯡꯗꯣꯛꯎꯒꯦ꯫ ꯈꯨꯗꯣꯡꯊꯤꯕ ꯂꯩꯀꯥꯏꯒꯤ ꯄ꯭ꯔꯖꯥꯁꯤꯡꯅ ꯇꯥꯔꯒ ꯀꯔꯤꯒꯨꯝꯕ ꯑꯃ ꯊꯣꯛꯂꯕ꯭ꯔꯥ ꯍꯥꯏꯐꯦꯠꯇꯪ ꯍꯪꯕꯅ ꯐꯅꯤꯗ꯫ ꯀꯅꯥꯅꯣ ꯀꯔꯤꯅꯣ ꯊꯣꯡ ꯑꯁꯤ ꯊꯤꯜꯂꯛꯂꯕꯅꯤꯅ ꯍꯥꯏꯐꯦꯠꯇꯪꯗꯤ ꯍꯪꯁꯤ꯫" ꯑꯁꯤ ꯍꯥꯏꯔꯒ ꯈꯣꯏꯃꯨꯗꯨ ꯃꯈꯣꯡ ꯁꯦꯛꯂꯤ ꯁꯦꯛꯂꯤ ꯃꯍꯥꯛꯁꯨ ꯊꯣꯡ ꯑꯗꯨ ꯍꯥꯡꯗꯣꯛꯄ ꯊꯣꯛꯈ꯭ꯔꯦ꯫ ꯑꯁꯨꯝꯅ ꯊꯣꯡ ꯑꯗꯨ ꯍꯦꯛ ꯍꯥꯡꯗꯣꯛꯎꯕ ꯃꯇꯝꯗ ꯃꯍꯥꯛꯀꯤ ꯃꯊꯕꯥꯛ ꯑꯁꯤ ꯀꯅꯥꯒꯨꯝꯕ ꯑꯃꯅ ꯃꯄꯥꯜꯗꯒꯤ ꯌꯥꯝꯅ ꯀꯟꯅ ꯀꯥꯎꯔꯛꯇꯨꯅ ꯏꯃꯨꯡꯗ ꯈꯪꯄꯥꯏ ꯄꯥꯏꯁꯤꯜꯂꯛꯂꯦ꯫ ꯑꯁꯨꯝꯅ ꯊꯕꯥꯛꯇ ꯌꯥꯝꯅ ꯁꯥꯐꯨ ꯀꯟꯅ ꯀꯥꯎꯔꯛꯄ ꯃꯇꯧ ꯑꯗꯨꯗ ꯃꯦꯂꯩꯒꯤ ꯃꯆꯥꯅꯨꯄꯥ ꯑꯅꯤꯗꯨꯁꯨ ꯃꯤꯀꯞ ꯈꯪꯊꯣꯛ ꯊꯣꯛꯂꯛꯇꯨꯅ ꯃꯄꯥ ꯈꯣꯏꯃꯨꯅ ꯂꯥꯎꯕꯒꯤ ꯈꯣꯟꯖꯦꯜ ꯑꯗꯨ ꯇꯥꯔꯛꯇꯨꯅ ꯃꯕꯥꯅꯤꯁꯤ ꯃꯤꯀꯞ ꯊꯣꯔꯛꯄꯅꯤ꯫ ꯈꯣꯏꯃꯨꯒꯤ ꯃꯇꯧ ꯑꯗꯨꯗ ꯃꯦꯂꯩꯁꯨ ꯉꯛꯂꯤ꯫ ꯃꯆꯥ ꯑꯅꯤꯗꯨ ꯁꯦꯖꯦꯠꯅ ꯀꯣꯟꯁꯤꯟꯗꯨꯅ ꯂꯩ꯫ ꯑꯁꯨꯝꯅ ꯅꯤꯡꯊꯧ ꯍꯦꯔꯥꯁꯨ ꯏꯃꯨꯡꯗ ꯑꯗꯨꯃꯛ ꯆꯪꯂꯛꯏ꯫ ꯑꯁꯨꯝꯅ ꯍꯦꯛ ꯆꯪꯂꯛꯄ ꯃꯇꯝꯗ ꯅꯤꯡꯊꯧ ꯍꯦꯔꯥꯒꯤ ꯃꯍꯥꯛꯀꯤ ꯃꯤ ꯎꯁꯤꯠꯇꯕ ꯃꯣꯃꯣꯟ ꯃꯤꯅꯣꯛ ꯑꯗꯣ ꯃꯗꯨ ꯅꯣꯛꯂꯛꯄ ꯃꯇꯝꯗ ꯃꯦꯂꯩ ꯃꯍꯥꯛꯀꯤ ꯃꯁꯥꯁꯤ ꯌꯥꯝꯅ ꯍꯩꯅꯗ꯭ꯔꯦ꯫ ꯈꯨꯗꯣꯡꯊꯤꯕ ꯈꯔꯗꯤ ꯇꯥꯒꯗꯧꯔꯦ ꯍꯥꯏꯕꯁꯤ ꯃꯍꯥꯛꯁꯨ ꯈꯪꯂꯦ꯫ ꯑꯁꯨꯝꯅ ꯂꯩꯔꯤꯉꯩ ꯃꯇꯝꯗ ꯅꯤꯡꯊꯧ ꯍꯦꯔꯥ ꯃꯍꯥꯛꯁꯨ ꯃꯈꯨꯠꯇ ꯊꯥꯡꯁꯥꯡ ꯑꯗꯨ ꯄꯥꯏꯗꯨꯅ ꯁꯠꯇꯣꯔꯛꯂꯕꯅꯤ꯫ ꯍꯦꯔꯥꯁꯨ ꯅꯤꯡꯊꯧ ꯍꯦꯔꯥꯁꯤ ꯐꯨꯔꯒꯦ ꯍꯥꯏꯗꯅ ꯃꯍꯥꯛꯁꯨ ꯆꯪꯁꯤꯜꯂꯒ ꯃꯍꯥꯛꯀꯤ ꯃꯈꯣꯡ ꯑꯁꯤ ꯁꯦꯛꯂꯤ ꯁꯦꯛꯂꯤ ꯈꯨꯠ ꯊꯥꯒꯦ ꯇꯧꯏ꯫ ꯑꯗꯨꯕꯨ ꯅꯤꯡꯊꯧ ꯍꯦꯔꯥꯅ ꯌꯥꯝꯅ ꯂꯥꯏꯅ ꯉꯥꯛꯊꯣꯛꯇꯨꯅ ꯃꯍꯥꯛꯀꯤ ꯃꯈꯨꯠ ꯑꯁꯤ ꯊꯥꯡꯁꯥꯡ ꯑꯗꯨꯅ ꯊꯤꯟꯖꯤꯜꯂꯛꯂꯦ꯫ ꯑꯁꯨꯝꯅ ꯍꯦꯔꯥꯒꯤ ꯃꯍꯥꯛꯀꯤ ꯊꯥꯡꯁꯥꯡ ꯑꯗꯨꯅ ꯃꯦꯂꯩꯒꯤ ꯃꯄꯨꯔꯣꯏꯕ ꯈꯣꯏꯃꯨꯒꯤ ꯃꯈꯨꯠꯇ ꯊꯤꯟꯖꯤꯜꯂꯛꯄꯗꯨꯗ ꯌꯥꯝꯅ ꯀꯟꯅ ꯂꯥꯎꯏ꯫ ꯑꯁꯨꯝꯅ ꯌꯥꯝꯅ ꯀꯟꯅ ꯂꯥꯎꯔꯛꯄ ꯃꯇꯝꯗ ꯅꯤꯡꯊꯧ ꯍꯦꯔꯥꯅ ꯃꯍꯥꯛꯀꯤ ꯊꯥꯡꯁꯥꯡ ꯑꯗꯨ ꯑꯃꯨꯛ ꯁꯠꯇꯣꯛꯂꯒ ꯈꯣꯏꯃꯨꯒꯤ ꯃꯔꯩ ꯑꯗꯨ ꯁꯠ ꯂꯥꯎꯅ ꯍꯦꯛꯇ ꯀꯛꯏ꯫ ꯈꯣꯏꯃꯨꯁꯨ ꯃꯍꯥꯛꯀꯤ ꯃꯔꯩ ꯑꯗꯨ ꯍꯦꯛ ꯀꯛꯈꯤꯕ ꯃꯇꯝ ꯑꯗꯨꯗ ꯂꯥꯎꯕꯒ ꯑꯃꯠꯇ ꯍꯦꯛ ꯉꯝꯈꯤꯗ꯭ꯔꯦ꯫ ꯑꯁꯨꯝꯅ ꯅꯤꯡꯊꯧ ꯍꯦꯔꯥꯅ ꯃꯦꯂꯩꯒꯤ ꯃꯃꯥꯡꯃꯛꯇꯗ ꯃꯍꯥꯛꯀꯤ ꯃꯄꯨꯔꯣꯏꯕ ꯈꯣꯏꯃꯨ ꯑꯗꯨ ꯊꯥꯡꯅ ꯊꯤꯟ ꯊꯤꯟꯗꯨꯅ ꯍꯟꯖꯤꯟ ꯍꯟꯖꯤꯟ ꯊꯤꯜꯂꯤ꯫ ꯑꯗꯨꯒ ꯃꯍꯥꯛꯀꯤ ꯃꯃꯥꯏ ꯃꯃꯤꯠ ꯈꯪꯗꯕ ꯃꯈꯩ ꯍꯦꯛꯇ ꯊꯥꯡ ꯑꯁꯤꯅ ꯌꯥꯟꯁꯤꯜꯂꯒ ꯃꯃꯥꯏꯗꯨ ꯏꯍꯪ ꯅꯍꯪ ꯁꯥꯕ ꯃꯈꯩ ꯍꯥꯠꯇꯣꯛꯂꯤ꯫ ꯑꯁꯨꯝꯅ ꯂꯩꯔꯤꯉꯩ ꯃꯇꯝ ꯑꯁꯤꯗ ꯃꯦꯂꯩ ꯃꯍꯥꯛꯁꯨ ꯌꯥꯝꯅ ꯀꯟꯅ ꯂꯥꯎꯏ꯫ ꯑꯗꯨꯕꯨ ꯂꯥꯎꯖꯔꯕꯁꯨ ꯎꯄꯥꯏ ꯑꯃꯠꯇ ꯂꯩꯇ꯭ꯔꯦ꯫ ꯃꯄꯨꯔꯣꯏꯕꯅ ꯐ꯭ꯔꯤꯡ ꯐ꯭ꯔꯤꯡ ꯆꯣꯡꯗꯨꯅ ꯇꯥꯗꯨꯅ ꯂꯩꯔꯤꯕꯗꯨ ꯃꯍꯥꯛꯁꯨ ꯃꯨꯟꯅ ꯌꯦꯡꯉꯤ꯫ ꯍꯦꯔꯥ ꯃꯐꯝ ꯑꯗꯨꯗ ꯇꯧꯔꯤꯕ ꯃꯑꯣꯡ ꯃꯇꯧꯁꯤꯡ ꯑꯁꯤ ꯌꯦꯡꯕ ꯃꯇꯝꯗ ꯌꯥꯝꯅ ꯀꯤꯔꯦ꯫ ꯈꯣꯏꯃꯨꯁꯨ ꯑꯗꯨꯃꯛ ꯁꯤꯈ꯭ꯔꯦ꯫ ꯑꯁꯨꯝꯅ ꯃꯆꯥꯅꯨꯄꯥ ꯑꯅꯤꯗꯨꯁꯨ ꯃꯄꯥ ꯍꯥꯠꯄꯅꯤꯅ ꯃꯄꯥ ꯑꯁꯤꯕꯗꯨꯒꯤ ꯃꯅꯥꯛ ꯋꯥꯏꯗ ꯄ꯭ꯔꯞ ꯄ꯭ꯔꯞ ꯆꯪꯂꯛꯏ꯫ ꯑꯗꯨꯒ ꯄꯥꯕꯨꯡ ꯄꯥꯕꯨꯡ ꯍꯥꯏꯗꯅ ꯀꯧ ꯀꯧꯗꯅ ꯑꯗꯨꯃꯛ ꯀꯞꯄꯤ ꯑꯉꯥꯡ ꯑꯅꯤꯗꯣ꯫ ꯅꯤꯡꯊꯧ ꯍꯦꯔꯥꯁꯨ ꯇꯧꯔꯤꯕ ꯃꯑꯣꯡ ꯃꯇꯧꯁꯤꯡ ꯑꯗꯨꯗ ꯌꯦꯡꯂ ꯌꯦꯡꯂꯒ ꯑꯗꯨꯃꯛ ꯅꯣꯛꯏ꯫ ꯑꯁꯨꯝꯅ ꯑꯉꯥꯡ ꯑꯅꯤꯁꯤꯁꯨ ꯉꯥꯏꯍꯥꯛꯇꯪ ꯂꯩꯔꯕ ꯃꯇꯨꯡꯗ ꯃꯀꯣꯛꯂꯣꯝꯗꯒꯤ ꯊꯥꯡ ꯑꯁꯤ ꯊꯤꯟꯊꯔꯛꯂꯦ꯫ ꯃꯆꯥꯅꯨꯄꯥ ꯑꯇꯣꯝꯕꯁꯤ ꯃꯌꯥꯗ ꯍꯦꯛꯇ ꯐꯥꯎꯊꯔꯛꯇꯨꯅ ꯈꯨꯗꯛꯇ ꯑꯉꯥꯡ ꯑꯗꯨ ꯁꯤꯔꯦ꯫ ꯑꯗꯨꯒ ꯃꯆꯥꯅꯨꯄꯥ ꯑꯍꯜ ꯑꯁꯤꯁꯨ ꯅꯣꯡꯈꯠꯂꯛꯄ ꯃꯇꯝꯗ ꯃꯉꯛꯁꯝ ꯑꯁꯤꯗ ꯊꯥꯡꯅ ꯍꯥꯏꯗꯨꯅ ꯊꯕꯠ ꯂꯥꯎꯅ ꯍꯦꯛꯇ ꯀꯛꯊꯠꯂꯒ ꯍꯥꯠꯇꯣꯛꯂꯦ꯫ ꯑꯁꯨꯝꯅ ꯃꯦꯂꯩꯒꯤ ꯃꯆꯥꯅꯨꯄꯥ ꯑꯍꯜꯒꯤ ꯃꯉꯛꯁꯝꯗꯒꯤ ꯊꯣꯛꯂꯛꯄ ꯏ ꯃꯌꯥꯝꯁꯤꯡ ꯑꯁꯤꯅ ꯅꯤꯡꯊꯧ ꯍꯦꯔꯥꯒꯤ ꯃꯃꯥꯏ ꯃꯃꯤꯠꯇ ꯂꯣꯏꯅ ꯀꯥꯞꯁꯤꯜꯂꯤ꯫ ꯅꯤꯡꯊꯧ ꯍꯦꯔꯥꯅ ꯃꯆꯥꯅꯨꯄꯥ, ꯍꯥꯏꯕꯗꯤ ꯃꯦꯂꯩꯒꯤ ꯃꯆꯥꯅꯨꯄꯥ ꯑꯍꯜꯒꯤ ꯑꯁꯤꯕ ꯍꯛꯆꯥꯡ ꯑꯗꯣ ꯈꯣꯡꯄꯥꯛꯅ ꯀꯥꯎꯗꯨꯅ ꯏꯟꯊꯣꯛꯈ꯭ꯔꯦ꯫ ꯑꯁꯨꯝꯅ ꯇꯧꯔꯤꯕ ꯃꯑꯣꯡ ꯃꯇꯧꯁꯤꯡ ꯑꯁꯤꯗ ꯃꯦꯂꯩ ꯃꯍꯥꯛꯀꯤ ꯃꯁꯥꯁꯤ ꯃꯍꯥꯛꯀꯤ ꯃꯁꯥꯗꯕꯨ ꯍꯤꯡꯂꯕꯗꯤ ꯍꯥꯏꯗꯅ ꯀꯣꯏꯆꯦꯟ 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 ꯆꯦꯜꯂꯤ꯫ ꯑꯗꯨꯕꯨ ꯆꯦꯜꯂꯕꯁꯨ ꯎꯄꯥꯏ ꯑꯃꯠꯇ ꯂꯩꯇ꯭ꯔꯦ꯫ ꯅꯤꯡꯊꯧ ꯍꯦꯔꯥꯅ, "ꯀꯔꯤ? ꯅꯪꯅ ꯑꯩꯒꯤ ꯏꯁꯥꯒꯤ, ꯑꯩꯒꯤ ꯏꯃꯥꯡꯃꯛꯇꯒꯤ ꯅꯪꯅ ꯅꯣꯡꯁꯥꯒꯤ ꯃꯃꯥꯡꯃꯛꯇꯗ ꯁꯖꯤꯅ ꯅꯥꯟꯊꯣꯛꯇꯨꯅ ꯆꯦꯟꯕ ꯍꯥꯏꯕꯗꯨꯃꯗꯤ ꯑꯣꯏꯊꯣꯛꯂꯔꯣꯏꯗꯕ ꯋꯥꯐꯝꯅꯤ꯫ ꯅꯪ ꯉꯁꯤꯒꯤ ꯅꯨꯃꯤꯠ ꯑꯁꯤꯗ ꯅꯪꯕꯨ ꯀꯅꯥꯅ ꯀꯟꯒꯗꯧꯔꯤꯕꯅꯣ? ꯍꯥ? ꯑꯩꯒꯤ ꯈꯨꯠꯇꯒꯤ ꯅꯪꯕꯨ ꯀꯅꯥꯅ ꯀꯟꯒꯗꯧꯔꯤ? ꯆꯦꯜꯂꯨ, ꯆꯦꯜꯂꯨ, ꯅꯅꯤꯡ ꯇꯝꯅ ꯆꯦꯜꯂꯨ꯫ ꯅꯪꯅ ꯆꯦꯟꯕ ꯃꯇꯝꯗ ꯀꯅꯥꯅ ꯊꯤꯡꯒꯗꯧꯔꯤ? ꯑꯗꯨꯕꯨ ꯑꯩꯒꯤ ꯈꯨꯠꯇꯒꯤ ꯅꯥꯟꯊꯣꯛꯇꯨꯅ ꯆꯦꯟꯕ ꯍꯥꯏꯕꯗꯨꯃꯗꯤ ꯅꯪ ꯅꯪꯒꯤ ꯅꯄꯨꯟꯁꯤꯁꯤꯗ ꯈꯜꯂꯨꯔꯅꯨ꯫" ꯑꯁꯤ ꯍꯥꯏꯔꯒ ꯃꯦꯂꯩꯗꯣ ꯀꯣꯏꯆꯦꯟ ꯀꯣꯏꯆꯦꯟ ꯆꯦꯜꯂꯤ꯫ ꯃꯦꯂꯩꯅ ꯆꯦꯟꯕꯒꯤ ꯃꯇꯧ ꯑꯁꯤ ꯌꯦꯡꯉ ꯌꯦꯡꯉꯒ ꯅꯤꯡꯊꯧ ꯍꯦꯔꯥꯁꯨ ꯑꯗꯨꯃꯛ ꯅꯣꯛꯂꯤ, ꯈꯥꯛꯅ ꯈꯥꯛꯅ꯫ ꯃꯈꯨꯠꯇꯁꯨ ꯊꯥꯡꯁꯥꯡ ꯑꯗꯨ ꯑꯗꯨꯃꯛ ꯄꯥꯏꯔꯤꯕꯅꯤ꯫ ꯑꯁꯨꯝꯅ ꯂꯩꯔꯤꯉꯩ ꯃꯇꯝ ꯑꯁꯤꯗ ꯁꯦꯅꯥꯄꯇꯤ ꯄ꯭ꯔꯞ ꯄ꯭ꯔꯞ ꯆꯪꯂꯛꯏ꯫ "ꯏꯅꯤꯡꯊꯧ!" ꯑꯁꯤ ꯍꯥꯏꯔꯒ ꯍꯦꯛ ꯀꯧꯗꯨꯅ ꯆꯪꯂꯛꯄ ꯃꯇꯝꯗ ꯊꯣꯡꯕꯥꯟꯗ ꯇꯥꯗꯨꯅ ꯂꯩꯔꯤꯕ ꯑꯁꯤꯕ ꯍꯛꯆꯥꯡ ꯑꯍꯨꯝ ꯑꯗꯨ ꯃꯗꯨ ꯌꯦꯡꯂꯨꯕ ꯃꯇꯝꯗ ꯇꯧꯔꯤꯕ ꯃꯑꯣꯡ ꯃꯇꯧꯁꯤꯡ ꯑꯁꯤꯗ ꯁꯦꯅꯥꯄꯇꯤꯁꯨ ꯃꯁꯥꯁꯤ ꯀꯔꯤꯒꯨꯝꯕ ꯈꯔꯗꯤ ꯈꯜꯂꯛꯂꯦ꯫ ꯅꯤꯡꯊꯧꯅ ꯐꯠ ꯑꯣꯟꯊꯣꯔꯛꯂꯦ꯫ ꯑꯗꯨꯒ ꯁꯦꯅꯥꯄꯇꯤꯗ ꯑꯁꯨꯝꯅ ꯍꯥꯏ, "ꯍꯩ, ꯆꯠꯂꯣ꯫ ꯌꯨꯝ ꯑꯁꯤꯒꯤ ꯑꯀꯣꯏꯕꯗ ꯀꯅꯥꯒꯨꯝꯕ ꯑꯃꯠꯇ ꯆꯪꯍꯜꯂꯛꯀꯅꯨ꯫ ꯑꯩ ꯃꯁꯤꯒꯤ ꯁꯖꯤ ꯑꯃꯣꯝ ꯑꯁꯤ ꯑꯩ ꯁꯔꯥꯛ ꯇꯝꯒꯦ꯫" ꯑꯁꯤ ꯍꯥꯏꯔꯒ ꯅꯤꯡꯊꯧ ꯃꯍꯥꯛꯀꯤ ꯃꯁꯥ ꯑꯁꯤ ꯃꯦꯂꯩ ꯃꯁꯥꯗ ꯇꯥꯞ ꯂꯥꯎꯅ ꯐꯥꯔꯦ꯫ ꯑꯗꯨꯒ ꯑꯍꯤꯡꯒꯤ ꯃꯇꯝ ꯑꯗꯨꯗ ꯅꯨꯡꯁꯤ ꯍꯩꯇꯅ ꯁꯔꯥꯛ ꯇꯝꯈ꯭ꯔꯦ꯫ ꯃꯍꯥꯛꯅ ꯁꯔꯥꯛ ꯇꯝꯕ ꯌꯥꯕ ꯇꯝꯂꯕ ꯃꯇꯨꯡꯗ ꯅꯤꯡꯊꯧ ꯍꯦꯔꯥꯗꯨ ꯊꯣꯛꯂꯛꯂꯦ꯫ ꯑꯗꯨꯒ ꯁꯦꯅꯥꯄꯇꯤꯗ ꯑꯁꯨꯝ ꯍꯥꯏꯔꯛꯏ, "ꯑꯩ, ꯆꯠꯂꯣ꯫ ꯁꯖꯤ ꯑꯃꯣꯝ ꯑꯗꯣ ꯅꯈꯣꯏ ꯀꯅꯥ ꯀꯅꯥ ꯑꯃꯨꯛ ꯆꯪꯒꯦ ꯍꯥꯏꯕ꯭ꯔꯥ? ꯆꯪꯅꯔꯨꯔꯣ꯫" ꯑꯁꯤ ꯍꯥꯏꯔꯒ ꯁꯦꯅꯥꯄꯇꯤ ꯑꯃꯨꯛ ꯆꯪꯈ꯭ꯔꯦ꯫ ꯑꯁꯨꯝꯅ ꯃꯈꯣꯏ ꯃꯉꯥ ꯇꯔꯨꯛ ꯑꯁꯤ ꯁꯤꯟ ꯁꯤꯟꯗꯅ ꯁꯦꯅꯥꯄꯇꯤ ꯑꯗꯨꯒ ꯑꯇꯩ ꯑꯇꯩ ꯅꯤꯡꯊꯧꯒꯤ ꯃꯅꯥꯏ ꯈꯔꯒ ꯃꯈꯣꯏ ꯃꯌꯥꯝ ꯆꯪꯗꯨꯅ ꯃꯦꯂꯩ ꯑꯁꯤ ꯁꯔꯥꯛ ꯇꯝꯕ ꯂꯣꯏꯁꯤꯜꯂꯤ꯫ ꯑꯗꯨꯒ ꯅꯤꯡꯊꯧꯒꯤ ꯃꯅꯥꯏ ꯁꯦꯅꯥꯄꯇꯤꯗ ꯑꯁꯨꯝꯅꯁꯨ ꯍꯥꯏꯈꯤ ꯅꯤꯡꯊꯧꯅ, "ꯁꯦꯅꯥꯄꯇꯤ, ꯃꯍꯥꯛꯀꯤ ꯍꯛꯆꯥꯡ ꯑꯁꯤ ꯑꯁꯨꯝꯅ ꯊꯝꯕꯗꯤ ꯌꯥꯔꯣꯏ꯫ ꯃꯍꯥꯛ ꯍꯧꯖꯤꯛ ꯍꯤꯡꯂꯤꯕꯅꯤ꯫ ꯀꯔꯤꯒꯨꯝꯕ ꯃꯍꯥꯛꯀꯤ ꯃꯁꯥꯁꯤ ꯍꯤꯡꯅ ꯊꯥꯗꯣꯛꯈ꯭ꯔꯕꯗꯤ, ꯍꯌꯦꯡ ꯅꯣꯡꯉꯥꯜꯂꯒ ꯑꯩꯈꯣꯏꯁꯤ ꯂꯩꯀꯥꯏꯒꯤ ꯃꯤꯌꯥꯝꯁꯤꯡꯅ ꯈꯪꯅꯔꯛꯂꯕꯗꯤ, ꯑꯩꯈꯣꯏꯁꯤ ꯐꯅ ꯑꯃꯠꯇ ꯉꯥꯡꯅꯔꯣꯏ꯫ ꯑꯗꯨꯅ ꯃꯍꯥꯛꯀꯤ ꯍꯛꯆꯥꯡ ꯑꯁꯤ ꯀꯅꯥꯒꯨꯝꯕ ꯑꯃꯠꯇ ꯎꯗ꯭ꯔꯤꯉꯩ ꯃꯇꯝꯗ, ꯑꯍꯤꯡꯒꯤ ꯃꯇꯝ ꯑꯁꯤꯗ ꯃꯍꯥꯛꯀꯤ ꯍꯛꯆꯥꯡ ꯑꯁꯤ ꯐꯨꯝꯒꯗꯕꯅꯤ꯫" "ꯑꯦ, ꯏꯅꯤꯡꯊꯧ, ꯍꯥꯠꯇꯣꯛꯑꯒ ꯐꯨꯝꯗ꯭ꯔꯒꯗꯤ?" "ꯍꯥꯠꯇꯣꯛꯂꯒ ꯐꯨꯝꯒꯗꯕꯅꯤ꯫ ꯃꯁꯥ ꯑꯁꯤ ꯃꯇꯨꯞ ꯃꯇꯨꯞ ꯀꯛꯊꯠꯂꯨ, ꯑꯗꯨꯒ ꯃꯍꯥꯛꯀꯤ ꯍꯛꯆꯥꯡ ꯑꯁꯤ ꯂꯩꯕꯥꯛꯇ ꯂꯨꯅ ꯇꯧꯈꯥꯏꯔꯒ ꯐꯨꯝꯒꯗꯕꯅꯤ꯫ ꯆꯠꯂꯣ, ꯆꯠꯂꯣ, ꯂꯩꯕꯥꯛꯇꯣ ꯅꯈꯣꯏ ꯈꯔ ꯇꯧꯔꯒ ꯇꯧꯈꯥꯏꯔꯣ, ꯑꯗꯨꯒ ꯍꯛꯆꯥꯡ ꯑꯁꯤꯁꯨ ꯃꯇꯨꯞ ꯃꯇꯨꯞ ꯈꯔ ꯌꯥꯝꯅ ꯀꯛꯑꯒ ꯂꯩꯕꯥꯛꯇ ꯐꯨꯝꯖꯤꯜꯂꯨꯔꯣ, ꯆꯠꯂꯣ꯫" ꯑꯁꯤ ꯍꯥꯏꯔꯒ ꯅꯤꯡꯊꯧꯒꯤ ꯃꯅꯥꯏ ꯁꯦꯅꯥꯄꯇꯤꯗ ꯍꯥꯏꯈ꯭ꯔꯦ꯫ ꯑꯁꯨꯝꯅ ꯃꯦꯂꯩ ꯑꯗꯨꯁꯨ ꯊꯥꯡꯅ ꯃꯇꯨꯞ ꯃꯇꯨꯞ ꯀꯛꯊꯠꯇꯨꯅ ꯍꯥꯠꯈ꯭ꯔꯦ ꯃꯈꯣꯏ ꯃꯌꯥꯝ ꯆꯪꯗꯨꯅ꯫ ꯑꯁꯨꯝꯅ ꯃꯦꯂꯩ ꯑꯁꯤ ꯐꯨꯝꯅꯕ ꯍꯥꯏꯗꯅ ꯑꯃꯗꯤ ꯃꯈꯣꯏꯒꯤ ꯏꯃꯨꯡ ꯃꯅꯨꯡ ꯑꯁꯤ ꯐꯨꯝꯅꯕ ꯍꯥꯏꯗꯅ ꯀꯣꯝ ꯑꯁꯤ ꯇꯧꯔꯛꯄ ꯃꯇꯝꯗ, ꯑꯇꯤꯌꯥ ꯑꯁꯤ ꯄꯨꯡꯃꯝ ꯃꯝꯗꯨꯅ ꯍꯦꯛꯇ ꯀꯔꯤꯒꯨꯝꯕ ꯈꯔ ꯇꯧꯒꯦ ꯍꯥꯏꯕꯒꯤ ꯃꯇꯥꯒꯨꯝꯅ, ꯅꯣꯡꯂꯩ ꯅꯨꯡꯁꯤꯠ ꯑꯃ ꯇꯧꯒꯦ ꯍꯥꯏꯕꯒꯤ ꯃꯇꯥꯒꯨꯝꯅ ꯁꯕ꯭ꯗ ꯇꯧꯕ ꯍꯧꯔꯛꯂꯤ꯫ ꯃꯊꯛꯂꯣꯝꯗ ꯌꯦꯡꯈꯠꯂꯨꯕ ꯃꯇꯝꯗ ꯑꯁꯨꯛꯀꯤ ꯃꯇꯤꯛ ꯌꯥꯝꯅ ꯃꯝꯃꯤ, ꯅꯣꯡꯂꯩ ꯅꯨꯡꯁꯤꯠ ꯇꯧꯒꯦ ꯍꯥꯏꯗꯅ ꯂꯥꯛꯏꯕ ꯃꯌꯥꯝꯁꯤꯡ ꯑꯗꯨ꯫ ꯁꯦꯅꯥꯄꯇꯤꯅ, "ꯏꯁ, ꯑꯣꯟꯊꯣꯛꯅꯁꯨ ꯃꯝꯅ ꯂꯥꯛꯈ꯭ꯔꯦꯗ꯫ ꯂꯩꯆꯤꯜ ꯅꯣꯡꯐꯥꯏ ꯃꯌꯥꯝ ꯑꯁꯤꯗꯤ ꯍꯧꯖꯤꯛ ꯉꯥꯏꯍꯥꯛꯇꯪꯒꯤ ꯃꯃꯥꯡꯗ ꯄꯨꯡꯉꯥꯟ ꯉꯥꯟꯅ ꯂꯩꯔꯝꯕꯗꯨꯁꯨ ꯄꯨꯡꯃꯝ ꯍꯦꯛꯇ ꯃꯝꯃꯤꯗ꯫" ꯑꯁꯤ ꯍꯥꯏꯔꯒ ꯁꯦꯅꯥꯄꯇꯤ ꯃꯈꯣꯏꯁꯨ ꯂꯩꯕꯥꯛ ꯑꯗꯨ ꯇꯧꯈꯥꯏꯕ ꯌꯥꯕ ꯇꯧꯈꯥꯏꯔꯦ꯫ ꯑꯗꯨꯒ ꯉꯥꯏꯍꯥꯛꯇꯪꯒꯤ ꯃꯇꯨꯡꯗ ꯃꯀꯛ ꯃꯀꯛ ꯀꯛꯂꯕ ꯃꯦꯂꯩꯒꯤ ꯍꯛꯆꯥꯡ ꯑꯗꯨꯁꯨ ꯀꯣꯝ ꯃꯅꯨꯡꯗ ꯍꯨꯟꯊꯔꯛꯂꯤ꯫ ꯃꯦꯂꯩꯒꯤ ꯍꯛꯆꯥꯡ ꯑꯁꯤ ꯀꯣꯝ ꯃꯅꯨꯡꯗ ꯍꯦꯛ ꯍꯨꯟꯊꯔꯛꯄ ꯃꯇꯝꯗ ꯑꯈꯥꯛ ꯑꯔꯥꯎꯒ ꯂꯣꯏꯅꯅ ꯑꯁꯨꯛꯀꯤ ꯃꯇꯤꯛ ꯅꯣꯡ ꯑꯁꯤ ꯆꯨꯊꯕ ꯍꯧꯔꯛꯂꯤ꯫ ꯑꯁꯨꯝꯅ ꯃꯁꯥꯁꯤꯡ ꯑꯃꯗꯤ ꯈꯣꯏꯃꯨꯒꯤ ꯍꯛꯆꯥꯡꯁꯤꯡ ꯑꯗꯨ ꯂꯣꯏꯅ ꯍꯦꯛꯇ ꯃꯊꯪ ꯃꯊꯪ ꯍꯨꯟꯊꯔꯛꯂꯤ꯫ ꯑꯁꯨꯝꯅ ꯍꯦꯛ ꯍꯨꯟꯊꯔꯛꯄ ꯃꯇꯝꯗ ꯃꯈꯣꯏꯁꯨ ꯅꯣꯡ ꯑꯁꯤ ꯂꯦꯞꯄ ꯂꯩꯇꯅ ꯈꯥꯛꯄ ꯂꯥꯎꯕ ꯇꯧꯔ ꯇꯧꯔꯒ ꯅꯣꯡ ꯑꯁꯤ ꯍꯦꯛꯇ ꯆꯨꯊꯔꯛꯄꯅꯤ꯫ ꯑꯁꯨꯝꯅ ꯇꯧꯔꯤꯕ ꯃꯑꯣꯡ ꯃꯇꯧꯁꯤꯡ ꯑꯁꯤꯗ ꯃꯈꯣꯏꯁꯨ ꯃꯁꯥꯁꯤꯡ ꯑꯁꯤ ꯉꯛꯂꯦ꯫ ꯂꯥꯟꯃꯤ ꯑꯃꯅ ꯍꯥꯏꯔꯛꯏ, "ꯑꯦ, ꯉꯁꯥꯏ ꯃꯈꯩꯗꯤ ꯅꯣꯡ ꯑꯁꯤ ꯀꯩꯁꯨ ꯊꯣꯏꯗꯣꯛꯄ ꯑꯃꯠꯇ ꯆꯨꯔꯛꯇꯕꯅꯤ, ꯑꯗꯨꯒ ꯂꯩꯔꯤꯕ ꯂꯩꯆꯤꯜ ꯅꯣꯡꯐꯥꯏꯒ ꯊꯥꯡꯂꯛꯏꯕꯁꯤꯡ ꯑꯁꯤꯁꯨ ꯀꯔꯤꯒꯨꯝꯕ ꯑꯃꯠꯇ ꯍꯦꯛ ꯇꯧꯍꯧꯗꯕꯅꯤ꯫ ꯑꯗꯨꯒ ꯉꯥꯏꯍꯥꯛꯇꯪ ꯑꯁꯤꯗ ꯇꯧꯔꯛꯏꯕ ꯃꯌꯥꯝ ꯑꯁꯤ ꯀꯔꯤꯅꯣ?" ꯑꯁꯤ ꯍꯥꯏꯗꯅ ꯂꯩꯔꯝꯃꯤ꯫ ꯑꯁꯨꯝꯅ ꯂꯩꯔꯤꯉꯩ ꯃꯇꯝ ꯑꯁꯤꯗ ꯃꯍꯥꯔꯥꯖꯅ, ꯍꯥꯏꯕꯗꯤ ꯅꯤꯡꯊꯧ ꯍꯦꯔꯥꯅ ꯑꯁꯨꯝꯅ ꯍꯥꯏꯔꯛꯏ, "ꯍꯥꯏ, ꯀꯩꯗꯧꯔꯒꯦ ꯅꯈꯣꯏꯕꯨ? ꯅꯣꯡ ꯑꯁꯦ ꯈꯔ ꯊꯨꯅ ꯇꯥꯔꯛꯏꯕꯁꯤ ꯅꯈꯣꯏꯁꯨ ꯈꯔ ꯊꯨꯅ ꯂꯣꯏꯁꯤꯜꯂꯒ ꯌꯨꯝꯗ ꯍꯟꯅꯕ ꯇꯧꯁꯤ꯫ ꯀꯣꯅꯨꯡꯗ ꯈꯔ ꯊꯨꯅ ꯍꯜꯂꯒ ꯄꯣꯊꯥꯅꯕ ꯇꯧꯔꯁꯤ꯫" ꯑꯁꯤ ꯍꯥꯏꯔꯒ ꯃꯈꯣꯏꯁꯨ ꯍꯣꯕꯦ ꯍꯣꯕꯦ ꯇꯧꯔꯦ꯫ ꯑꯁꯨꯝꯅ ꯉꯥꯏꯍꯥꯛꯇꯪꯒꯤ ꯃꯇꯨꯡꯗ ꯃꯈꯣꯏꯁꯨ ꯑꯁꯤꯕ ꯍꯛꯆꯥꯡꯁꯤꯡ ꯑꯗꯨ ꯀꯣꯝ ꯃꯅꯨꯡꯗ ꯂꯣꯏꯅ ꯍꯨꯟꯊꯕ ꯂꯣꯏꯔꯕ ꯃꯇꯨꯡꯗ, ꯃꯈꯣꯏꯁꯨ ꯐꯨꯝꯖꯤꯟꯕ ꯂꯣꯏꯁꯤꯜꯂꯕ ꯃꯇꯨꯡ, ꯍꯥꯏꯕꯗꯤ ꯂꯩꯕꯥꯛ ꯑꯗꯨ ꯂꯩꯇꯦꯝ ꯃꯥꯟꯅꯅ ꯁꯦꯝꯕ ꯂꯣꯏꯁꯤꯜꯂꯕ ꯃꯇꯨꯡꯗ, ꯃꯈꯣꯏꯁꯨ ꯀꯣꯅꯨꯡꯗ ꯍꯜꯂꯁꯤ ꯍꯥꯏꯗꯅ ꯁꯒꯣꯜ ꯒꯥꯔꯤꯁꯤꯡ ꯑꯗꯨ ꯊꯧꯗꯨꯅ ꯃꯈꯣꯏꯁꯦ ꯂꯥꯛꯂꯦ꯫ ꯑꯁꯨꯝꯅ ꯍꯦꯛ ꯂꯥꯛꯄ ꯃꯇꯝꯗ ꯃꯈꯣꯏꯒꯤ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯑꯣꯏ ꯈꯔ ꯏꯟꯅꯔꯛꯄꯒꯨꯝꯅ ꯁꯒꯣꯜ ꯂꯥꯟꯃꯤꯁꯤꯡ ꯑꯗꯨꯗ ꯃꯈꯣꯏꯒꯤ ꯃꯁꯥꯁꯤꯡ ꯑꯗꯨꯗ ꯐꯥꯎꯕ ꯍꯧꯔꯛꯂꯤ꯫ ꯑꯁꯨꯝꯅ ꯈꯔ ꯈꯔ ꯃꯈꯣꯏꯁꯤ ꯀꯣꯅꯨꯡ ꯌꯧꯔꯝꯗꯥꯏꯒꯤ ꯃꯇꯝꯅꯤ꯫ ꯀꯣꯅꯨꯡ ꯍꯦꯛ ꯌꯧꯁꯤꯜꯂꯛꯄ ꯃꯇꯝꯗ ꯂꯥꯟꯕ ꯉꯥꯛꯇꯨꯅ ꯂꯩꯔꯤꯕ ꯅꯤꯡꯊꯧꯒꯤ ꯃꯅꯥꯏ ꯃꯁꯦꯜꯁꯤꯡ ꯑꯗꯨꯅ ꯈꯔ ꯂꯥꯞꯇꯛꯅ ꯅꯨꯄꯤ ꯑꯃ ꯂꯥꯛꯂꯤꯕꯗꯨ ꯃꯈꯣꯏꯁꯨ ꯎꯔꯛꯂꯦ꯫ ꯅꯤꯡꯊꯧ ꯑꯃꯗꯤ ꯁꯦꯅꯥꯄꯇꯤꯁꯨ ꯂꯣꯏꯅ ꯆꯪꯈ꯭ꯔꯦ꯫ ꯑꯗꯨꯒ ꯂꯥꯟꯕꯟ ꯉꯥꯛꯇꯨꯅ ꯂꯩꯔꯤꯕ ꯅꯤꯡꯊꯧꯒꯤ ꯃꯅꯥꯏ ꯃꯁꯦꯜꯁꯤꯡ ꯑꯗꯨꯗꯤ ꯈꯔ ꯂꯥꯞꯇꯛꯅ ꯀꯅꯥꯒꯨꯝꯕ ꯑꯃ ꯂꯥꯛꯏꯕꯗꯣ ꯃꯈꯣꯏꯁꯨ ꯎꯊꯣꯛꯎꯔꯦ꯫ ꯃꯈꯣꯏꯁꯨ ꯀꯅꯥ ꯀꯅꯥꯅꯣ ꯑꯥꯗꯒꯤ ꯂꯥꯛꯏꯁꯤ ꯍꯥꯏꯗꯅ ꯃꯈꯣꯏꯁꯨ ꯌꯦꯡꯉꯤ꯫ ꯅꯨꯄꯤ ꯑꯃ ꯂꯥꯛꯂꯤ, ꯑꯗꯨꯒ ꯃꯍꯥꯛꯀꯤ ꯇꯨꯡ ꯊꯪꯕ ꯁꯔꯨꯛ ꯑꯗꯣꯝꯗ ꯑꯉꯥꯡ ꯃꯆꯥ ꯑꯅꯤ ꯑꯃꯒ ꯅꯨꯄꯥꯒꯤ ꯁꯕꯥꯟ ꯑꯣꯏꯅ ꯇꯧꯕ ꯑꯃꯒ ꯃꯈꯣꯏꯁꯦ ꯄꯔꯦꯡ ꯁꯥꯡꯅ ꯍꯦꯛꯇ ꯂꯥꯛꯄꯅꯤ꯫ ꯑꯁꯨꯝꯅ ꯂꯥꯛꯄ ꯃꯇꯝꯗ ꯅꯤꯡꯊꯧꯒꯤ ꯃꯅꯥꯏꯁꯤꯡ ꯑꯁꯤ ꯑꯗꯨꯝ ꯀꯨꯞꯊꯅ ꯌꯦꯡꯉꯤ꯫ ꯑꯁꯨꯝꯅ ꯉꯥꯏꯍꯥꯛꯇꯪꯒꯤ ꯃꯇꯨꯡꯗ ꯄꯔꯦꯡ ꯁꯥꯡꯅ ꯂꯥꯛꯏꯕꯗꯨꯁꯨ ꯃꯅꯥꯛ ꯋꯥꯏꯗ ꯍꯦꯛ ꯌꯧꯕꯒ ꯂꯣꯏꯅ ꯍꯦꯛꯇ ꯃꯥꯡꯈ꯭ꯔꯦ꯫ ꯍꯥꯏꯕꯗꯤ ꯅꯤꯡꯊꯧꯒꯤ ꯀꯣꯅꯨꯡꯒꯤ ꯉꯥꯛꯏꯕ ꯁꯅꯥꯊꯣꯡ ꯑꯗꯨ ꯍꯦꯛ ꯌꯧꯕ ꯃꯇꯝꯗ ꯆꯞ ꯆꯞ ꯍꯦꯛꯇ ꯂꯦꯞꯇꯨꯅ ꯂꯣꯏꯅ ꯍꯦꯛꯇ ꯃꯥꯡꯈꯤꯕꯅꯤ꯫ ꯑꯁꯨꯝꯅ ꯇꯧꯔꯤꯕ ꯃꯑꯣꯡ ꯃꯇꯧꯁꯤꯡ ꯑꯁꯤꯗ ꯃꯈꯣꯏꯁꯨ ꯉꯛꯄꯅ ꯈꯝ ꯊꯦꯡꯂꯦ꯫ ꯉꯥꯏꯍꯥꯛꯇꯪꯒꯤ ꯃꯇꯨꯡꯗ ꯃꯈꯣꯏꯁꯨ ꯀꯔꯤꯒꯨꯝꯕ ꯑꯃꯠꯇ ꯈꯟꯕ ꯇꯧꯗ ꯑꯗꯨꯝ ꯇꯨꯃꯤꯟ ꯇꯨꯃꯤꯟꯅ ꯂꯩꯈ꯭ꯔꯦ꯫ ꯑꯁꯨꯝ ꯇꯧꯗꯅ ꯉꯥꯏꯍꯥꯛ ꯂꯩꯔꯕ ꯃꯇꯨꯡꯗ ꯅꯤꯡꯊꯧ ꯍꯦꯔꯥꯁꯨ ꯃꯍꯥꯛꯀꯤ ꯀꯥꯗ ꯑꯗꯨꯃꯛ ꯇꯨꯝꯕ ꯆꯪꯂꯛꯏ꯫ ꯅꯤꯡꯊꯧ ꯍꯦꯔꯥ ꯃꯍꯥꯛꯀꯤ ꯀꯥꯗ ꯇꯨꯝꯕ ꯆꯪꯂꯛꯄꯗ ꯃꯍꯥꯛꯁꯨ ꯉꯁꯤꯒꯤ ꯅꯨꯃꯤꯠꯁꯤꯃꯗꯤ ꯋꯥꯈꯜ ꯌꯥꯝꯅ ꯅꯨꯡꯉꯥꯏ ꯍꯥꯏꯗꯅ ꯃꯍꯥꯛꯀꯤ ꯅꯨꯄꯤꯒꯤ ꯃꯅꯥꯛꯇ ꯍꯤꯞꯊꯔꯛꯏ꯫ ꯑꯁꯨꯝꯅ ꯃꯇꯩ ꯃꯅꯥꯎ ꯑꯅꯤꯃꯛ ꯍꯤꯞꯃꯤꯟꯅꯗꯨꯅ ꯂꯩꯔꯤꯉꯩ ꯃꯇꯝꯗ ꯅꯤꯡꯊꯧ ꯍꯦꯔꯥꯁꯨ ꯎꯏꯔꯨꯝ ꯎꯏꯔꯨꯝ ꯇꯧꯕ ꯍꯧꯔꯛꯂꯕ ꯃꯇꯝꯅꯤ꯫ ꯃꯍꯥꯛꯅ ꯁꯨꯞꯂꯤꯕ ꯐꯩꯖꯨꯞ ꯑꯁꯤ ꯀꯅꯥꯒꯨꯝꯕ ꯑꯃꯅ ꯇꯞꯅ ꯇꯞꯅ ꯆꯤꯡꯂꯛꯄꯒꯨꯝꯅ ꯇꯧꯔꯛꯂꯤ꯫ ꯑꯗꯨꯒ ꯈꯪꯆꯤꯡ ꯆꯤꯡꯂꯛꯂꯤ꯫ ꯅꯤꯡꯊꯧ ꯍꯦꯔꯥꯁꯨ ꯃꯤꯀꯞ ꯊꯣꯔꯛꯇꯨꯅ ꯐꯩꯖꯨꯞ ꯐꯤꯗꯨ ꯑꯃꯨꯛ ꯆꯤꯡꯈꯠꯂꯤ꯫ ꯑꯗꯨꯒ ꯃꯍꯥꯛꯀꯤ ꯃꯁꯥꯁꯤꯗ ꯑꯃꯨꯛꯁꯨ ꯁꯨꯞꯆꯤꯜꯂꯒ ꯑꯃꯨꯛ ꯇꯨꯝꯃꯤ꯫ ꯑꯁꯨꯝꯅ ꯉꯥꯏꯍꯥꯛꯇꯪꯒꯤ ꯃꯇꯨꯡꯗ ꯅꯤꯡꯊꯧ ꯍꯦꯔꯥ ꯃꯄꯥꯜ ꯊꯣꯡꯂꯛꯂꯛꯏ ꯍꯥꯏꯗꯅ ꯃꯍꯥꯛꯁꯤ ꯃꯍꯥꯛꯀꯤ ꯂꯩꯔꯤꯕ ꯂꯦꯇ꯭ꯔꯤꯟ ꯊꯪꯕ ꯃꯥꯏꯀꯩ ꯁꯣꯝꯗ ꯂꯥꯛꯄꯅꯤ꯫ ꯅꯤꯡꯊꯧ ꯍꯦꯔꯥ ꯃꯄꯥꯟ ꯊꯣꯛꯇꯨꯅ ꯂꯩꯔꯤꯉꯩ ꯃꯇꯝꯗ ꯃꯍꯥꯛꯀꯤ ꯃꯃꯥꯡꯃꯛꯇ ꯂꯩꯔꯤꯕ ꯃꯤꯡꯁꯦꯜ ꯑꯗꯣ, ꯃꯗꯨꯗ ꯀꯅꯥꯒꯨꯝꯕ ꯑꯃ ꯁꯠ ꯂꯥꯎꯅ ꯃꯃꯤ ꯇꯥꯈꯤꯕꯒꯨꯝꯅ ꯅꯤꯡꯊꯧ ꯍꯦꯔꯥꯒꯤ ꯃꯍꯥꯛꯀꯤ ꯋꯥꯈꯜꯗ ꯐꯥꯎꯕ ꯍꯧꯔꯛꯂꯤ꯫ ꯃꯃꯤꯠ ꯃꯅꯥ ꯁꯪꯗꯣꯛꯇꯨꯅ ꯌꯦꯡꯂꯨꯏ, ꯑꯗꯨꯕꯨ ꯀꯅꯥꯒꯨꯝꯕ ꯑꯃꯠꯇ ꯂꯩꯔꯝꯗꯦ꯫ ꯇꯧꯔꯤꯕ ꯃꯑꯣꯡ ꯃꯇꯧꯁꯤꯡ ꯑꯁꯤꯗ ꯅꯤꯡꯊꯧ ꯍꯦꯔꯥ ꯉꯛꯄꯅꯁꯨ ꯈꯝ ꯊꯦꯡꯂꯦ꯫ ꯑꯁꯨꯝꯅ ꯅꯤꯡꯊꯧ ꯍꯦꯔꯥ ꯃꯍꯥꯛꯁꯨ ꯃꯄꯥꯜ ꯊꯣꯛꯄꯗ ꯂꯣꯏꯁꯤꯜꯂꯕ ꯃꯇꯨꯡꯗ ꯃꯍꯥꯛꯀꯤ ꯐꯃꯨꯡꯗ ꯆꯪꯂꯒꯦ ꯍꯥꯏꯗꯅ ꯃꯃꯥꯏ ꯑꯁꯤ ꯐꯠ ꯂꯩꯁꯤꯜꯂꯛꯄ ꯃꯇꯝꯗ ꯃꯍꯥꯛꯀꯤ ꯃꯃꯥꯡꯃꯛꯇꯗ ꯃꯃꯥꯏ ꯃꯃꯤꯠ ꯁꯤꯡꯀꯨꯞ ꯁꯥꯅ ꯌꯥꯜꯂꯕ ꯅꯨꯄꯥ ꯑꯃꯒꯤ ꯐꯤꯕꯝꯗ ꯃꯁꯥ ꯄꯨꯝꯕ ꯊꯥꯡꯅ ꯂꯦꯡꯁꯤꯜꯂꯒ, ꯃꯕꯨꯛꯇ ꯊꯥꯡꯅ ꯂꯦꯡꯁꯤꯜꯂꯒ, ꯑꯗꯨꯒ ꯃꯊꯕꯥꯛ ꯑꯁꯤꯁꯨ ꯊꯥꯡꯅ ꯃꯌꯥꯝ ꯑꯃ ꯂꯦꯡꯈꯤꯕꯒꯨꯝꯅ ꯃꯃꯤ ꯁꯥꯃꯤ ꯃꯌꯥꯝ ꯑꯃ ꯇꯥꯗꯨꯅ ꯂꯩꯔꯤꯕꯗꯨ ꯃꯗꯨ ꯎꯊꯣꯛꯂꯨꯔꯦ꯫ ꯃꯗꯨ ꯎꯔꯨꯕ ꯃꯇꯝꯗ ꯅꯤꯡꯊꯧ ꯍꯦꯔꯥ ꯃꯍꯥꯛꯀꯤ ꯃꯁꯥꯁꯦ ꯈꯪꯄ꯭ꯔꯦꯛ ꯈꯪꯉꯤ꯫ ꯑꯁꯨꯝꯅ ꯃꯍꯥꯛꯅ ꯈꯪꯗꯨꯅ ꯃꯃꯥꯏ ꯑꯁꯤ ꯑꯃꯨꯛ ꯂꯩꯊꯣꯔꯛꯄ ꯃꯇꯝꯗ ꯃꯀꯣꯛ ꯃꯅꯥ ꯌꯥꯎꯗꯕ ꯑꯉꯥꯡ ꯑꯅꯤꯒꯤ ꯐꯤꯕꯝꯗ ꯑꯃꯨꯛꯁꯨ ꯂꯩꯔꯝꯃꯤ꯫ ꯑꯁꯨꯝꯅ ꯅꯤꯡꯊꯧ ꯍꯦꯔꯥ ꯃꯍꯥꯛꯀꯤ ꯃꯁꯥꯁꯤ ꯌꯥꯝꯅ ꯀꯟꯅ ꯂꯥꯎꯔꯒ ꯃꯤꯀꯞ ꯊꯣꯔꯛꯂꯤ꯫ "ꯏꯁ! ꯑꯩꯕꯨ ꯍꯧꯖꯤꯛꯀꯤꯗꯨ ꯃꯪ ꯅꯠꯇ꯭ꯔꯥ? ꯃꯪꯅꯤꯗ꯫ ꯍꯨꯃꯥꯡ ꯑꯅꯞꯄꯤ ꯀꯥꯡꯂꯦ ꯑꯩꯒꯤ ꯏꯁꯥꯁꯤ꯫ ꯏꯁ! ꯑꯣꯟꯊꯣꯛꯅ ꯅꯨꯡꯉꯥꯏꯈꯤꯗ꯭ꯔꯦꯗ꯫" ꯑꯁꯤ ꯍꯥꯏꯔꯒ ꯅꯤꯡꯊꯧ ꯍꯦꯔꯥꯁꯨ ꯃꯁꯥꯁꯤ ꯀꯤꯊꯤ ꯀꯤꯔꯨꯝ ꯈꯔ ꯈꯔ ꯇꯧꯕ ꯍꯧꯔꯛꯂꯦ꯫ ꯃꯍꯥꯛꯀꯤ ꯅꯨꯄꯤ ꯃꯍꯥꯔꯥꯅꯤꯗ ꯃꯃꯥꯏ ꯑꯁꯤ ꯂꯩꯁꯤꯜꯂꯛꯅꯕ ꯍꯥꯏꯗꯅ ꯃꯍꯥꯔꯥꯅꯤꯗ ꯃꯍꯥꯛꯁꯨ ꯍꯥꯏꯔꯤ꯫ ꯃꯍꯥꯔꯥꯅꯤꯁꯨ ꯃꯃꯥꯏ ꯂꯩꯁꯤꯜꯂꯛꯄ ꯃꯇꯝꯗ ꯃꯍꯥꯛꯀꯤ ꯃꯤꯠꯃꯥꯡꯃꯛꯇꯗ ꯌꯥꯝꯅ ꯑꯀꯤꯕ ꯐꯪꯂꯕ ꯃꯍꯥꯛꯀꯤ ꯃꯍꯥꯔꯥꯅꯤ ꯖꯁꯣꯗꯥꯒꯤ ꯁꯛꯇꯝ ꯑꯗꯨ ꯃꯦꯂꯩꯒꯤ ꯁꯛꯇꯝ ꯑꯣꯏꯅ ꯑꯣꯜꯂꯛꯇꯨꯅ ꯌꯥꯝꯅ ꯀꯤꯔꯕ ꯁꯛꯇꯝ ꯑꯃꯗ ꯃꯃꯥꯏ ꯃꯃꯤꯠꯁꯤꯡ ꯑꯁꯤ ꯁꯤꯡꯀꯨꯞ ꯁꯥꯕ ꯃꯈꯩ ꯃꯀꯛ ꯃꯀꯛ ꯀꯛꯄ ꯃꯍꯥꯛꯀꯤ ꯁꯛꯗꯣꯡ ꯑꯗꯨ ꯃꯗꯨꯒꯤ ꯗꯥꯛ ꯗꯥꯛ ꯃꯌꯥꯝ ꯑꯗꯨ ꯂꯩꯔꯒ ꯏꯍꯪ ꯂꯩꯍꯪ ꯁꯥꯕ ꯃꯈꯩ ꯅꯤꯡꯊꯧ ꯍꯦꯔꯥꯗ ꯃꯨꯟꯅ ꯌꯦꯡꯗꯨꯅ ꯂꯩꯔꯝꯕꯅꯤ꯫ ꯅꯤꯡꯊꯧ ꯍꯦꯔꯥ ꯃꯗꯨ ꯎꯔꯨꯕ ꯃꯇꯝꯗ ꯃꯍꯥꯛꯀꯤ ꯃꯁꯥꯁꯤ ꯑꯃꯨꯛꯀ ꯍꯦꯟꯅ ꯌꯥꯝꯅ ꯀꯤꯔꯦ꯫ ꯅꯤꯡꯊꯧ ꯍꯦꯔꯥ ꯌꯥꯝꯅ ꯀꯟꯅ ꯂꯥꯎꯏ꯫ ꯑꯗꯨꯕꯨ ꯖꯁꯣꯗꯥ ꯃꯤꯀꯞ ꯊꯣꯔꯛꯇꯨꯅ, "ꯀꯩꯗꯧꯔꯒꯦ? ꯑꯗꯨ ꯌꯥꯝꯅ ꯀꯟꯅ ꯂꯥꯎꯔꯤꯕꯗꯨ ꯀꯩꯗꯧꯔꯒꯦ? ꯍꯥ? ꯑꯩꯕꯨ ꯌꯥꯝꯅ ꯀꯟꯅ ꯂꯥꯎꯈꯤꯕ꯭ꯔꯥ? ꯅꯨꯄꯤ, ꯑꯩꯒꯤ ꯏꯁꯥꯁꯤ ꯃꯪꯂꯥꯛꯅꯔꯦ꯫ ꯇꯁꯦꯡꯅ ꯑꯩꯒꯤ ꯏꯁꯥꯁꯤ ꯃꯪꯂꯥꯛꯅꯔꯦ꯫ ꯏꯁꯥꯁꯤ ꯌꯥꯝꯅ ꯀꯤꯔꯦ꯫ ꯒ꯭ꯌꯥꯟ ꯃꯦꯟꯒ ꯑꯃꯠꯇ ꯇꯥꯗꯦ ꯇꯧꯔꯤꯁꯤ꯫ ꯏꯁ, ꯍꯧꯖꯤꯛ ꯑꯩꯅ ꯎꯈꯤꯕꯗꯨꯕꯨ, ꯍꯧꯖꯤꯛ ꯑꯩꯅ ꯎꯈꯤꯕꯗꯨ ꯀꯔꯤꯅꯣ? ꯃꯗꯨꯕꯨ, ꯁꯦ, ꯅꯪꯒꯤ ꯅꯁꯥꯗꯣ ꯀꯩꯗꯧꯔꯒꯦ?" "ꯈꯪꯗꯦ, ꯏꯁꯥꯁꯤ ꯄꯪꯄꯥꯗ ꯄꯥꯈꯠꯂꯤ꯫" "ꯅꯪ ꯀꯔꯤꯒꯨꯝꯕ ꯑꯃꯗꯤ ꯇꯧꯕ ꯃꯥꯜꯂꯤ꯫" "ꯍꯥ, ꯑꯩ ꯀꯩꯁꯨ ꯇꯧꯗꯦ꯫ ꯀꯩꯁꯨ ꯇꯧꯗꯦ, ꯑꯗꯨꯕꯨ ꯑꯩꯒꯤ ꯏꯁꯥꯁꯤ ꯌꯥꯝꯅ ꯄꯥꯈꯠꯂꯤ꯫" "ꯑꯩꯉꯣꯟꯗ ꯋꯥ ꯑꯃꯗꯤ ꯂꯣꯠꯂꯤ꯫ ꯅꯪ ꯀꯔꯤꯒꯨꯝꯕ ꯑꯃꯗꯤ ꯇꯧꯔꯦꯗ꯫" ꯑꯁꯤ ꯍꯥꯏꯔꯒ ꯖꯁꯣꯗꯥ ꯃꯍꯥꯛꯀꯤ ꯃꯄꯨꯔꯣꯏꯕ ꯍꯦꯔꯥꯗ ꯇꯧꯔꯛꯏꯕ ꯃꯌꯥꯝ ꯄꯨꯝꯅꯃꯛꯁꯤꯡ ꯑꯗꯨꯁꯨ ꯃꯍꯥꯛ ꯃꯁꯥꯅ ꯈꯔ ꯈꯖꯤꯛꯇꯤ ꯆꯤꯡꯅꯩ꯫ ꯖꯁꯣꯗꯥꯅ ꯑꯁꯨꯝꯅ ꯍꯥꯏꯔꯛꯏ, "ꯐꯔꯦꯁꯦ, ꯇꯨꯝꯊꯅꯕ ꯇꯧꯔꯣ꯫ ꯍꯌꯦꯡꯁꯨ ꯃꯤꯐꯝ ꯃꯌꯥꯝ ꯑꯃ ꯐꯝꯒꯗꯕ ꯂꯩꯔꯤꯕ ꯅꯠꯇ꯭ꯔꯥ?" "ꯂꯩꯔꯤꯕꯅꯤ꯫ ꯑꯗꯣ ꯅꯤꯡꯊꯧꯒꯤ ꯃꯤꯐꯝꯁꯤꯡ ꯑꯁꯤꯁꯨ ꯃꯇꯝ ꯈꯔꯗꯤ ꯑꯩꯁꯨ ꯌꯩꯊꯣꯛꯁꯤꯔꯥ? ꯌꯩꯊꯣꯛꯂꯒ ꯑꯩꯁꯤ ꯏꯪꯊ ꯇꯞꯊꯅ ꯂꯩꯕꯅ ꯐꯒꯗꯧꯔꯤꯕ꯭ꯔꯥ? ꯋꯥꯈꯜꯗ ꯁꯨꯝꯅ ꯈꯜꯂꯤ꯫" ꯑꯁꯤ ꯍꯥꯏꯔꯛꯄ ꯃꯇꯝꯗ ꯖꯁꯣꯗꯥ, "ꯑꯦ, ꯀꯔꯤ ꯃꯔꯝꯒꯤ?" "ꯈꯪꯗꯦ꯫ ꯏꯁꯥꯁꯤ ꯄ꯭ꯔꯖꯥꯒꯤ ꯁꯦꯕꯥ ꯃꯌꯥꯝ ꯑꯁꯤꯁꯨ ꯇꯧꯗꯕꯗꯤ ꯌꯥꯗꯕꯅꯤ, ꯑꯗꯨꯕꯨ ꯄ꯭ꯔꯖꯥꯒꯤ ꯁꯦꯕꯥ ꯃꯌꯥꯝ ꯑꯁꯤ ꯅꯣꯡꯃ ꯐꯥꯗꯣꯛꯁꯨ ꯄꯣꯊꯥꯕꯅ ꯐꯕ꯭ꯔꯥ ꯈꯜꯂꯤ꯫" "ꯑꯗꯣ ꯂꯩꯕꯥꯛ ꯃꯤꯌꯥꯝꯅ ꯌꯥꯔꯣꯏꯗꯕ ꯊꯕꯛꯅꯤꯗ꯫" "ꯐꯔꯦꯁꯦ, ꯄꯣꯊꯥꯔꯣ, ꯍꯌꯦꯡ ꯉꯟꯇꯥꯅ ꯊꯕꯛ ꯀꯩ ꯀꯩꯅꯣ ꯈꯔ ꯇꯧꯅꯕ꯫" ꯑꯁꯤ ꯍꯥꯏꯔꯒ ꯖꯁꯣꯗꯥꯁꯨ ꯃꯍꯥꯛꯀꯤ ꯃꯄꯨꯔꯣꯏꯕ ꯍꯦꯔꯥꯗ ꯀꯩ ꯀꯩꯅꯣ ꯈꯔ ꯍꯥꯏꯗꯨꯅ ꯃꯍꯥꯛꯁꯨ ꯊꯦꯝꯖꯤꯜꯂꯝꯃꯤ꯫ ꯑꯁꯨꯝꯅ ꯅꯨꯃꯤꯠ ꯑꯁꯤ ꯍꯧꯈ꯭ꯔꯦ꯫ ꯅꯣꯡꯉꯥꯜꯂꯛꯄ ꯃꯇꯝꯗ ꯖꯁꯣꯗꯥ ꯃꯍꯥꯛꯀꯤ ꯃꯄꯨꯔꯣꯏꯕ ꯍꯦꯔꯥ ꯑꯁꯤ ꯃꯍꯥꯛꯁꯨ ꯗꯔꯕꯥꯔ ꯐꯝꯅꯕ ꯍꯥꯏꯗꯅ ꯌꯥꯝꯅ ꯀꯟꯅ ꯇꯧꯔꯛꯄ ꯇꯥꯟꯖꯥꯅꯤ꯫ ꯖꯁꯣꯗꯥꯅ, "ꯇꯥꯕ꯭ꯔꯣ? ꯇꯥꯕ꯭ꯔꯣ? ꯍꯧꯒꯠꯂꯣꯁꯤ꯫ ꯗꯔꯕꯥꯔ ꯐꯝꯅꯕ ꯀꯩ ꯀꯩꯅꯣ ꯅꯤꯡꯊꯧꯒꯤ ꯃꯟꯇ꯭ꯔꯤ ꯃꯌꯥꯝꯁꯨ ꯂꯥꯛꯍꯧꯔꯦ꯫" "ꯍꯥ? ꯃꯟꯇ꯭ꯔꯤ ꯃꯌꯥꯝꯁꯨ ꯂꯥꯛꯍꯧꯔꯦ ꯍꯥꯏꯕ? ꯂꯥꯛꯑꯦ, ꯂꯥꯛꯑꯦ꯫ ꯑꯩꯁꯨ ꯍꯧꯒꯠꯀꯦ ꯍꯥꯏꯗꯅ ꯇꯧꯕꯅꯤ꯫" ꯑꯁꯤ ꯍꯥꯏꯔꯒ ꯖꯁꯣꯗꯥ ꯃꯍꯥꯛꯀꯤ ꯃꯄꯨꯔꯣꯏꯕ ꯍꯧꯗꯣꯛꯇꯨꯅ ꯂꯥꯛꯄꯅꯤ꯫ ꯑꯁꯨꯝꯅ ꯅꯨꯃꯤꯠꯇꯨꯒꯤ ꯗꯔꯕꯥꯔ ꯑꯗꯨꯁꯨ ꯐꯝꯕ ꯂꯣꯏꯁꯤꯜꯂꯤ꯫ ꯑꯗꯨꯕꯨ ꯅꯤꯡꯊꯧ ꯗꯔꯕꯥꯔ ꯐꯝꯕ ꯃꯇꯝꯗ ꯃꯍꯥꯛꯀꯤ ꯃꯁꯥꯁꯦ ꯀꯌꯥ ꯍꯥꯏꯅꯤꯡꯗꯦ꯫ ꯅꯤꯡꯊꯧ ꯗꯔꯕꯥꯔ ꯐꯝꯅ ꯐꯝꯅ ꯃꯍꯥꯛꯀꯤ ꯃꯁꯥ ꯑꯁꯤ ꯑꯁꯥꯕ ꯅꯨꯡꯁꯤꯠ ꯑꯃ ꯍꯨꯝꯖꯤꯜꯂꯛꯂꯦ ꯍꯥꯏꯗꯅ ꯍꯥꯏꯐꯦꯠ ꯃꯍꯥꯛꯀꯤ ꯑꯣꯏ ꯊꯪꯕ ꯁꯔꯨꯛ ꯑꯗꯣꯝꯗ ꯍꯨꯃꯥꯏ ꯍꯨꯝꯂꯤꯕ ꯅꯨꯄꯤ ꯑꯗꯨ ꯃꯗꯨꯗ ꯌꯦꯡꯊꯣꯛꯎꯕꯅꯤ꯫ ꯑꯗꯨꯕꯨ ꯍꯨꯃꯥꯏ ꯍꯨꯝꯂꯤꯕ ꯅꯨꯄꯤ ꯑꯗꯨ ꯃꯍꯥꯛꯅ ꯌꯥꯝꯅ ꯅꯨꯡꯁꯤ ꯍꯩꯇꯅ ꯍꯥꯠꯈ꯭ꯔꯕ, ꯃꯍꯥꯛꯀꯤ ꯃꯤꯅꯨꯡꯁꯤ ꯂꯩꯇꯅ ꯍꯥꯠꯈ꯭ꯔꯕ ꯖꯒꯣꯏ ꯁꯥꯕꯤ ꯃꯦꯂꯩꯗꯨ ꯃꯗꯨꯒꯤ ꯁꯛꯇꯝ ꯑꯣꯏꯅ ꯍꯦꯛ ꯑꯣꯟꯊꯣꯔꯛꯄ ꯃꯇꯝ ꯑꯗꯨꯗ ꯅꯤꯡꯊꯧ ꯍꯦꯔꯥ ꯑꯁꯨꯛꯀꯤ ꯃꯇꯤꯛ ꯃꯁꯥ ꯑꯁꯤ ꯈꯪꯄ꯭ꯔꯦꯛ ꯈꯪꯉꯤ꯫ ꯅꯤꯡꯊꯧ ꯍꯦꯔꯥꯅ, "ꯏꯁ, ꯀꯩꯅꯣꯗ?" ꯑꯁꯤ ꯍꯥꯏꯔꯒ ꯃꯍꯥꯛꯀꯤ ꯃꯁꯥꯁꯦ ꯐꯤꯡ ꯂꯥꯎꯅ ꯆꯣꯡꯈꯠꯂꯤ꯫ ꯃꯗꯨꯒꯤ ꯃꯇꯝ ꯑꯗꯨꯗ ꯅꯤꯡꯊꯧ ꯍꯦꯔꯥꯒꯤ ꯃꯇꯧ ꯑꯗꯨ ꯃꯍꯥꯔꯥꯅꯤ ꯖꯁꯣꯗꯥꯅ, "ꯀꯩꯗꯧꯔꯒꯦ? ꯅꯠꯇꯦ, ꯅꯁꯥꯗꯣ ꯀꯩꯗꯧꯔꯒꯦ?" "ꯑꯍꯥ, ꯑꯩꯒꯤ ꯏꯁꯥꯁꯦ ꯀꯩꯁꯨ ꯇꯧꯗꯦ, ꯀꯩꯁꯨ ꯇꯧꯗꯦ꯫" ꯑꯁꯤ ꯍꯥꯏꯔꯒ ꯖꯁꯣꯗꯥ ꯃꯍꯥꯛꯀꯤ ꯃꯄꯨꯔꯣꯏꯕ ꯍꯦꯔꯥꯁꯤ ꯀꯔꯤꯒꯨꯝꯕ ꯑꯃꯗꯤ ꯇꯧꯔꯦ ꯈꯪꯂꯦ꯫ ꯖꯁꯣꯗꯥꯅ, "ꯑꯩꯒꯤ ꯏꯄꯨꯔꯣꯏꯕꯅ ꯍꯣꯡꯂꯛꯏꯕ ꯃꯑꯣꯡ ꯃꯇꯧꯁꯤꯡ ꯑꯁꯤ ꯀꯔꯤꯅꯣ? ꯅꯍꯥꯟ ꯃꯈꯩꯒ ꯏꯃꯥꯟ ꯃꯥꯟꯅꯗꯦꯗ꯫" ꯑꯁꯤ ꯍꯥꯏꯔꯒ ꯖꯁꯣꯗꯥꯁꯨ ꯑꯗꯨꯝ ꯇꯨꯃꯤꯟꯅ ꯂꯩꯔꯝꯃꯤ꯫ ꯉꯥꯏꯍꯥꯛꯇꯪꯒꯤ ꯃꯇꯨꯡꯗ ꯅꯤꯡꯊꯧꯒꯤ ꯗꯔꯕꯥꯔ ꯑꯁꯤꯁꯨ ꯋꯥ ꯈꯟꯅꯕ ꯂꯣꯏꯁꯤꯜꯂꯕ ꯃꯇꯨꯡꯗ, ꯃꯅꯥꯏ ꯃꯁꯦꯜꯁꯤꯡ ꯑꯗꯨꯁꯨ ꯑꯃ ꯑꯃ ꯃꯈꯣꯏꯁꯨ ꯃꯥꯅ ꯃꯥꯅ ꯊꯣꯛꯄ ꯇꯧꯗꯨꯅ ꯑꯗꯨꯃꯛ ꯆꯠꯅꯈ꯭ꯔꯦ꯫ ꯑꯁꯨꯝꯅ ꯅꯨꯃꯤꯗꯥꯡ ꯋꯥꯏꯔꯝꯒꯤ ꯃꯇꯝꯅꯤ꯫ ꯅꯤꯡꯊꯧꯒꯤ ꯑꯁꯥꯟꯕ ꯃꯅꯥꯏ ꯁꯦꯅꯥꯄꯇꯤ ꯃꯍꯥꯛꯁꯨ ꯃꯌꯨꯝꯗ ꯍꯜꯂꯨꯔꯒꯦ ꯍꯥꯏꯗꯅ ꯃꯌꯨꯝꯗ ꯍꯜꯂꯛꯄꯅꯤ꯫ ꯅꯨꯃꯤꯠꯇꯨꯃꯗꯤ ꯅꯤꯡꯊꯧꯒꯤ ꯀꯣꯅꯨꯡꯗ ꯃꯍꯥꯛꯁꯨ ꯂꯩꯇ꯭ꯔꯦ꯫ ꯃꯍꯥꯛꯁꯨ ꯃꯌꯨꯝꯗ ꯇꯨꯝꯃꯨꯔꯒꯦ ꯍꯥꯏꯗꯅ ꯅꯤꯡꯊꯧꯒꯤ ꯃꯅꯥꯏ ꯁꯦꯅꯥꯄꯇꯤꯗꯣ ꯃꯍꯥꯛꯁꯨ ꯃꯌꯨꯝꯗ ꯍꯜꯂꯛꯄꯅꯤ꯫ ꯑꯁꯨꯝꯅ ꯃꯌꯨꯝꯗ ꯍꯜꯂꯛꯄ ꯃꯇꯝꯗ ꯃꯍꯥꯛꯀꯤ ꯇꯨꯡ ꯊꯪꯕ ꯁꯔꯨꯛ ꯑꯁꯣꯝꯁꯤꯗ ꯁꯒꯣꯜ ꯊꯧ ꯊꯧꯗꯨꯅ ꯂꯥꯛꯏꯕꯗꯣ ꯀꯅꯥꯒꯨꯝꯕ ꯃꯤꯁꯛ ꯑꯃꯅ ꯁꯒꯣꯜ ꯊꯧꯗꯨꯅ ꯂꯥꯛꯄꯒꯨꯝꯅ ꯃꯈꯣꯜ ꯈꯔꯁꯨ ꯇꯥꯔꯛꯄꯅꯤ꯫ ꯑꯁꯨꯝꯅ ꯃꯈꯣꯜ ꯈꯔ ꯇꯥꯔꯛꯄ ꯃꯇꯝ ꯑꯗꯨꯗ ꯅꯤꯡꯊꯧꯒꯤ ꯃꯅꯥꯏ ꯁꯦꯅꯥꯄꯇꯤꯗꯣ ꯀꯔꯤꯒꯨꯝꯕ ꯑꯃꯗꯤ ꯋꯥꯈꯜꯗ ꯈꯜꯂꯒ ꯃꯍꯥꯛꯁꯨ ꯃꯃꯥꯏ ꯂꯩꯊꯣꯔꯛꯇꯨꯅ ꯌꯦꯡꯕꯅꯤ꯫ ꯑꯗꯨꯕꯨ ꯀꯅꯥꯒꯨꯝꯕ ꯑꯃꯠꯇ ꯂꯩꯔꯝꯗꯦ꯫ ꯅꯤꯡꯊꯧꯒꯤ ꯃꯅꯥꯏ ꯁꯦꯅꯥꯄꯇꯤ ꯑꯃꯟꯅ ꯃꯃꯥꯏ ꯂꯩꯊꯣꯔꯛꯇꯨꯅ ꯌꯦꯡꯕ ꯃꯇꯝꯗꯁꯨ ꯀꯅꯥꯒꯨꯝꯕ ꯑꯃꯠꯇ ꯍꯦꯛ ꯂꯩꯔꯝꯗꯕꯗꯨꯗ ꯃꯍꯥꯛꯀꯤ ꯃꯁꯥꯁꯤ ꯀꯔꯤꯒꯨꯝꯕ ꯑꯃꯗꯤ ꯈꯜꯂꯛꯂꯦ꯫ ꯀꯔꯤꯅꯣꯗ, ꯁꯤꯒꯤ ꯂꯝꯕꯤꯁꯤ ꯅꯍꯥꯟ ꯃꯈꯩꯗꯤ ꯂꯝꯕꯤꯁꯤ ꯆꯠꯊꯣꯛ ꯆꯠꯁꯤꯟ ꯇꯧꯗꯨꯅ ꯑꯗꯨꯝ ꯃꯤꯑꯣꯏꯁꯤꯡ ꯑꯁꯤ ꯑꯗꯨꯝ ꯂꯩꯗꯤ ꯂꯩꯕꯅꯤꯗ꯫ ꯑꯗꯨꯕꯨ ꯉꯁꯤꯒꯤ ꯅꯨꯃꯤꯠꯁꯤꯃꯗꯤ ꯀꯔꯤꯅꯣ? ꯀꯩꯒꯨꯝꯕ ꯑꯃ ꯇꯧꯔꯕ꯭ꯔꯥ? ꯂꯝꯕꯤ ꯑꯁꯤꯁꯨ ꯀꯅꯥꯒꯨꯝꯕ ꯑꯃꯠꯇ ꯍꯦꯛ ꯆꯠꯅꯔꯝꯗꯦ꯫ ꯑꯁꯤ ꯍꯥꯏꯔꯒ ꯑꯃꯟ ꯃꯍꯥꯛꯁꯨ ꯁꯒꯣꯜ ꯑꯗꯨ ꯑꯗꯨꯃꯛ ꯊꯧꯗꯨꯅ ꯂꯥꯛꯄꯅꯤ꯫ ꯑꯁꯨꯝꯅ ꯂꯥꯛꯄ ꯃꯇꯝꯗ ꯃꯍꯥꯛꯀꯤ ꯇꯨꯡ ꯊꯪꯕ ꯁꯔꯨꯛ ꯑꯁꯣꯝꯁꯤꯗ ꯅꯨꯄꯤ ꯑꯃꯅ ꯀꯞꯄ ꯂꯥꯎꯕꯒꯤ ꯈꯣꯟꯖꯦꯜ ꯑꯁꯤ ꯑꯗꯨꯃꯛ ꯇꯥꯕ ꯍꯧꯔꯛꯂꯤ꯫ ꯅꯨꯄꯤ ꯑꯃꯅ "ꯑꯩꯒꯤ ꯊꯋꯥꯏꯗꯨꯗꯤ ꯀꯟꯕꯤꯌꯨ, ꯑꯩꯒꯤ ꯊꯋꯥꯏ ꯀꯟꯕꯤꯌꯨ, ꯑꯩꯒꯤ ꯊꯋꯥꯏ ꯀꯟꯕꯤꯌꯨ, ꯀꯟꯕꯤꯌꯨ" ꯍꯥꯏꯗꯅ ꯅꯨꯄꯤ ꯑꯃꯒꯤ ꯈꯣꯟꯖꯦꯜꯗ ꯂꯥꯛꯏꯕꯗꯨ ꯑꯃꯟ ꯃꯍꯥꯛꯀꯤ ꯃꯁꯥ ꯑꯁꯤ ꯇꯥꯊꯣꯛꯎꯔꯦ꯫ ꯑꯃꯟꯅ, "ꯍꯩꯁ, ꯅꯨꯄꯤ ꯑꯃꯅ ꯑꯩꯒꯤ ꯊꯋꯥꯏ ꯀꯟꯕꯤꯌꯨ, ꯀꯟꯕꯤꯌꯨ ꯍꯥꯏꯗꯅ ꯂꯥꯛꯏꯕꯁꯤ ꯀꯗꯥꯏꯋꯥꯏꯗꯒꯤ ꯈꯣꯟꯖꯦꯜꯅꯣ?" ꯑꯁꯤ ꯍꯥꯏꯔꯒ ꯑꯃꯟ ꯃꯍꯥꯛꯀꯤ ꯃꯁꯥ ꯑꯁꯤ ꯂꯩ ꯂꯩꯗꯅ ꯌꯦꯡꯉꯤ, ꯑꯗꯨꯕꯨ ꯀꯅꯥꯒꯨꯝꯕ ꯑꯃꯠꯇ ꯂꯩꯕꯗꯤ ꯎꯗꯦ꯫ ꯑꯁꯨꯝꯅ ꯑꯃꯟꯅ ꯂꯩ ꯂꯩꯗꯅ ꯌꯦꯡꯕ ꯃꯇꯝꯗ ꯃꯃꯥꯡ ꯊꯪꯕ ꯁꯔꯨꯛ ꯑꯗꯣꯝꯗ ꯂꯩꯆꯤꯜ ꯅꯣꯡꯐꯥꯏ ꯃꯔꯛꯇ ꯅꯨꯄꯤ ꯑꯃꯒꯤ ꯁꯕꯥꯟꯗ ꯂꯦꯞꯇꯨꯅ ꯂꯩꯕꯗꯨ ꯑꯃꯟꯁꯨ ꯎꯊꯣꯛꯎꯔꯦ꯫ ꯑꯃꯟ ꯃꯗꯨꯒꯤ ꯐꯤꯕꯝ ꯑꯗꯨ ꯍꯦꯛ ꯎꯔꯨꯕ ꯃꯇꯝꯗ ꯑꯃꯟꯁꯨ ꯅꯨꯄꯤ ꯑꯃ ꯂꯦꯞꯄꯒ ꯂꯩꯔꯤꯕꯁꯤ ꯀꯅꯥꯅꯣ ꯍꯥꯏꯐꯦꯠꯇꯪ ꯌꯦꯡꯂꯨꯒꯦ ꯍꯥꯏꯗꯅ ꯑꯃꯟ ꯃꯍꯥꯛꯀꯤ ꯃꯁꯥꯁꯤ ꯅꯨꯄꯤ ꯑꯗꯨꯒꯤ ꯃꯅꯥꯛ ꯇꯝꯅ ꯑꯁꯨꯝ ꯑꯁꯨꯝ ꯇꯞꯅ ꯇꯞꯅ ꯁꯒꯣꯜ ꯑꯗꯨ ꯑꯗꯨꯝ ꯊꯧꯖꯤꯜꯂꯛꯂꯤ꯫ ꯑꯁꯨꯝꯅ ꯅꯨꯄꯤ ꯑꯗꯨꯒꯤ ꯃꯅꯥꯛꯇ ꯁꯒꯣꯜ ꯑꯗꯨ ꯍꯦꯛ ꯊꯧꯖꯤꯜꯂꯛꯄ ꯃꯇꯝꯗ ꯑꯃꯟ ꯃꯍꯥꯛꯀꯤ ꯃꯁꯥꯁꯤꯁꯨ ꯀꯔꯤꯒꯨꯝꯕ ꯑꯃꯗꯤ ꯈꯜꯂꯒ ꯑꯃꯟ ꯍꯥꯏꯔꯛꯏ, "ꯍꯥꯏ, ꯅꯨꯄꯤ ꯃꯆꯥ, ꯅꯪꯕꯨ ꯀꯅꯥꯅꯣ? ꯍꯥ? ꯅꯪꯕꯨ ꯀꯅꯥꯅꯣ?" ꯑꯁꯤ ꯍꯥꯏꯔꯒ ꯑꯃꯟꯅ ꯍꯪꯂꯛꯏ꯫ ꯑꯁꯨꯝꯅ ꯉꯥꯏꯍꯥꯛꯇꯪꯒꯤ ꯃꯇꯨꯡꯗ ꯑꯃꯟꯅ ꯍꯪꯕ ꯃꯇꯝꯗ ꯅꯨꯄꯤꯗꯨ ꯀꯔꯤꯒꯨꯝꯕ ꯑꯃꯠꯇ ꯍꯦꯛ ꯈꯨꯝꯂꯛꯈꯤꯗꯦ꯫ ꯑꯃꯟꯅ, "ꯀꯔꯤ ꯃꯇꯧꯅꯣ? ꯀꯅꯥꯅꯣ ꯀꯔꯤꯅꯣ ꯍꯥꯏꯕꯗꯁꯨ ꯈꯨꯝꯗꯦ, ꯑꯗꯨꯒ ꯅꯨꯄꯤ ꯃꯆꯥ ꯑꯁꯤꯁꯨ ꯑꯗꯨꯝ ꯆꯨꯝꯗ꯭ꯔꯤꯡ ꯆꯨꯝꯅ ꯂꯦꯞꯄꯒ ꯂꯩ꯫ ꯍꯩ, ꯅꯪꯕꯨ ꯀꯅꯥꯅꯣ ꯍꯥꯏ ꯋꯥꯅꯦ? ꯍꯥ? ꯅꯪꯕꯨ ꯀꯅꯥꯅꯣ?" ꯑꯁꯤ ꯍꯥꯏꯔꯒ ꯑꯃꯟꯅ ꯀꯨꯝꯊꯔꯛꯇꯨꯅ ꯅꯨꯄꯤ ꯑꯗꯨ ꯀꯅꯥꯅꯣ ꯍꯥꯏꯗꯅ ꯍꯪꯉꯤ꯫ ꯑꯁꯨꯝꯅ ꯍꯪꯉꯨꯕ ꯃꯇꯝꯗ ꯅꯨꯄꯤ ꯑꯗꯨ ꯑꯗꯨꯝ ꯆꯞ ꯂꯦꯞꯄꯒ ꯂꯩ꯫ ꯑꯁꯨꯝꯅ ꯉꯥꯏꯍꯥꯛꯇꯪꯒꯤ ꯃꯇꯨꯡꯗ ꯑꯃꯟ ꯃꯍꯥꯛꯁꯨ ꯅꯨꯄꯤ ꯑꯗꯨꯒꯤ ꯃꯅꯥꯛ ꯋꯥꯏꯗ ꯄ꯭ꯔꯞ ꯄ꯭ꯔꯞ ꯆꯪꯂꯛꯂꯒ ꯅꯨꯄꯤꯗꯣ ꯀꯅꯥꯅꯣ ꯍꯥꯏꯔꯒ ꯃꯨꯟꯅ ꯍꯪꯉꯤ꯫ ꯑꯗꯨꯕꯨ ꯅꯨꯄꯤ ꯑꯗꯨꯒꯤ ꯃꯁꯥꯗꯨ ꯄꯥꯏꯔꯒ ꯑꯃꯟ ꯃꯍꯥꯛꯅ ꯍꯥꯏꯐꯦꯠꯇꯪ ꯍꯪꯂꯨꯕ ꯃꯇꯝꯗ, ꯅꯨꯄꯤ ꯑꯗꯨꯒꯤ ꯃꯁꯥꯗꯨ ꯒ꯭ꯔꯤꯡ ꯒ꯭ꯔꯤꯡ ꯂꯥꯎꯅ ꯍꯦꯛꯇ ꯃꯊꯪ ꯃꯊꯪ ꯀꯤꯟꯊꯈ꯭ꯔꯦ꯫ ꯃꯁꯨꯡ ꯃꯁꯨꯡ ꯅꯥꯏꯅ ꯀꯤꯟꯊꯈꯤꯕ ꯃꯇꯝ ꯑꯗꯨꯗ ꯑꯃꯟ ꯃꯍꯥꯛꯀꯤ ꯃꯁꯥꯁꯤ ꯉꯛꯄꯅꯁꯨ ꯈꯝ ꯊꯦꯡꯂꯦ꯫ ꯑꯃꯟꯅ, "ꯍꯩꯁ, ꯀꯔꯤꯅꯣꯗ? ꯅꯨꯄꯤ ꯑꯃ ꯁꯤꯗꯩꯁꯤꯗ ꯆꯞ ꯌꯨꯡꯉꯒ ꯂꯩꯈꯤꯕꯁꯤ ꯀꯅꯥꯅꯣ ꯁꯤꯕꯨ?" ꯑꯁꯤ ꯍꯥꯏꯔꯒ ꯑꯃꯟ ꯃꯍꯥꯛꯀꯤ ꯃꯁꯥꯗ ꯖꯥꯠ ꯖꯥꯠ ꯌꯥꯝꯅ ꯈꯜꯂꯛꯇꯨꯅ ꯅꯨꯄꯤ ꯑꯁꯤ ꯀꯅꯥꯅꯣ ꯍꯥꯏꯔꯒ ꯃꯍꯥꯛꯀꯤ ꯋꯥꯈꯜ ꯑꯁꯤꯗ ꯋꯥꯈꯜ ꯈꯜꯂꯛꯄ ꯍꯧꯔꯛꯂꯦ꯫ ꯑꯁꯨꯝꯅ ꯑꯃꯟꯅ ꯂꯩꯔꯤꯉꯩ ꯃꯇꯝꯗ ꯃꯍꯥꯛꯀꯤ ꯇꯨꯡ ꯊꯪꯕ ꯁꯔꯨꯛ ꯑꯗꯣꯝꯗ ꯅꯨꯄꯤ ꯑꯃꯒꯤ ꯈꯣꯟꯖꯦꯜꯗ, "ꯑꯩꯒꯤ ꯊꯋꯥꯏꯗꯗꯤ ꯀꯟꯕꯤꯌꯨ, ꯑꯩꯒꯤ ꯊꯋꯥꯏꯗꯗꯤ ꯀꯟꯕꯤꯌꯨ, ꯀꯟꯕꯤꯌꯨ" ꯍꯥꯏꯗꯅ ꯅꯨꯄꯤ ꯑꯃꯅ ꯌꯥꯝꯅ ꯀꯟꯅ ꯀꯟꯅ ꯂꯥꯎꯔꯛꯄꯅꯤ꯫ ꯑꯁꯨꯝꯅ ꯂꯥꯎꯕꯒꯤ ꯈꯣꯟꯖꯦꯜ ꯑꯁꯤ ꯍꯦꯛ ꯇꯥꯔꯛꯄ ꯃꯇꯝꯗ ꯑꯃꯟ ꯃꯍꯥꯛꯀꯤ ꯃꯁꯥꯁꯤꯁꯨ ꯃꯐꯝ ꯖꯒꯥ ꯑꯁꯤ ꯂꯥꯞꯊꯣꯛꯇꯨꯅ ꯆꯠꯍꯧꯔꯒꯦ ꯍꯥꯏꯗꯨꯅ ꯃꯍꯥꯛꯁꯨ ꯋꯥꯈꯜ ꯈꯜꯂꯛꯂꯤ꯫ ꯑꯁꯨꯝꯅ ꯑꯃꯟꯅ ꯋꯥꯈꯜ ꯈꯟꯅ ꯈꯟꯅ ꯂꯩꯔꯤꯉꯩ ꯃꯇꯝꯗ ꯇꯨꯡ ꯊꯪꯕ ꯁꯔꯨꯛ ꯑꯗꯨꯗ ꯅꯨꯄꯤ ꯑꯃꯅ ꯌꯥꯝꯅ ꯀꯟꯅ "ꯑꯃꯟ" ꯍꯥꯏꯗꯅ ꯂꯥꯎꯔꯛꯂꯤ꯫ ꯑꯁꯨꯝꯅ ꯅꯨꯄꯤ ꯑꯃꯅ ꯌꯥꯝꯅ ꯀꯟꯅ ꯂꯥꯎꯔꯛꯄ ꯃꯇꯝꯗ ꯑꯃꯟ ꯑꯁꯤ ꯃꯃꯥꯏ ꯂꯩꯊꯣꯛꯇꯨꯅ ꯍꯦꯛ ꯌꯦꯡꯂꯨꯕ ꯃꯇꯝꯗ ꯃꯦꯂꯩꯒꯤ ꯌꯥꯝꯅ ꯀꯤꯔꯕ ꯁꯛꯇꯝ ꯑꯃꯗ ꯂꯦꯞꯄꯒ ꯂꯩꯔꯝꯕꯗꯨ ꯑꯃꯟ ꯃꯍꯥꯛꯀꯤ ꯃꯁꯥꯁꯨ ꯎꯊꯣꯛꯎꯔꯦ꯫ ꯃꯗꯨ ꯎꯔꯨꯕ ꯃꯇꯝꯗ ꯑꯃꯟ ꯃꯍꯥꯛꯀꯤ ꯃꯁꯥꯁꯤ ꯂꯋꯥꯏ ꯂꯨꯇꯣꯟ ꯆꯞ ꯆꯞ ꯌꯨꯡ ꯍꯦꯛꯇ ꯌꯨꯡꯏ꯫ ꯃꯍꯥꯛꯀ ꯂꯥꯛꯃꯤꯟꯅꯕ ꯁꯒꯣꯜ ꯑꯗꯨꯁꯨ ꯈꯣꯡ ꯈꯣꯡꯗꯅ ꯃꯈꯣꯡ ꯃꯃꯥꯡ ꯑꯁꯤ ꯊꯥꯡꯒꯠ ꯊꯥꯡꯒꯠꯇꯅ ꯑꯗꯨꯃꯛ ꯆꯦꯟꯈ꯭ꯔꯦ꯫ ꯑꯁꯨꯝꯅ ꯁꯒꯣꯜ ꯑꯗꯨ ꯍꯦꯛ ꯊꯥꯡꯒꯠꯇꯨꯅ ꯆꯦꯟꯈꯤꯕ ꯃꯇꯝꯗ ꯑꯃꯟ ꯃꯍꯥꯛꯀꯤ ꯃꯁꯥꯁꯤꯁꯨ ꯀꯤꯕꯅ ꯊꯛ ꯊꯛ ꯅꯤꯛꯂꯦ꯫ ꯑꯁꯨꯝꯅ ꯑꯃꯟ ꯃꯍꯥꯛꯀꯤ ꯃꯁꯥꯁꯨ ꯀꯤꯕꯅ ꯊꯛ ꯊꯛ ꯅꯤꯛꯇꯨꯅ ꯂꯩꯔꯤꯉꯩ ꯃꯇꯝꯗ ꯃꯍꯥꯛꯀꯤ ꯁꯒꯣꯜ ꯑꯁꯤꯁꯨ ꯄꯥꯂꯦꯞꯐꯝ ꯅꯥꯏꯗꯅ ꯑꯗꯨꯃꯛ ꯆꯦꯟꯈ꯭ꯔꯕꯅꯤ꯫ ꯑꯁꯨꯝꯅ ꯉꯥꯏꯍꯥꯛꯇꯪꯒꯤ ꯃꯇꯨꯡꯗ ꯑꯃꯟ ꯃꯍꯥꯛꯀꯤ ꯃꯁꯥ ꯑꯁꯤ ꯃꯍꯥꯛꯁꯨ ꯃꯍꯥꯛꯀꯤ ꯁꯒꯣꯜ ꯑꯗꯨ ꯀꯗꯥꯏꯋꯥꯏꯗꯅꯣ ꯍꯥꯏꯗꯅ ꯃꯍꯥꯛꯁꯨ ꯂꯩ ꯂꯩꯗꯅ ꯌꯦꯡꯕꯅꯤ꯫ ꯑꯗꯨꯕꯨ ꯁꯒꯣꯜ ꯑꯁꯤ ꯐꯪꯕ ꯀꯧꯕ ꯂꯩꯇ꯭ꯔꯦ꯫ ꯑꯁꯨꯝꯅ ꯉꯥꯏꯍꯥꯛꯇꯪꯒꯤ ꯃꯇꯨꯡꯗ ꯑꯃꯟ ꯃꯍꯥꯛꯀꯤ ꯃꯁꯥ ꯑꯁꯤꯁꯨ ꯃꯍꯥꯛꯁꯨ ꯄꯥꯂꯦꯞꯐꯝ ꯈꯪꯗꯅ ꯀꯣꯏꯆꯦꯟ ꯆꯦꯟꯕ ꯍꯧꯔꯛꯂꯦ꯫ ꯑꯁꯨꯝꯅ ꯑꯃꯟꯅ ꯀꯣꯏꯆꯦꯟ ꯀꯣꯏꯆꯦꯟ ꯆꯦꯟꯗꯨꯅ ꯂꯩꯔꯤꯉꯩ ꯃꯇꯝꯗ ꯅꯨꯄꯥ ꯑꯃꯅ ꯌꯥꯝꯅ ꯀꯟꯅ ꯀꯟꯅ ꯂꯥꯎꯕꯒꯤ ꯈꯣꯟꯖꯦꯜ, ꯑꯗꯨꯒ ꯑꯉꯥꯡ ꯃꯆꯥ ꯃꯆꯥꯁꯤꯡꯅ ꯌꯥꯝꯅ ꯀꯟꯅ ꯀꯟꯅ ꯂꯥꯎꯕꯒꯤ ꯈꯣꯟꯖꯦꯜ ꯑꯁꯨꯛꯀꯤ ꯃꯇꯤꯛ ꯌꯥꯝꯅ ꯇꯧꯔꯛꯂꯦ꯫ ꯑꯁꯨꯝꯅ ꯆꯦꯟꯕ ꯌꯥꯕ ꯆꯦꯜꯂꯕ ꯃꯇꯨꯡ ꯑꯃꯟꯒꯤ ꯃꯍꯥꯛꯀꯤ ꯃꯃꯥꯡꯃꯛꯇꯗ ꯅꯤꯡꯊꯧ ꯎꯔꯛꯂꯦ꯫ ꯅꯤꯡꯊꯧ ꯍꯦꯔꯥꯁꯦ ꯂꯦꯞꯇꯨꯅ ꯂꯩꯔꯝꯃꯤ꯫ ꯑꯁꯨꯝꯅ ꯅꯤꯡꯊꯧ ꯍꯦꯔꯥ ꯂꯦꯞꯇꯨꯅ ꯂꯩꯔꯝꯕ ꯃꯇꯝꯗ, "ꯏꯅꯤꯡꯊꯧ, ꯏꯅꯤꯡꯊꯧ!" ꯑꯁꯤ ꯍꯥꯏꯔꯒ ꯑꯃꯟꯅ ꯅꯤꯡꯊꯧ ꯍꯦꯔꯥꯗ ꯍꯦꯛ ꯀꯣꯟꯕ ꯃꯇꯝꯗ, ꯃꯃꯥꯏ ꯂꯩꯊꯣꯔꯛꯄ ꯃꯇꯝꯗ ꯈꯣꯏꯃꯨ ꯑꯣꯏꯔꯝꯃꯤ꯫ ꯈꯣꯏꯃꯨ ꯍꯦꯛ ꯑꯣꯏꯔꯝꯕ ꯃꯇꯝ ꯑꯗꯨꯗ ꯃꯍꯥꯛꯀꯤ ꯃꯁꯥꯁꯤ ꯑꯗꯨꯛꯀꯤ ꯃꯇꯤꯛ ꯌꯥꯝꯅ ꯀꯟꯅ ꯀꯟꯅ ꯂꯥꯎꯔꯛꯏ꯫ ꯑꯁꯨꯝꯅ ꯈꯣꯏꯃꯨ ꯃꯍꯥꯛꯀꯤ ꯃꯁꯥꯁꯤ ꯑꯃꯨꯛꯁꯨ ꯆꯦꯟꯕ ꯍꯧꯔꯛꯂꯤ꯫ ꯃꯍꯥꯛꯀꯤ ꯃꯇꯨꯡꯗ ꯀꯅꯥꯒꯨꯝꯕ ꯖꯒꯣꯏ ꯁꯥꯕꯤ ꯅꯨꯄꯤ ꯑꯃꯒꯤ ꯈꯣꯡꯖ꯭ꯔꯤ ꯃꯈꯣꯜꯗ ꯁꯤꯡ ꯁꯤꯡ ꯂꯥꯎꯅ ꯈꯤꯡꯂꯛ ꯈꯤꯡꯂꯒ ꯑꯃꯨꯛꯃꯨꯛ ꯇꯥꯟꯅꯔꯛꯂꯤ꯫ ꯑꯗꯨꯒ ꯅꯨꯄꯤ ꯑꯃꯒꯤ ꯈꯣꯟꯖꯦꯜꯗ ꯅꯣꯛ ꯅꯣꯛꯇꯨꯅ ꯇꯥꯟꯅꯔꯛꯄꯅꯤ꯫ ꯑꯁꯨꯝꯅ ꯂꯩꯔꯤꯉꯩ ꯃꯇꯝꯗ ꯑꯃꯟ ꯃꯍꯥꯛꯀꯤ ꯃꯁꯥꯁꯤ ꯇꯨꯡ ꯍꯜꯂ ꯍꯜꯂꯒ ꯃꯍꯥꯛꯁꯨ ꯌꯦꯡ ꯌꯦꯡꯗꯅ ꯑꯗꯨꯃꯛ ꯆꯦꯜꯂꯛꯏ꯫ ꯃꯍꯥꯛꯀꯤ ꯇꯨꯡ ꯊꯪꯕ ꯁꯔꯨꯛ ꯑꯁꯣꯝꯁꯤꯗ ꯅꯨꯄꯤ ꯑꯃ ꯃꯍꯥꯛꯀꯤ ꯃꯇꯨꯡ ꯑꯁꯤꯗ ꯌꯥꯝꯅ ꯀꯟꯅ ꯏꯟꯅꯔꯛꯄꯗꯣ ꯑꯃꯟꯁꯨ ꯎꯔꯛꯂꯤ꯫ ꯑꯃꯟꯅ ꯈꯥꯔꯥꯏ ꯈꯪꯗꯅ ꯆꯦꯜꯂꯛꯄ ꯃꯇꯝꯗ ꯃꯆꯤꯜ ꯇꯨꯝꯂꯕ ꯄꯣꯠꯁꯛ ꯑꯃꯅ ꯃꯍꯥꯛꯀꯤ ꯂꯨꯈꯝꯗ ꯊꯤꯟꯖꯤꯜꯂꯛꯂꯤ꯫ ꯑꯗꯨꯒ ꯃꯌꯥꯗ ꯐꯥꯎꯗꯣꯛꯇꯨꯅ ꯂꯩꯕꯥꯛꯇ ꯂꯦꯡꯁꯤꯜꯂꯒ ꯃꯍꯥꯛꯀꯤ ꯃꯁꯥꯁꯤ ꯈꯨꯗꯛ ꯑꯗꯨꯗ ꯐꯥꯎꯔꯦꯡ ꯂꯦꯡꯂꯒ ꯍꯥꯠꯂꯤ, ꯂꯨꯈꯝ ꯑꯗꯨꯗꯒꯤ ꯃꯌꯥꯗ ꯐꯥꯎꯗꯣꯔꯛꯂꯒ꯫ ꯑꯁꯨꯝꯅ ꯑꯃꯟ ꯃꯐꯝ ꯑꯁꯤꯗ ꯁꯤꯕ ꯃꯇꯝꯗ ꯊꯋꯥꯏ ꯃꯔꯤꯗꯣ ꯑꯁꯨꯛꯀꯤ ꯃꯇꯤꯛ ꯌꯥꯝꯅ ꯀꯟꯅ ꯀꯟꯅ ꯍꯔꯥꯎꯏ꯫ ꯅꯣꯡꯉꯥꯜꯂꯛꯂꯕ ꯃꯇꯝꯗ ꯁꯦꯅꯥꯄꯇꯤ ꯑꯃꯟꯒꯤ ꯃꯤꯁꯤ ꯑꯁꯤ ꯎꯔꯨꯕ ꯃꯇꯝꯗ ꯅꯤꯡꯊꯧ ꯍꯦꯔꯥꯅꯁꯨ ꯀꯅꯥꯅ ꯍꯥꯠꯂꯤꯕꯅꯣ ꯍꯥꯏꯔꯒ ꯃꯍꯥꯛꯀꯤ ꯋꯥꯈꯜꯗ ꯈꯜꯂꯤ꯫ ꯅꯤꯡꯊꯧ ꯍꯦꯔꯥꯅ, "ꯑꯁꯨꯛ ꯇꯝꯊꯤꯕ ꯃꯤꯍꯥꯠꯇꯤ ꯀꯅꯥꯃꯛꯅ ꯍꯥꯠꯂꯤꯕꯖꯥꯠꯅꯣ? ꯐꯔꯦ꯫ ꯑꯥꯏ, ꯀꯅꯥ ꯀꯅꯥ ꯂꯩ? ꯑꯁꯤꯕ ꯍꯛꯆꯥꯡ ꯑꯁꯤ ꯀꯣꯅꯨꯡꯗ ꯄꯨꯈꯠꯂꯛꯂꯣ, ꯃꯊꯧ ꯃꯉꯝ ꯄꯥꯡꯊꯣꯛꯅꯕ꯫ ꯑꯗꯨꯒ ꯏꯃꯨꯡ ꯃꯅꯨꯡꯒꯤ ꯃꯤꯑꯣꯏꯁꯤꯡ ꯑꯗꯨꯁꯨ ꯄꯥꯎ ꯄꯤꯈ꯭ꯔꯣ꯫ ꯁꯨꯃꯥꯏꯅ ꯃꯇꯧ ꯁꯨꯝ ꯇꯧꯗꯅ ꯁꯤꯔꯝꯃꯤ ꯍꯥꯏꯗꯅ ꯅꯈꯣꯏ ꯃꯌꯦꯛ ꯁꯦꯡꯅ ꯍꯥꯏꯒꯗꯕꯅꯤ꯫" ꯑꯁꯤ ꯍꯥꯏꯔꯒ ꯑꯃꯟꯒꯤ ꯃꯊꯧ ꯃꯉꯝꯁꯤꯡ ꯑꯗꯨ ꯐꯖꯅ ꯄꯥꯡꯊꯣꯛꯄ ꯂꯣꯏꯁꯤꯜꯂꯤ꯫ ꯃꯁꯤꯒꯤ ꯃꯈꯥ ꯇꯥꯔꯛꯄꯗ ꯃꯦꯂꯩꯗ ꯑꯣꯠ ꯅꯩꯗꯅ ꯍꯥꯠꯈꯤꯕ ꯅꯤꯡꯊꯧ ꯃꯅꯥꯏ ꯃꯁꯦꯜꯁꯤꯡ ꯑꯗꯣ ꯃꯊꯪ ꯃꯊꯪ ꯀꯩꯁꯨ ꯏꯇꯧ ꯇꯧꯗꯅ ꯁꯤꯕ ꯍꯧꯔꯛꯂꯤ, ꯃꯤꯁꯤ ꯆꯥꯗꯅ꯫ ꯑꯁꯨꯝꯅ ꯃꯤꯁꯤ ꯆꯥꯗꯅ ꯃꯊꯪ ꯃꯊꯪ ꯁꯤꯔꯛꯄ ꯃꯇꯝ ꯑꯁꯤꯗ ꯃꯍꯥꯔꯥꯅꯤ ꯖꯁꯣꯗꯥꯁꯨ ꯌꯥꯝꯅ ꯉꯛꯂꯤ꯫ ꯅꯤꯡꯊꯧ ꯍꯦꯔꯥꯗ ꯑꯁꯨꯝꯅ ꯍꯥꯏꯔꯛꯏ, "ꯃꯍꯥꯔꯥꯖꯥ, ꯑꯩꯈꯣꯏꯒꯤ ꯀꯣꯅꯨꯡꯒꯤ ꯂꯥꯟꯃꯤꯁꯤꯡ ꯑꯁꯤ ꯃꯊꯪ ꯃꯊꯪ ꯁꯤꯔꯛꯂꯤꯕꯁꯤ ꯁꯤꯕꯨ ꯀꯔꯤꯒꯤꯅꯣ? ꯃꯔꯝꯁꯨ ꯑꯃꯠꯇ ꯏꯆꯥ ꯆꯥꯗꯅ ꯂꯣꯏꯅ ꯍꯦꯛꯇ ꯁꯤꯔꯛꯏꯕꯁꯦ?" ꯅꯤꯡꯊꯧꯅ, "ꯍꯥ, ꯑꯩꯁꯨ ꯃꯗꯨꯒꯤ ꯃꯔꯝꯗ ꯊꯤꯖꯤꯟꯒꯦ ꯍꯥꯏꯗꯅ ꯋꯥꯈꯜꯗꯁꯨ ꯈꯜꯂꯛꯄꯅꯤ꯫ ꯑꯗꯣ ꯀꯔꯤ ꯃꯔꯝꯒꯤꯅꯣ ꯍꯥꯏꯕꯁꯨ ꯑꯩꯁꯨ ꯒ꯭ꯌꯥꯟ ꯃꯦꯟꯒ ꯑꯃꯠꯇ ꯇꯥꯗ꯭ꯔꯤ꯫" ꯑꯁꯤ ꯍꯥꯏꯅ ꯂꯩꯔꯤꯉꯩ ꯃꯇꯝꯗ ꯖꯁꯣꯗꯥꯅ ꯑꯁꯨꯝꯅ ꯍꯥꯏꯔꯛꯏ, "ꯖꯒꯣꯏ ꯁꯥꯕ ꯂꯥꯛꯑꯝꯕ ꯃꯦꯂꯩꯗꯨꯁꯨ ꯂꯥꯛꯈꯤꯗ꯭ꯔꯦ꯫" ꯃꯦꯂꯩ ꯄꯜꯂꯛꯄ ꯃꯇꯝꯗ ꯅꯤꯡꯊꯧ ꯍꯦꯔꯥ ꯃꯁꯥꯁꯤ ꯁ꯭ꯋꯥꯏ ꯂꯥꯎꯏ꯫ ꯅꯤꯡꯊꯧ ꯍꯦꯔꯥꯅ, "ꯍꯥ, ꯃꯦꯂꯩ ꯍꯥꯏꯕ? ꯍꯣꯏꯅꯦ, ꯃꯗꯨ ꯑꯩ ꯎꯈꯤꯗ꯭ꯔꯦ꯫ ꯃꯥꯕꯨ ꯀꯗꯥꯏꯋꯥꯏꯗ ꯆꯠꯈ꯭ꯔꯕꯅꯣ? ꯒ꯭ꯌꯥꯟ ꯃꯦꯟꯒ ꯑꯃꯠꯇ ꯍꯦꯛ ꯇꯥꯗ꯭ꯔꯦ꯫ ꯑꯗꯣ ꯃꯦꯂꯩꯗꯨꯕꯨ ꯖꯒꯣꯏ ꯁꯥꯕꯒ ꯑꯩꯅꯒ ꯅꯍꯥꯟ ꯈꯔ ꯆꯩꯔꯨꯕꯗꯣ, ꯑꯗꯨꯗ ꯃꯍꯥꯛꯁꯨ ꯂꯥꯛꯇ꯭ꯔꯕ ꯁꯥꯠꯂꯥ? ꯍꯥ, ꯅꯪꯅꯁꯨ ꯆꯩꯔꯨꯕ꯭ꯔꯣ? ꯎꯝ, ꯆꯩꯔꯨꯏ꯫ ꯑꯦ, ꯅꯪꯗꯤ ꯀꯔꯤ ꯃꯔꯝꯒꯤ? ꯑꯦ, ꯅꯤꯡꯊꯧꯅ ꯇꯧꯔꯤꯕ ꯐꯠꯇꯕ ꯃꯌꯥꯝꯁꯤꯡ ꯑꯗꯣ ꯑꯩꯗꯤ ꯃꯍꯥꯛꯅ ꯑꯣꯏꯔꯕꯣꯏ ꯈꯜꯂꯨꯗꯅ ꯑꯩꯁꯨ ꯀꯩ ꯀꯩꯅꯣ ꯈꯔ ꯍꯥꯏꯖꯤꯜꯂꯛꯄꯗꯨꯗ ꯂꯣꯏꯅ ꯍꯦꯛꯇ ꯑꯩꯁꯤ ꯆꯩꯁꯤꯜꯂꯨꯔꯕꯅꯤ꯫ ꯑꯁꯤ ꯍꯥꯏꯔꯛꯄ ꯃꯇꯝ ꯑꯗꯨꯗ ꯅꯤꯡꯊꯧ ꯑꯗꯣ ꯃꯁꯥꯗ ꯈꯔ ꯈꯖꯤꯛꯇꯤ ꯃꯍꯥꯛꯀꯤ ꯃꯁꯥ ꯑꯁꯤ ꯀꯔꯤꯒꯨꯝꯕ ꯈꯔꯗꯤ ꯅꯤꯡꯁꯤꯡꯕ ꯍꯧꯔꯛꯂꯤ꯫ ꯇꯧꯔꯛꯂꯤꯕ ꯃꯌꯥꯝ ꯑꯁꯤ ꯃꯦꯂꯩꯒꯤ ꯊꯋꯥꯏꯅ ꯇꯧꯔꯛꯄ꯭ꯔꯥ ꯍꯥꯏꯗꯨꯅ ꯋꯥꯈꯜꯗꯁꯨ ꯈꯜꯂꯛꯂꯤ꯫ ꯑꯗꯨꯒ ꯉꯥꯏꯍꯥꯛꯇꯪꯒꯤ ꯃꯇꯨꯡꯗ ꯑꯗꯨꯝ ꯇꯨꯃꯤꯟꯅ ꯂꯩꯈ꯭ꯔꯦ꯫ ꯑꯁꯨꯝ ꯇꯧꯗꯅ ꯅꯨꯃꯤꯗꯥꯡꯃꯛꯇꯗ, ꯅꯨꯃꯤꯗꯥꯡ ꯑꯗꯨꯒꯤ ꯑꯍꯤꯡ ꯑꯊꯦꯡꯕꯗ ꯂꯩꯔꯤꯕ ꯅꯤꯡꯊꯧꯒꯤ ꯃꯟꯇ꯭ꯔꯤ ꯑꯗꯣ ꯃꯍꯥꯛꯀꯤ ꯃꯊꯋꯥꯏꯗꯨꯁꯨ ꯃꯌꯨꯝ ꯍꯟꯕ ꯃꯇꯝꯗ, ꯃꯇꯨꯡ ꯊꯪꯕ ꯁꯔꯨꯛ ꯑꯁꯣꯝꯁꯤꯗ ꯅꯨꯄꯤ ꯑꯃꯒꯤ ꯈꯣꯟꯖꯦꯜꯗ ꯖꯒꯣꯏ ꯁꯥꯔ ꯁꯥꯔꯒ ꯁꯥꯊꯦꯛ ꯂꯩꯅ ꯂꯩꯅ ꯏꯟꯅꯔꯛꯄꯗꯨ ꯃꯍꯥꯛꯀꯤ ꯃꯁꯥꯗ ꯎꯔꯦ꯫ ꯇꯨꯡ ꯂꯩꯊꯣꯛꯇꯨꯅ ꯍꯦꯛ ꯌꯦꯡꯂꯨꯕ ꯃꯇꯝꯗ, ꯅꯨꯄꯤ ꯑꯃꯅ ꯖꯒꯣꯏ ꯁꯥꯔ ꯁꯥꯔꯒ ꯃꯍꯥꯛꯀꯤ ꯃꯅꯥꯛ ꯇꯝꯅ ꯑꯁꯨꯝ ꯑꯁꯨꯝ ꯆꯪꯂꯛꯄꯗꯨ ꯃꯟꯇ꯭ꯔꯤꯗꯨꯁꯨ ꯎꯔꯕꯅꯤ꯫ ꯃꯟꯇ꯭ꯔꯤꯅ, "ꯍꯩꯁ, ꯀꯅꯥꯅꯣ? ꯑꯍꯤꯡꯒꯤ ꯃꯇꯝ ꯑꯊꯦꯡꯕꯁꯤꯗ ꯀꯅꯥꯅꯣ? ꯅꯪꯕꯨ ꯀꯅꯥꯅꯣ?" ꯑꯁꯤ ꯍꯥꯏꯅ ꯍꯦꯛ ꯍꯪꯕ ꯃꯇꯝꯗ, ꯃꯟꯇ꯭ꯔꯤꯒꯤ ꯃꯃꯥꯡꯃꯛꯇꯗ ꯖꯒꯣꯏ ꯁꯥꯔꯝꯕ ꯅꯨꯄꯤ ꯑꯗꯣ ꯆꯞ ꯂꯦꯞꯄꯤ꯫ ꯑꯗꯨꯒ ꯅꯨꯄꯤ ꯑꯗꯨꯁꯨ ꯆꯞ ꯌꯨꯡꯅ ꯂꯦꯞꯄꯒ "ꯃꯦꯂꯩ" ꯍꯥꯏꯗꯅ ꯌꯥꯝꯅ ꯀꯤꯔꯕ ꯈꯣꯟꯖꯦꯜ ꯑꯃꯗ ꯍꯥꯏꯔꯛꯄꯅꯤ꯫ ꯑꯁꯨꯝꯅ ꯍꯥꯏꯔꯛꯄ ꯃꯇꯝꯗ ꯃꯦꯂꯩ ꯃꯍꯥꯛꯅ ꯍꯥꯏꯔꯛꯂꯤꯕ ꯈꯣꯜꯂꯩ ꯈꯣꯟꯗꯥꯗꯨ ꯃꯗꯨ ꯇꯥꯔꯨꯕ ꯃꯇꯝꯗ ꯃꯍꯥꯛꯀꯤ ꯃꯃꯥꯡꯃꯛꯇ ꯂꯩꯔꯤꯕ ꯃꯟꯇ꯭ꯔꯤ ꯑꯁꯤꯗꯤ ꯑꯁꯨꯛꯀꯤ ꯃꯇꯤꯛ ꯌꯥꯝꯅ ꯄꯥꯈꯠꯈ꯭ꯔꯦ꯫ ꯃꯟꯇ꯭ꯔꯤꯅ, "ꯍꯥꯏ, ꯍꯥꯏ, ꯆꯠꯂꯣ, ꯆꯠꯂꯣ, ꯁ꯭ꯋꯥꯏꯁꯤꯗ ꯅꯪꯒ ꯑꯍꯤꯡꯕ ꯑꯩꯈꯣꯏꯒ ꯂꯩꯃꯤꯟꯅꯕ ꯌꯥꯕ ꯅꯠꯇꯦ, ꯆꯠꯂꯣ꯫" ꯑꯁꯨꯝꯅ ꯍꯥꯏꯔꯛꯄ ꯃꯇꯝꯗ ꯃꯦꯂꯩ ꯃꯍꯥꯛꯀꯤ ꯃꯁꯥꯁꯤ ꯈꯥꯛꯅ ꯈꯥꯛꯅ ꯅꯣꯛꯇꯨꯅ ꯃꯍꯥꯛꯀꯤ ꯃꯁꯥꯁꯤ ꯁꯞꯇ꯭ꯔ ꯇꯧꯕ ꯍꯧꯔꯛꯂꯦ꯫ ꯑꯁꯨꯝꯅ ꯇꯧꯔꯤꯕ ꯃꯑꯣꯡ ꯃꯇꯧꯁꯤꯡ ꯑꯗꯨꯗ ꯅꯤꯡꯊꯧꯒꯤ ꯃꯟꯇ꯭ꯔꯤ ꯑꯁꯤ ꯃꯁꯥꯁꯤ ꯊꯛ ꯊꯛ ꯅꯤꯛꯅ ꯀꯤꯕ ꯍꯧꯔꯕꯅꯤ꯫ ꯑꯁꯨꯝꯅ ꯂꯩꯔꯤꯉꯩ ꯃꯇꯝꯗ ꯃꯟꯇ꯭ꯔꯤꯒꯤ ꯑꯀꯣꯏꯕꯗ ꯀꯅꯥꯒꯨꯝꯕ ꯃꯤꯑꯣꯏ ꯈꯔꯅ ꯀꯞꯅ ꯀꯞꯅ ꯆꯠꯄꯒꯨꯝꯅ ꯃꯈꯣꯜ ꯈꯔꯁꯨ ꯇꯥꯕ ꯍꯧꯔꯛꯄꯅꯤ꯫ ꯑꯁꯨꯝꯅ ꯃꯈꯣꯜꯁꯤꯡ ꯑꯁꯤ ꯇꯥꯔꯛꯄ ꯃꯇꯝꯗ ꯃꯟꯇ꯭ꯔꯤ ꯃꯍꯥꯛꯀꯤ ꯃꯁꯥꯁꯤ ꯊꯛ ꯊꯛ ꯅꯤꯛꯂꯦ꯫ ꯌꯦꯡꯊꯣꯔꯛꯄ ꯃꯇꯝꯗ ꯖꯁꯣꯗꯥꯒꯤ ꯃꯍꯥꯛꯀꯤ ꯃꯆꯥꯅꯨꯄꯥ ꯑꯁꯤꯕ ꯑꯅꯤꯗꯣ, ꯑꯗꯨꯒꯤ ꯊꯋꯥꯏꯃꯤ, ꯑꯗꯨꯒ ꯃꯍꯥꯛꯀꯤ ꯃꯄꯨꯔꯣꯏꯕ ꯈꯣꯏꯃꯨ, ꯃꯈꯣꯏ ꯃꯔꯤꯒꯤ ꯊꯋꯥꯏ ꯑꯁꯤ ꯄꯔꯦꯡ ꯁꯥꯅ ꯂꯦꯞꯇꯨꯅ ꯂꯩꯔꯝꯃꯤ꯫ ꯑꯁꯨꯝꯅ ꯃꯟꯇ꯭ꯔꯤ ꯑꯁꯤꯁꯨ ꯈꯣꯏꯃꯨꯒꯤ ꯃꯁꯥꯗ ꯄꯥꯏꯔꯛꯂꯤꯕ, ꯈꯣꯏꯃꯨꯒꯤ ꯊꯋꯥꯏꯗ ꯄꯥꯏꯔꯛꯂꯤꯕ ꯃꯆꯤꯜ ꯇꯨꯝꯕ ꯄꯣꯠꯁꯛ ꯑꯗꯨꯅ ꯈꯪꯄꯥꯏ ꯄꯥꯏꯁꯤꯜꯂꯛꯂꯕ ꯃꯇꯝꯗ, ꯃꯊꯕꯥꯛ, ꯃꯆꯤꯟꯕꯥꯟ, ꯑꯗꯨꯒ ꯃꯌꯥ ꯀꯩꯀ꯭ꯔꯥ ꯒ꯭ꯌꯥꯟꯃꯦꯟꯒ ꯑꯃꯠꯇ ꯍꯦꯛ ꯇꯥꯗꯅ ꯍꯟꯖꯤꯟ ꯍꯟꯖꯤꯟ ꯊꯤꯟꯗꯨꯅ ꯍꯥꯠꯂꯤ꯫ ꯑꯁꯨꯝꯅ ꯃꯟꯇ꯭ꯔꯤ ꯑꯁꯤꯁꯨ ꯃꯤꯍꯥꯠ ꯊꯤꯅ ꯍꯥꯠꯂꯤ꯫ ꯑꯁꯨꯝꯅ ꯅꯣꯡꯉꯥꯜꯂꯛꯂꯕ ꯃꯇꯝꯗ ꯅꯤꯡꯊꯧ ꯍꯦꯔꯥꯅ ꯃꯟꯇ꯭ꯔꯤ ꯑꯗꯨꯁꯨ ꯃꯍꯥꯛꯀꯤ ꯃꯤꯠꯁꯤ ꯑꯗꯨ ꯎꯔꯨꯕ ꯃꯇꯝꯗ ꯌꯥꯝꯅ ꯉꯛꯂꯦ꯫ ꯍꯦꯔꯥꯅ, "ꯏꯁ, ꯁꯤꯔꯤꯕ ꯃꯤꯁꯤ ꯑꯁꯤꯗꯤ, ꯍꯥꯏ, ꯀꯅꯥ ꯀꯅꯥ ꯂꯩ? ꯍꯟꯗꯛ ꯃꯔꯛ ꯁꯤꯔꯛꯂꯤꯕ ꯃꯌꯥꯝ ꯑꯁꯤ ꯀꯣꯅꯨꯡꯗ ꯑꯃꯨꯛꯇꯪꯗꯤ ꯃꯥꯏꯕ ꯑꯃ ꯀꯧꯔꯛꯂꯒ ꯌꯦꯡꯊꯣꯛꯁꯤ, ꯅꯠꯇ꯭ꯔꯒꯗꯤ ꯌꯥꯔꯣꯏꯗ꯭ꯔꯤ꯫" ꯑꯁꯤ ꯍꯥꯏꯔꯒ ꯑꯃꯥꯏꯕ ꯆꯥꯎꯕ ꯀꯧꯔꯛꯂꯦ꯫ ꯑꯗꯨꯒ ꯑꯃꯥꯏꯕ ꯆꯥꯎꯕꯅ ꯌꯦꯡꯊꯣꯛꯂꯨꯕ ꯃꯇꯝꯗ ꯊꯋꯥꯏ ꯃꯔꯤꯅ ꯀꯣꯏꯁꯦꯟ ꯁꯦꯟꯅꯗꯨꯅ ꯂꯩꯔꯦ ꯍꯥꯏꯕꯁꯤ ꯃꯍꯥꯛꯁꯨ ꯍꯥꯏꯔꯛꯂꯦ꯫ ꯑꯗꯨꯕꯨ ꯁꯤꯔꯤꯕ ꯅꯨꯄꯤ ꯑꯁꯤ ꯃꯦꯂꯩ ꯀꯧꯏ ꯍꯥꯏꯕꯗꯤ ꯆꯥꯎꯕꯅ ꯍꯥꯏꯔꯛꯇ꯭ꯔꯦ꯫ ꯑꯁꯨꯝꯅ ꯆꯥꯎꯕꯅ, "ꯍꯥꯏ, ꯃꯍꯥꯔꯥꯖꯥ, ꯅꯤꯡꯊꯦꯝ, ꯅꯪ ꯈꯔ ꯆꯦꯛꯁꯤꯜꯂꯨ, ꯅꯪ ꯈꯔ ꯆꯦꯛꯁꯤꯜꯂꯨꯀꯣ꯫" ꯑꯁꯤ ꯍꯥꯏꯔꯝꯂꯕ ꯃꯇꯨꯡꯗ ꯅꯤꯡꯊꯧ ꯃꯍꯥꯔꯥꯖꯥꯁꯨ ꯃꯍꯥꯛꯀꯤ ꯃꯁꯥꯗ ꯉꯥꯛꯊꯣꯛ ꯁꯦꯡꯗꯣꯛꯅꯕ ꯍꯥꯏꯗꯅ ꯀꯔꯤ ꯀꯔꯤꯅꯣ ꯈꯔ ꯁꯤꯖꯤꯜꯂꯝꯂꯦ꯫ ꯑꯁꯨꯝꯅ ꯆꯥꯎꯕꯁꯨ ꯑꯗꯨꯃꯛ ꯆꯠꯈ꯭ꯔꯦ꯫ ꯉꯥꯏꯍꯥꯛꯇꯪꯒꯤ ꯃꯇꯨꯡꯗ ꯃꯍꯥꯔꯥꯖꯥꯗꯨꯁꯨ ꯃꯍꯥꯛꯁꯨ ꯅꯨꯃꯤꯗꯥꯡꯒꯤ ꯃꯇꯝ ꯑꯗꯨꯗ ꯏꯔꯨ ꯂꯨꯖꯒꯦ ꯍꯥꯏꯗꯅ ꯍꯥꯏꯔꯛꯂꯝꯃꯤ꯫ ꯃꯍꯥꯔꯥꯅꯤ ꯖꯁꯣꯗꯥꯅ ꯑꯁꯨꯝꯅ ꯍꯥꯏꯔꯛꯈꯤ, "ꯉꯁꯥꯏ ꯑꯃꯥꯏꯕ ꯆꯥꯎꯕ ꯂꯥꯛꯑꯝꯕꯗꯣ ꯀꯔꯤ ꯀꯔꯤꯅꯣ ꯃꯍꯥꯛꯅ ꯍꯥꯏꯔꯝꯃꯤꯗꯣ?" "ꯂꯥꯏꯒꯤ ꯇꯤꯟꯒꯤ ꯊꯧ ꯑꯃ ꯇꯧꯊꯣꯛꯑꯝꯕꯅꯤꯗ, ꯀꯩꯁꯨ ꯊꯣꯏꯅ ꯑꯀꯥꯏꯕ ꯑꯃꯠꯇ ꯇꯧꯕ ꯅꯠꯇꯦ꯫ ꯐꯔꯦꯁꯦ, ꯑꯩꯁꯨ ꯏꯔꯨ ꯂꯨꯖꯔꯒ ꯀꯩ ꯀꯩꯅꯣ ꯊꯕꯛ ꯊꯧꯔꯝ ꯈꯔ ꯇꯧꯗꯕ ꯌꯥꯗ꯭ꯔꯦ꯫" ꯑꯁꯤ ꯍꯥꯏꯔꯝꯂꯕ ꯃꯇꯨꯡꯗ ꯅꯤꯡꯊꯧ ꯍꯦꯔꯥꯁꯨ ꯃꯍꯥꯛꯀꯤ ꯄꯥꯝꯕꯣꯝꯗ ꯁꯤꯔꯤꯕ ꯂꯥꯏ ꯐꯠꯇꯕ ꯆꯪꯗꯅꯕ ꯍꯥꯏꯗꯅ ꯁꯤꯔꯤꯕꯗꯨꯁꯨ ꯂꯧꯊꯣꯛꯂꯝꯂꯦ꯫ ꯑꯗꯨꯒ ꯏꯔꯨ ꯃꯥꯏꯊ ꯂꯨꯖꯕ ꯂꯣꯏꯁꯤꯜꯂꯕ ꯃꯇꯨꯡꯗ ꯃꯍꯥꯛꯁꯨ ꯐꯤꯔꯣꯜ ꯁꯦꯠꯆꯤꯜꯂꯒ ꯃꯍꯥꯛꯀꯤ ꯄꯥꯝꯕꯣꯝꯗ ꯁꯤꯔꯤꯕꯗꯨ ꯃꯗꯨ ꯀꯥꯎꯗꯅ ꯑꯗꯨꯃꯛ ꯁꯤꯗ꯭ꯔꯦ꯫ ꯑꯁꯨꯝꯅ ꯑꯍꯤꯡꯒꯤ ꯃꯇꯝꯅꯤ꯫ ꯃꯇꯩ ꯃꯅꯥꯎ ꯑꯅꯤꯃꯛ ꯐꯃꯨꯡ ꯑꯃꯠꯇꯗ ꯄꯨꯂꯞ ꯇꯨꯃꯤꯟꯅꯗꯨꯅ ꯂꯩꯔꯤ꯫ ꯅꯤꯡꯊꯧ ꯍꯦꯔꯥꯁꯨ ꯃꯍꯥꯛꯀꯤ ꯃꯃꯪꯗ ꯃꯦꯂꯩ ꯑꯁꯤ ꯖꯒꯣꯏ ꯁꯥꯔ ꯁꯥꯔꯒ ꯌꯥꯝꯅ ꯐꯤꯕꯝ ꯀꯥꯏꯅ ꯃꯍꯥꯛꯀꯤ ꯃꯃꯥꯏ ꯃꯃꯤꯠ ꯑꯁꯤ ꯏꯍꯪ ꯅꯍꯪ ꯇꯩꯕ ꯃꯈꯩ, ꯃꯍꯥꯛꯀꯤ ꯁꯦꯠꯂꯤꯕ ꯐꯤꯖꯣꯜ ꯑꯗꯨꯁꯨ ꯄꯨꯡꯁꯦ ꯁꯦꯒꯥꯏꯕ ꯃꯈꯩ, ꯃꯍꯥꯛꯀꯤ ꯅꯤꯡꯊꯧ ꯗꯔꯕꯥꯔ ꯑꯁꯤꯗ ꯖꯒꯣꯏ ꯁꯥꯗꯨꯅ ꯑꯗꯨꯃꯛ ꯂꯩꯔꯤ꯫ ꯑꯁꯨꯝꯅ ꯖꯒꯣꯏ ꯁꯥꯗꯨꯅ ꯂꯩꯔꯤꯉꯩ ꯃꯇꯝꯗ ꯅꯤꯡꯊꯧ ꯍꯦꯔꯥꯁꯨ ꯃꯍꯥꯛꯅ ꯇꯧꯔꯤꯕ ꯃꯑꯣꯡ ꯃꯇꯧꯁꯤꯡ ꯑꯁꯤ ꯀꯔꯤꯅꯣ ꯍꯥꯏꯗꯅ ꯑꯗꯨꯃꯛ ꯌꯦꯡꯕꯅꯤ꯫ ꯑꯗꯨꯒꯗꯤ ꯉꯥꯏꯍꯥꯛꯇꯪꯒꯤ ꯃꯇꯨꯡꯗ ꯅꯤꯡꯊꯧꯒꯤ ꯗꯔꯕꯥꯔ ꯑꯁꯤꯗ ꯂꯩꯔꯤꯕ ꯃꯤꯄꯨꯝ ꯈꯨꯗꯤꯡꯃꯛ ꯂꯣꯏꯅ ꯑꯀꯤꯕ ꯁꯛꯇꯝꯗ ꯑꯣꯟꯊꯣꯔꯛꯇꯨꯅ ꯅꯤꯡꯊꯧ ꯍꯦꯔꯥ ꯇꯝꯅ ꯄꯥꯏꯁꯤꯜꯂꯛꯄꯅꯤ꯫ ꯑꯗꯨꯒ ꯅꯤꯡꯊꯧ ꯍꯦꯔꯥꯒꯤ ꯃꯍꯥꯛꯀꯤ ꯃꯁꯥ ꯑꯁꯤ ꯄꯥꯏꯁꯤꯜꯂꯛꯂꯤꯕ ꯊꯋꯥꯏ ꯃꯌꯥꯝꯁꯤꯡ ꯑꯗꯨꯅ ꯑꯃꯃꯝꯇ ꯑꯣꯏꯅ ꯁꯦꯠꯂ ꯁꯦꯠꯂꯒ ꯆꯥꯈ꯭ꯔꯦ꯫ ꯑꯁꯨꯝꯅ ꯇꯧꯗꯨꯅ ꯃꯤꯀꯞ ꯊꯣꯔꯛꯂꯦ ꯅꯤꯡꯊꯧ ꯍꯦꯔꯥꯗꯨ꯫ ꯅꯤꯡꯊꯧ ꯍꯦꯔꯥꯅ, "ꯍꯩꯁ, ꯀꯔꯤ ꯃꯪꯅꯣꯗ ꯍꯧꯖꯤꯛ ꯉꯥꯏꯍꯥꯛꯇꯪꯒꯤ ꯃꯃꯥꯡꯗ ꯃꯪꯉꯤꯕ ꯃꯪ ꯑꯗꯨꯕꯨ? ꯑꯩꯗꯤ ꯏꯁꯥꯁꯤ ꯏꯀꯤ ꯀꯤꯈ꯭ꯔꯦꯗ꯫" ꯑꯁꯤ ꯍꯥꯏꯔꯒ ꯅꯤꯡꯊꯧ ꯍꯦꯔꯥꯅ ꯂꯩꯔꯤꯉꯩ ꯃꯇꯝꯗ ꯃꯈꯣꯏꯒꯤ ꯀꯥ ꯑꯁꯤꯗ ꯀꯅꯥꯒꯨꯝꯕ ꯅꯨꯄꯤ ꯑꯃꯒꯤ ꯈꯣꯡꯖ꯭ꯔꯤ ꯁꯤꯔ ꯁꯤꯔꯒ ꯁ꯭ꯔꯦꯡ ꯁ꯭ꯔꯦꯡ ꯂꯥꯎꯅ ꯑꯗꯨꯃꯛ ꯆꯠꯄꯒꯤ ꯈꯣꯟꯖꯦꯜ ꯑꯁꯤ ꯃꯈꯣꯜ ꯈꯔꯁꯨ ꯇꯥꯕ ꯍꯧꯔꯛꯂꯦ꯫ ꯑꯗꯨꯒ ꯅꯤꯡꯊꯧꯒꯤ ꯗꯔꯕꯥꯔ ꯂꯩꯔꯤꯕ ꯃꯥꯏꯀꯩ ꯑꯁꯣꯝꯗꯅ ꯑꯉꯥꯡ ꯃꯌꯥꯝ ꯑꯃꯅ ꯆꯦꯟꯅ ꯆꯣꯡꯅ ꯁꯥꯟꯅꯕꯒꯨꯝꯕ ꯅꯣꯛꯄ ꯈꯦꯕ ꯃꯈꯣꯜ ꯑꯁꯤ ꯂꯦꯞꯄ ꯂꯩꯇꯅ ꯇꯥꯔꯛꯄꯅꯤ꯫ ꯅꯤꯡꯊꯧꯁꯨ ꯄ꯭ꯔꯞ ꯄ꯭ꯔꯞ ꯃꯍꯥꯛꯀꯤ ꯇꯧꯔꯤꯕ ꯃꯑꯣꯡ ꯃꯇꯧꯁꯤꯡ ꯑꯁꯤ ꯀꯔꯤꯅꯣ ꯍꯥꯏꯗꯅ ꯃꯍꯥꯛꯀꯤ ꯊꯥꯡꯁꯥꯡ ꯑꯗꯨ ꯄꯥꯏꯔꯒ ꯃꯍꯥꯛꯁꯦ ꯑꯗꯨꯃꯛ ꯊꯣꯛꯂꯛꯄꯅꯤ꯫ ꯃꯍꯥꯛꯀꯤ ꯈꯨꯔꯨꯝ ꯑꯗꯨ ꯇꯣꯡꯂꯒ ꯃꯍꯥꯛꯁꯦ ꯑꯗꯨꯃꯛ ꯂꯥꯛꯄꯅꯤ꯫ ꯊꯣꯡ ꯑꯁꯤꯁꯨ ꯃꯁꯥ ꯃꯊꯟꯇ ꯒꯦ ꯂꯥꯎꯅ ꯍꯦꯛꯇ ꯍꯥꯡꯗꯣꯔꯛꯏ꯫ ꯑꯁꯨꯝꯅ ꯅꯤꯡꯊꯧ ꯍꯦꯔꯥ ꯃꯍꯥꯛꯁꯨ ꯗꯔꯕꯥꯔ ꯇꯝꯅ ꯂꯥꯛꯄꯅꯤ꯫ ꯗꯔꯕꯥꯔ ꯑꯁꯤꯗ ꯖꯒꯣꯏ ꯁꯥꯔ ꯁꯥꯔꯒ ꯅꯨꯄꯤ ꯑꯃꯅ ꯈꯣꯡꯖ꯭ꯔꯤ ꯁꯤꯔ ꯁꯤꯔꯒ ꯃꯍꯥꯛꯁꯨ ꯃꯈꯣꯜ ꯈꯔ ꯊꯣꯛꯇꯨꯅ ꯂꯩꯔꯤꯕꯗꯨ ꯃꯍꯥꯛꯁꯨ ꯃꯈꯣꯜꯗꯃꯛ ꯑꯗꯨꯃꯛ ꯇꯥꯏ꯫ ꯃꯁꯛ ꯃꯁꯥꯗꯤ ꯑꯃꯠꯇ ꯎꯕ ꯐꯪꯗꯦ꯫ ꯑꯁꯨꯝꯅ ꯅꯤꯡꯊꯧ ꯍꯦꯔꯥ ꯄ꯭ꯔꯞ ꯄ꯭ꯔꯞ ꯊꯣꯛꯂꯛꯂꯕ ꯃꯇꯝꯗ ꯃꯩꯁꯨ ꯄꯨꯝꯃꯝ ꯍꯦꯛꯇ ꯃꯝꯃꯒ ꯂꯩꯔꯝꯃꯤ꯫ ꯗꯔꯕꯥꯔ ꯑꯁꯤꯗ ꯂꯩꯔꯤꯕ ꯃꯩꯁꯤꯡ ꯑꯁꯤꯁꯨ ꯄꯨꯝꯃꯝ ꯍꯦꯛꯇ ꯃꯝꯃꯒ ꯂꯩꯔꯝꯕꯗꯨꯗ ꯖꯒꯣꯏ ꯁꯥꯗꯨꯅ ꯄꯔꯦꯡ ꯁꯥꯡꯅ ꯑꯉꯥꯡ ꯃꯆꯥ ꯃꯆꯥ ꯑꯅꯤꯈꯛ ꯑꯗꯨꯒ ꯅꯨꯄꯥ ꯑꯃꯒꯤ ꯐꯤꯕꯝꯗ ꯑꯃꯁꯨ ꯂꯦꯞꯄꯒ ꯂꯩꯔꯒ ꯅꯨꯄꯤ ꯑꯃꯅ ꯗꯔꯕꯥꯔ ꯃꯌꯥꯏ ꯑꯗꯨꯗ ꯂꯩ ꯂꯩꯗꯅ ꯖꯒꯣꯏ ꯁꯥꯔꯤꯕꯗꯨ ꯅꯤꯡꯊꯧ ꯍꯦꯔꯥꯁꯨ ꯎꯔꯦ꯫ ꯅꯤꯡꯊꯧ ꯍꯦꯔꯥꯅ, "ꯀꯅꯥꯅꯣ ꯑꯁꯤꯕꯨ? ꯀꯅꯥꯅꯣ?" ꯑꯁꯤ ꯍꯥꯏꯅ ꯅꯤꯡꯊꯧ ꯍꯦꯔꯥ ꯌꯥꯝꯅ ꯃꯨꯟꯅ ꯌꯦꯡꯗꯨꯅ ꯂꯩꯔꯤꯉꯩ ꯃꯇꯝꯗ ꯃꯍꯥꯛꯀꯤ ꯇꯨꯡ ꯊꯪꯕ ꯁꯔꯨꯛ ꯑꯗꯣꯝꯗ ꯅꯥꯀꯣꯡ ꯃꯌꯥꯗ ꯃꯦꯂꯩ ꯍꯥꯏꯗꯅ ꯌꯥꯝꯅ ꯑꯀꯤꯕ ꯈꯣꯟꯖꯦꯜ ꯑꯃꯗ ꯉꯪꯗꯨꯅ ꯍꯥꯏꯔꯛꯂꯤ꯫ ꯅꯤꯡꯊꯧ ꯍꯦꯔꯥ ꯃꯃꯥꯏ ꯐꯠ ꯂꯩꯊꯣꯛꯇꯨꯅ ꯌꯦꯡꯂꯨꯏ, ꯑꯗꯨꯕꯨ ꯀꯅꯥꯒꯨꯝꯕ ꯑꯃꯠꯇ ꯍꯦꯛ ꯂꯩꯔꯝꯗꯦ꯫ ꯀꯅꯥꯒꯨꯝꯕ ꯑꯃꯠꯇ ꯂꯩꯔꯝꯗꯕꯗꯨꯗ ꯅꯤꯡꯊꯧ ꯍꯦꯔꯥ ꯃꯍꯥꯛꯀꯤ ꯃꯁꯥꯁꯤ ꯉꯛꯂꯦ꯫ ꯑꯗꯨꯒ ꯃꯍꯥꯛꯀꯤ ꯆꯪꯂꯛꯏꯕ ꯀꯥꯒꯤ ꯊꯣꯡ ꯑꯗꯨꯁꯨ ꯒꯝ ꯂꯥꯎꯅ ꯍꯦꯛꯇ ꯊꯤꯡꯖꯤꯟꯈ꯭ꯔꯦ꯫ ꯑꯁꯨꯝꯅ ꯗꯔꯕꯥꯔꯒꯤ ꯊꯣꯡ ꯑꯗꯨꯁꯨ ꯊꯤꯡꯖꯤꯟꯈ꯭ꯔꯕ ꯃꯇꯝꯗ ꯅꯤꯡꯊꯧ ꯍꯦꯔꯥ ꯑꯗꯨꯝ ꯇꯨꯃꯤꯟꯅ ꯂꯩꯔꯤ꯫ ꯃꯍꯥꯛꯀꯤ ꯃꯁꯥꯁꯤꯁꯨ ꯃꯍꯥꯛꯅ ꯄꯥꯏꯔꯛꯂꯤꯕ ꯊꯥꯡ ꯑꯗꯨ ꯈꯨꯄꯥꯏ ꯆꯦꯠꯅ ꯑꯗꯨꯃꯛ ꯄꯥꯏꯗꯨꯅ ꯂꯩꯔꯤ꯫ ꯑꯁꯨꯝꯅ ꯅꯤꯡꯊꯧ ꯍꯦꯔꯥ ꯃꯍꯥꯛꯁꯨ ꯃꯨꯟꯅ ꯌꯦꯡꯗꯨꯅ ꯂꯩꯔꯤꯉꯩ ꯃꯇꯝꯗ ꯑꯉꯥꯡ ꯃꯆꯥ ꯃꯆꯥ ꯃꯌꯥꯝꯅ ꯍꯦꯛꯇ ꯂꯥꯎ ꯈꯣꯡꯗꯨꯅ ꯁꯥꯟꯅꯕꯒꯤ ꯈꯣꯟꯖꯦꯜ ꯑꯁꯤ ꯂꯦꯞꯄ ꯂꯩꯇꯅ ꯑꯃꯨꯛ ꯇꯥꯕ ꯍꯧꯔꯛꯄꯅꯤ꯫ ꯑꯁꯨꯝꯅ ꯈꯣꯟꯖꯦꯜꯁꯤꯡ ꯑꯁꯤ ꯇꯥꯔꯨꯕ ꯃꯇꯝ ꯑꯗꯨꯗ ꯃꯍꯥꯛꯀꯤ ꯃꯁꯥꯁꯤ ꯃꯍꯥꯛꯀꯤ ꯄꯥꯝꯕꯣꯝꯗ ꯌꯥꯎꯔꯤꯕ ꯁꯤꯔꯤꯕ ꯖꯟꯇ꯭ꯔꯗꯨ ꯁꯤꯔꯤꯕ꯭ꯔꯥ ꯍꯥꯏꯗꯨꯅ ꯌꯦꯡꯂꯨꯏ, ꯑꯗꯨꯕꯨ ꯀꯔꯤꯒꯨꯝꯕ ꯑꯃꯠꯇ ꯍꯦꯛ ꯂꯩꯔꯝꯗꯦ꯫ ꯑꯁꯨꯝꯅ ꯅꯤꯡꯊꯧ ꯍꯦꯔꯥ ꯃꯍꯥꯛꯀꯤ ꯃꯁꯥꯁꯤ ꯉꯛꯁꯨ ꯌꯥꯝꯅ ꯉꯛꯂꯤ꯫ ꯃꯍꯥꯛꯅ ꯑꯁꯨꯝꯅ ꯀꯤꯊꯤ ꯀꯤꯔꯨꯝ ꯇꯧꯗꯨꯅ ꯌꯥꯝꯅ ꯉꯛꯅ ꯂꯩꯔꯤꯉꯩ ꯃꯇꯝꯗ ꯌꯥ ꯌꯥ ꯕꯥꯕꯥ ꯇꯧꯔꯒ ꯅꯣꯛꯄꯒꯤ ꯈꯣꯟꯖꯦꯜ ꯑꯃ ꯌꯥꯝꯅ ꯍꯧꯅ ꯍꯧꯅ ꯇꯥꯕ ꯍꯧꯔꯛꯂꯦ꯫ ꯑꯁꯨꯝꯅ ꯈꯣꯟꯖꯦꯜꯁꯤꯡ ꯑꯁꯤ ꯇꯥꯔꯛꯄ ꯃꯇꯝ ꯑꯗꯨꯗ ꯅꯤꯡꯊꯧ ꯍꯦꯔꯥ ꯃꯍꯥꯛꯁꯨ ꯃꯍꯥꯛꯀꯤ ꯃꯅꯥꯛ ꯋꯥꯏꯗ ꯂꯩꯔꯤꯕ ꯀꯦꯟꯗꯜ ꯑꯗꯨ ꯃꯩ ꯆꯨꯈꯠꯂꯤ꯫ ꯑꯁꯨꯝꯅ ꯍꯦꯛ ꯆꯨꯈꯠꯄ ꯃꯇꯝ ꯑꯗꯨꯗ ꯀꯅꯥꯒꯨꯝꯕ ꯑꯃꯠꯇ ꯍꯦꯛ ꯂꯩꯔꯝꯗ꯭ꯔꯦ꯫ ꯅꯤꯡꯊꯧ ꯍꯦꯔꯥꯅ, "ꯏꯍꯦ, ꯀꯅꯥꯒꯨꯝꯕ ꯑꯃꯠꯇꯁꯨ ꯂꯩꯔꯝꯗꯕ꯫ ꯐꯔꯦ, ꯑꯩꯁꯨ ꯆꯪꯅꯕ ꯇꯧꯔꯒꯦ꯫" ꯑꯁꯤ ꯍꯥꯏꯅ ꯍꯦꯛ ꯇꯧꯔꯛꯄ ꯃꯇꯝꯗ ꯗꯔꯕꯥꯔꯒꯤ ꯊꯣꯡ ꯑꯗꯨꯁꯨ ꯌꯥꯝꯅ ꯂꯥꯎꯅ ꯍꯥꯡꯗꯣꯔꯛꯂꯕ ꯃꯇꯨꯡꯗ ꯅꯨꯡꯁꯤꯠ ꯁꯤꯠꯆꯤꯜꯂꯛꯇꯨꯅ ꯃꯩ ꯑꯗꯨꯁꯨ ꯐꯨꯠ ꯂꯥꯎꯅ ꯍꯦꯛꯇ ꯃꯨꯠꯈ꯭ꯔꯦ꯫ ꯑꯁꯨꯝꯅ ꯍꯦꯛ ꯃꯨꯠꯈꯤꯕ ꯃꯇꯝꯗ ꯃꯍꯥꯛꯀꯤ ꯇꯨꯡ ꯑꯁꯤꯗ ꯀꯅꯥꯒꯨꯝꯕ ꯑꯃꯅ ꯌꯥꯝꯅ ꯀꯟꯅ ꯍꯦꯛꯇ ꯁꯥꯐꯨ ꯀꯟꯅ ꯏꯟꯕꯒꯨꯝꯅ ꯈꯪꯏꯟ ꯏꯜꯂꯛꯄꯅꯤ꯫ ꯅꯤꯡꯊꯧ ꯍꯦꯔꯥ ꯃꯃꯥꯡꯗ ꯃꯍꯥꯛꯁꯨ ꯑꯗꯨꯝ ꯈꯪꯄꯥꯏ ꯄꯥꯏꯔꯒ ꯃꯁꯥꯁꯤ ꯎꯞꯊꯨꯅꯅ ꯇꯨꯁꯤꯜꯂꯤ꯫ ꯑꯁꯨꯝꯅ ꯅꯤꯡꯊꯧ ꯍꯦꯔꯥ ꯃꯍꯥꯛꯀꯤ ꯃꯁꯥꯁꯤ ꯐꯨꯛ ꯍꯧꯒꯠꯂꯛꯄ ꯃꯇꯝ ꯑꯗꯨꯗ ꯀꯅꯥꯅ ꯏꯜꯂꯛꯄꯅꯣ ꯍꯥꯏꯔꯒ ꯃꯍꯥꯛꯀꯤ ꯃꯁꯥꯁꯤ ꯂꯩ ꯂꯩꯗꯅ ꯌꯦꯡꯕꯗ ꯀꯅꯥꯒꯨꯝꯕ ꯑꯃꯠꯇꯁꯨ ꯂꯩꯔꯝꯗꯦ꯫ ꯅꯤꯡꯊꯧ ꯍꯦꯔꯥ ꯃꯍꯥꯛꯀꯤ ꯃꯁꯥꯁꯤ ꯉꯛꯄꯅꯁꯨ ꯈꯝ ꯊꯦꯡꯂꯕꯅꯤ꯫ ꯑꯁꯨꯝꯅ ꯂꯩꯔꯤꯉꯩ ꯃꯇꯝ ꯑꯗꯨꯗ ꯃꯍꯥꯛꯀꯤ ꯑꯀꯣꯏꯕꯁꯤꯗ ꯏ ꯈꯔ ꯈꯔ ꯇꯥꯕ ꯍꯧꯔꯛꯂꯦ꯫ ꯑꯁꯨꯝꯅ ꯅꯤꯡꯊꯧ ꯍꯦꯔꯥꯅ ꯏ ꯇꯥꯔꯛꯂꯤꯕꯗꯨ ꯀꯔꯤꯅꯣ ꯍꯥꯏꯗꯅ ꯅꯥꯜꯂꯒ ꯌꯦꯡꯂꯨꯕ ꯃꯇꯝꯗ ꯏ ꯑꯣꯏꯗꯨꯅ ꯂꯩꯔꯝꯃꯤ ꯍꯥꯏꯗꯅ ꯃꯊꯛꯇ ꯌꯦꯡꯈꯠꯂꯨꯕꯅꯤ꯫ ꯑꯗꯨꯕꯨ ꯌꯥꯝꯅ ꯉꯛꯂꯕ ꯁꯛꯇꯝ ꯑꯃꯗ ꯃꯊꯛꯂꯣꯝꯗ ꯃꯦꯂꯩꯒꯤ ꯁꯕꯥꯟ ꯑꯁꯤ ꯃꯈꯥꯔꯣꯝꯗ ꯌꯥꯟꯊꯗꯨꯅ ꯃꯁꯝ ꯑꯁꯤ ꯍꯦꯛꯇ ꯃꯈꯥꯔꯣꯝꯗ ꯏ ꯑꯁꯤ ꯈꯖꯤꯛ ꯈꯖꯤꯛ ꯇꯥꯔꯛꯄꯅꯤ꯫ ꯑꯁꯨꯝꯅ ꯃꯦꯂꯩꯒꯤ ꯃꯍꯥꯛꯀꯤ ꯍꯛꯆꯥꯡ ꯑꯁꯤꯁꯨ ꯃꯊꯪ ꯃꯊꯪ ꯒ꯭ꯔꯤꯡ ꯒ꯭ꯔꯤꯡ ꯂꯥꯎꯅ ꯀꯤꯟꯊꯔꯛꯂꯤ꯫ ꯑꯁꯨꯝꯅ ꯀꯤꯟꯊꯔꯛꯄ ꯃꯇꯝꯗ ꯅꯤꯡꯊꯧ ꯍꯦꯔꯥꯒꯤ ꯃꯍꯥꯛꯀꯤ ꯃꯁꯥꯁꯤ ꯌꯥꯝꯅ ꯀꯟꯅ ꯂꯥꯎꯔꯤ꯫ ꯑꯁꯨꯝꯅ ꯂꯥꯎꯔꯒ ꯅꯤꯡꯊꯧ ꯍꯦꯔꯥꯁꯤ ꯃꯍꯥꯛꯀꯤ ꯃꯁꯥꯁꯤ ꯃꯥꯏꯀꯩ ꯁꯂꯥꯏ ꯈꯪꯗꯅ ꯀꯣꯏꯆꯦꯟ ꯀꯣꯏꯆꯦꯟ ꯆꯦꯜꯂꯤ꯫ ꯑꯁꯨꯝꯅ ꯆꯦꯟꯅ ꯆꯦꯟꯅ ꯅꯤꯡꯊꯧꯒꯤ ꯗꯔꯕꯥꯔ ꯑꯁꯤꯁꯨ ꯃꯜꯂꯕ ꯀꯣꯅꯨꯡ ꯑꯃꯒꯤ ꯃꯇꯧꯒꯨꯝꯅ ꯑꯀꯥꯏ ꯑꯇꯣꯏꯒꯤ ꯁꯛꯇꯝꯗ ꯃꯍꯥꯛꯀꯤ ꯃꯤꯃꯥꯡꯃꯛꯇꯗ ꯎꯔꯛꯂꯤ꯫ ꯃꯍꯥꯛꯀꯤ ꯁꯤꯡꯍꯥꯁꯟ ꯑꯗꯨꯗ ꯑꯗꯨꯃꯛ ꯐꯝꯃꯤ꯫ ꯁꯤꯡꯍꯥꯁꯟꯗ ꯐꯝꯕ ꯃꯇꯝꯗ ꯃꯍꯥꯛꯀꯤ ꯁꯤꯡꯍꯥꯁꯟ ꯑꯁꯤꯁꯨ ꯏꯃꯟ ꯃꯜꯂꯒ ꯃꯤꯔꯥꯡ ꯀꯥꯗꯨꯅ ꯂꯩꯔꯝꯃꯤ꯫ ꯑꯁꯨꯝꯅ ꯃꯍꯥꯛꯀꯤ ꯃꯃꯥꯡꯃꯛꯇꯗ ꯅꯨꯄꯤ ꯑꯃꯅ ꯖꯒꯣꯏ ꯁꯥꯔ ꯁꯥꯔꯒ ꯅꯤꯡꯊꯧ ꯍꯦꯔꯥ ꯇꯝꯅ ꯑꯗꯨꯃꯛ ꯆꯪꯂꯛꯄꯅꯤ꯫ ꯑꯁꯨꯝꯅ ꯃꯀꯣꯛ ꯌꯥꯎꯗꯕ ꯅꯨꯄꯥ ꯑꯃꯅꯁꯨ ꯄꯨꯡ ꯊꯤꯜꯂ ꯊꯤꯜꯂꯒ, ꯑꯗꯨꯒ ꯑꯉꯥꯡ ꯃꯀꯣꯛ ꯌꯥꯎꯗꯕ ꯑꯅꯤ ꯑꯃꯅꯁꯨ ꯅꯤꯡꯊꯧꯒꯤ ꯍꯨꯃꯥꯏ ꯊꯧꯒꯜ ꯇꯧꯔꯤꯕꯗꯨ ꯃꯗꯨ ꯎꯔꯛꯄ ꯃꯇꯝꯗ ꯅꯤꯡꯊꯧ ꯍꯦꯔꯥ ꯑꯁꯨꯛꯀꯤ ꯃꯇꯤꯛ ꯌꯥꯝꯅ ꯀꯟꯅ ꯂꯥꯎꯔꯦ꯫ ꯑꯁꯨꯝꯅ ꯂꯥꯎꯖꯔꯕꯁꯨ ꯑꯍꯤꯡꯒꯤ ꯃꯇꯝ ꯑꯗꯨꯗ ꯀꯅꯥꯒꯨꯝꯕ ꯑꯃꯠꯇ ꯍꯦꯛ ꯇꯥꯈꯤꯗ꯭ꯔꯦ꯫ ꯑꯁꯨꯝꯅ ꯂꯩꯔꯤꯉꯩ ꯃꯇꯝ ꯑꯗꯨꯗ ꯖꯒꯣꯏ ꯁꯥꯅ ꯁꯥꯅ ꯆꯪꯂꯛꯏꯕ ꯅꯨꯄꯤ ꯑꯗꯣ, ꯃꯗꯨꯗ ꯅꯤꯡꯊꯧ ꯍꯦꯔꯥꯅ "ꯃꯥ ꯂꯥꯜꯂꯦ, ꯑꯩꯒꯤ ꯊꯋꯥꯏꯗꯗꯤ ꯑꯃꯨꯛꯇꯪ ꯀꯟꯕꯤꯌꯨ, ꯀꯟꯕꯤꯌꯨ, ꯀꯟꯕꯤꯌꯨ" ꯍꯥꯏꯔꯒ ꯅꯤꯡꯊꯧ ꯍꯦꯔꯥꯅ ꯈꯣꯏꯔꯝꯃꯤ꯫ ꯑꯗꯨꯕꯨ ꯎꯄꯥꯏ ꯑꯃꯠꯇ ꯂꯩꯇ꯭ꯔꯦ꯫ ꯖꯒꯣꯏ ꯁꯥꯅ ꯁꯥꯅ ꯆꯪꯂꯛꯏꯕ ꯃꯦꯂꯩꯒꯤ ꯊꯋꯥꯏ ꯑꯗꯨꯁꯨ ꯃꯃꯥꯡꯃꯛꯇꯗ ꯆꯞ ꯂꯦꯞꯄꯤ, ꯑꯗꯨꯒ ꯃꯍꯥꯛꯀꯤ ꯃꯀꯣꯛ ꯀꯛꯂꯕ ꯃꯆꯥ ꯑꯅꯤꯗꯨꯁꯨ ꯃꯃꯥꯡꯃꯛꯇ ꯆꯞ ꯂꯦꯞꯄꯤ꯫ ꯑꯁꯨꯝꯅ ꯃꯤꯍꯥꯠ ꯊꯤꯅ ꯍꯥꯠꯈ꯭ꯔꯕ ꯃꯍꯥꯛꯀꯤ ꯃꯄꯨꯔꯣꯏꯕꯗꯨꯁꯨ ꯃꯃꯥꯡꯃꯛꯇ ꯆꯞ ꯂꯦꯞꯄꯤ꯫ ꯃꯈꯣꯏ ꯃꯔꯤ ꯄꯔꯦꯡ ꯁꯥꯡꯅ ꯂꯦꯞꯇꯨꯅ ꯂꯩꯕ ꯃꯇꯝ ꯑꯗꯨꯗ ꯅꯤꯡꯊꯧ ꯍꯦꯔꯥ ꯃꯍꯥꯛꯀꯤ ꯃꯁꯥꯁꯤ ꯀꯤꯕꯅ ꯊꯛ ꯊꯛ ꯅꯤꯛꯂꯤ꯫ ꯑꯁꯨꯝꯅ ꯂꯩꯔꯤꯉꯩ ꯃꯇꯝꯗ ꯃꯍꯥꯛꯀꯤ ꯊꯥꯡ ꯑꯁꯤꯅ ꯌꯥꯝꯅ ꯀꯟꯅ ꯍꯦꯛꯇ ꯍꯥꯏ꯫ ꯑꯗꯨꯕꯨ ꯊꯋꯥꯏ ꯃꯔꯤ ꯑꯗꯨꯗꯤ ꯃꯍꯥꯛꯀꯤ ꯊꯥꯡ ꯑꯗꯨꯅ ꯀꯔꯤꯒꯨꯝꯕ ꯑꯃꯠꯇ ꯁꯣꯛꯄ ꯉꯝꯗꯦ꯫ ꯑꯁꯨꯝꯅ ꯂꯩꯔꯤꯉꯩ ꯃꯇꯝ ꯑꯗꯨꯗ ꯊꯋꯥꯏ ꯃꯔꯤ ꯑꯗꯨꯁꯨ ꯃꯐꯝ ꯃꯔꯥꯡ ꯈꯪꯗꯅ ꯁ꯭ꯋꯥꯏ ꯂꯥꯎꯅ ꯍꯦꯛꯇ ꯃꯥꯡꯈ꯭ꯔꯦ꯫ ꯑꯁꯨꯝꯅ ꯃꯥꯡꯈꯤꯕ ꯃꯇꯝ ꯑꯗꯨꯗ ꯅꯤꯡꯊꯧ ꯍꯦꯔꯥ ꯃꯍꯥꯛꯀꯤ ꯃꯁꯥꯁꯤꯁꯨ ꯌꯥꯝꯅ ꯀꯟꯅ ꯀꯟꯅ ꯂꯥꯎꯔꯒ ꯊꯣꯡꯁꯤꯡ ꯑꯁꯤ ꯂꯣꯏꯅ ꯍꯥꯡꯗꯣꯛꯂꯣ ꯍꯥꯏꯕꯒꯤ ꯃꯇꯥꯒꯨꯝꯅ ꯊꯤꯜꯂꯛꯂꯤ꯫ ꯑꯁꯨꯝꯅ ꯊꯤꯜꯂꯛꯄ ꯃꯇꯝ ꯑꯁꯤꯗ ꯃꯍꯥꯔꯥꯅꯤ ꯖꯁꯣꯗꯥ ꯍꯧꯒꯠꯂꯛꯂꯤ꯫ ꯑꯗꯨꯒ ꯑꯇꯩ ꯂꯩꯔꯤꯕ ꯈꯣꯡꯃꯤ ꯂꯥꯟꯃꯤ ꯃꯌꯥꯝꯁꯤꯡ ꯑꯗꯨꯁꯨ ꯗꯔꯕꯥꯔ ꯇꯝꯅ ꯆꯦꯟꯁꯤꯜꯂꯛꯄꯅꯤ꯫ ꯑꯗꯨꯕꯨ ꯗꯔꯕꯥꯔꯒꯤ ꯊꯣꯡꯁꯤꯡ ꯑꯁꯤꯗꯤ ꯂꯣꯏꯅ ꯍꯦꯛꯇ ꯊꯤꯡꯖꯤꯜꯂꯝꯃꯤ꯫ ꯃꯅꯨꯡ ꯑꯁꯤꯗ ꯄꯨꯡ ꯊꯤꯜꯂ ꯊꯤꯜꯂꯒ ꯖꯒꯣꯏ ꯁꯥꯔ ꯁꯥꯔꯒ ꯀꯅꯥꯒꯨꯝꯕ ꯅꯨꯄꯤ ꯑꯃꯅ ꯂꯩꯕꯒꯨꯝꯅ ꯃꯃꯤ ꯁꯥꯃꯤ ꯑꯣꯏꯅ ꯎꯏ ꯑꯃꯝꯕ ꯃꯔꯛ ꯑꯗꯨꯗ꯫ ꯑꯁꯨꯝꯅ ꯅꯤꯡꯊꯧ ꯍꯦꯔꯥꯗꯨ ꯃꯍꯥꯛꯀꯤ ꯈꯨꯖꯦꯡ ꯑꯗꯨꯗ ꯀꯅꯥꯒꯨꯝꯕ ꯑꯃꯅ ꯇꯥꯞ ꯂꯥꯎꯅ ꯄꯥꯏꯔꯒ ꯁꯣꯔꯣ ꯁꯣꯔꯣ ꯆꯤꯡꯗꯨꯅ ꯂꯩꯔꯤꯕ ꯅꯤꯡꯊꯧꯒꯤ ꯁꯤꯡꯍꯥꯁꯟꯗꯨꯗ ꯍꯟꯖꯤꯟ ꯍꯟꯖꯤꯟ ꯊꯣꯝꯖꯤꯜꯂꯤ꯫ ꯑꯁꯨꯝꯅ ꯊꯣꯝꯖꯤꯟꯕ ꯃꯇꯝ ꯑꯗꯨꯗ ꯅꯤꯡꯊꯧ ꯍꯦꯔꯥꯒꯤ ꯃꯃꯤꯠ ꯃꯅꯥ ꯃꯀꯣꯛ ꯂꯣꯏꯅ ꯄꯨꯝꯀꯥꯏ ꯀꯥꯏꯔꯒ ꯃꯐꯝ ꯃꯔꯥꯡ ꯈꯪꯗꯅ ꯃꯍꯥꯛꯀꯤ ꯃꯀꯣꯛ ꯑꯁꯤ ꯃꯐꯝ ꯃꯔꯥꯡ ꯈꯪꯗꯅ ꯄꯨꯝꯆꯥꯏ ꯆꯥꯏꯔꯦ꯫ ꯃꯉꯣꯟꯗꯒꯤ ꯇꯥꯔꯛꯄ, ꯅꯤꯡꯊꯧ ꯍꯦꯔꯥꯗꯒꯤ ꯇꯥꯔꯛꯄ ꯏ ꯃꯌꯥꯝꯁꯤꯡ ꯑꯗꯨꯅ ꯁꯤꯡꯍꯥꯁꯟ ꯑꯗꯨ ꯄꯨꯡꯉꯥꯡ ꯉꯥꯡꯂꯦ꯫ ꯃꯁꯥ ꯑꯁꯤꯁꯨ ꯈꯛ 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 ꯂꯥꯎꯅ ꯀꯞꯄꯤ꯫ ꯑꯗꯨꯒ ꯃꯀꯣꯛ ꯌꯥꯎꯗ꯭ꯔꯕ ꯃꯦꯂꯩꯒꯤ ꯅꯨꯄꯥ ꯈꯣꯏꯃꯨ ꯑꯗꯨ, ꯃꯗꯨꯅ ꯅꯤꯡꯊꯧꯒꯤ ꯊꯥꯡ ꯑꯗꯨ ꯄꯥꯏꯔꯛꯂꯦ꯫ ꯃꯍꯥꯛꯀꯤ ꯃꯀꯣꯛ ꯑꯁꯤ ꯑꯃꯨꯛꯁꯨ ꯃꯍꯥꯛꯀꯤ ꯃꯆꯤꯟꯕꯥꯟ ꯐꯥꯎꯕꯗꯨ ꯑꯗꯨꯃꯛꯇ ꯀꯨꯞꯅ ꯀꯨꯞꯅ ꯑꯃꯨꯛ ꯌꯥꯟꯕ ꯍꯧꯔꯛꯂꯦ꯫ ꯑꯁꯨꯝꯅ ꯅꯤꯡꯊꯧꯒꯤ ꯁꯤꯡꯍꯥꯁꯟꯃꯛꯇꯗ ꯄꯨꯂꯞ ꯐꯝꯍꯜꯂꯤ꯫ ꯅꯤꯡꯊꯧꯒꯤ ꯑꯁꯤꯕ ꯍꯛꯆꯥꯡ ꯑꯁꯤ ꯃꯍꯥꯛꯀꯤ ꯃꯁꯥ ꯃꯊꯕꯥꯛꯇꯒꯤꯅ ꯃꯈꯣꯡ ꯐꯥꯎꯕ ꯀꯨꯞꯌꯥꯟ ꯀꯨꯞꯌꯥꯟ ꯌꯥꯜꯂꯒ ꯃꯀꯨꯞ ꯇꯥꯕ ꯃꯈꯩ ꯌꯥꯜꯂꯕ ꯃꯇꯨꯡꯗ ꯃꯍꯥꯛꯀꯤ ꯍꯛꯆꯥꯡ ꯑꯁꯤ ꯑꯗꯨꯝ ꯊꯅꯝꯂꯦ꯫ ꯑꯁꯨꯝꯅ ꯉꯥꯏꯍꯥꯛꯇꯪꯒꯤ ꯃꯇꯨꯡꯗ ꯃꯨꯠꯂꯝꯕ ꯃꯩ ꯃꯌꯥꯝꯁꯤꯡ ꯑꯁꯤꯁꯨ ꯂꯣꯏꯅ ꯉꯥꯜꯂꯛꯂꯦ꯫ ꯑꯗꯨꯒ ꯊꯋꯥꯏ ꯃꯔꯤ ꯑꯁꯤ ꯆꯠꯈꯤꯕ ꯃꯇꯝꯗ ꯃꯤꯡꯁꯦꯜ ꯑꯁꯤ ꯂꯣꯏꯅ ꯊꯨꯒꯥꯏꯗꯨꯅ ꯑꯗꯨꯃꯛ ꯐꯥꯎꯗꯣꯛꯇꯨꯅ ꯆꯠꯈ꯭ꯔꯕꯅꯤ꯫ ꯑꯁꯨꯝꯅ ꯃꯈꯣꯏ ꯃꯌꯥꯝ ꯑꯁꯤꯁꯨ ꯊꯣꯡ ꯑꯁꯤ ꯍꯥꯡꯗꯣꯛꯄ ꯌꯥꯔꯗꯨꯅ ꯆꯪꯂꯛꯂꯦ꯫ ꯅꯤꯡꯊꯧꯒꯤ ꯁꯤꯔꯝꯂꯤꯕ ꯈꯨꯁꯤ ꯑꯁꯤ ꯎꯔꯨꯕ ꯃꯇꯝꯗ ꯑꯁꯨꯛꯀꯤ ꯃꯇꯤꯛ ꯌꯥꯝꯅ ꯉꯛꯂꯦ꯫ ꯍꯧꯖꯤꯛ ꯉꯥꯏꯍꯥꯛꯇꯪꯒꯤ ꯃꯃꯥꯡꯗ ꯇꯧꯔꯝꯂꯤꯕ ꯄꯨꯝꯅꯃꯛꯁꯤꯡ ꯑꯗꯨꯁꯨ ꯌꯦꯡꯂꯨꯕ ꯃꯇꯝꯗ ꯃꯍꯥꯔꯥꯅꯤ ꯖꯁꯣꯗꯥꯅ ꯃꯍꯥꯛꯀꯤ ꯃꯄꯨꯔꯣꯏꯕ ꯍꯦꯔꯥ ꯑꯁꯤ ꯀꯧ ꯀꯧꯗꯅ ꯀꯞꯂꯦ꯫ ꯑꯁꯨꯝꯅ ꯅꯣꯡꯉꯥꯜꯂꯕ ꯃꯇꯝꯗ ꯖꯁꯣꯗꯥ ꯃꯍꯥꯛꯀꯤ ꯃꯄꯨꯔꯣꯏꯕꯁꯦ ꯃꯊꯧ ꯃꯉꯝ ꯐꯖꯅ ꯄꯥꯡꯊꯣꯛꯂꯦ꯫ ꯑꯗꯨꯒ ꯑꯃꯥꯏꯕ ꯆꯥꯎꯕ ꯀꯧꯗꯨꯅ ꯌꯦꯡꯍꯟꯕ ꯃꯇꯝꯗ ꯑꯃꯥꯏꯕ ꯆꯥꯎꯕꯁꯨ ꯃꯃꯥꯡꯊꯛꯀꯤ ꯃꯇꯝꯗ ꯍꯦꯔꯥꯅ ꯇꯧꯈꯤꯕ ꯐꯠꯇꯕ ꯊꯕꯛ ꯃꯌꯥꯝꯁꯤꯡ ꯑꯗꯣ ꯂꯣꯏꯅ ꯍꯥꯏꯊꯔꯛꯂꯦ꯫ ꯖꯁꯣꯗꯥ ꯃꯃꯥꯏ ꯑꯁꯤ ꯏꯀꯥꯏꯔꯦ꯫ ꯑꯗꯨꯒꯤꯁꯨ ꯃꯊꯛꯇ ꯃꯍꯥꯛꯀꯤ ꯃꯄꯨꯔꯣꯏꯕꯅ ꯇꯧꯔꯨꯔꯤꯕ ꯊꯕꯛ ꯃꯌꯥꯝꯁꯤꯡ ꯑꯁꯤ ꯂꯥꯜꯂꯦ ꯈꯪꯗꯨꯅ ꯃꯥꯏꯕ ꯆꯥꯎꯕꯁꯨ ꯃꯦꯂꯩꯒꯤ ꯃꯌꯨꯝ ꯇꯥꯅ ꯄꯨꯂꯞ ꯂꯥꯛꯂꯕ ꯃꯇꯨꯡꯗ ꯂꯥꯟꯃꯤ ꯃꯌꯥꯝ ꯆꯪꯗꯨꯅ ꯐꯨꯝꯈꯤꯕ ꯃꯐꯝ ꯖꯒꯥ, ꯍꯥꯏꯕꯗꯤ ꯃꯦꯂꯩꯒꯤ ꯏꯃꯨꯡ ꯃꯅꯨꯡ ꯑꯗꯨ ꯃꯍꯥꯛꯀꯤ ꯐꯨꯝꯈꯤꯕ ꯖꯒꯥꯗꯨ ꯃꯥꯏꯕ ꯆꯥꯎꯕꯅ ꯍꯥꯏꯔꯛꯂꯦ꯫ ꯑꯁꯤꯕ ꯍꯛꯆꯥꯡ ꯃꯔꯤꯗꯨ ꯂꯧꯈꯠꯂꯛꯂꯕ ꯃꯇꯝꯗ ꯃꯊꯧ ꯃꯉꯝ ꯐꯖꯅ ꯄꯥꯡꯊꯣꯛꯂꯦ꯫ ꯃꯁꯤꯒꯤ ꯃꯇꯨꯡꯗ ꯀꯩꯁꯨ ꯊꯣꯏꯗꯣꯛꯄ ꯑꯃꯠꯇ ꯇꯧꯈꯤꯗ꯭ꯔꯦ꯫ ꯖꯁꯣꯗꯥꯅ ꯈꯜꯂꯤ, "ꯑꯩꯒꯤ ꯅꯨꯄꯥꯅ ꯐꯠꯇꯕ ꯊꯕꯛ ꯇꯧꯔꯨꯕꯅ ꯃꯤꯒꯤ ꯃꯔꯥꯜ ꯑꯃꯠꯇ ꯂꯩꯖꯗ꯭ꯔꯕ ꯃꯇꯩ ꯃꯅꯥꯎꯁꯤ ꯑꯍꯛꯄ ꯆꯩꯔꯥꯛ ꯄꯤꯗꯨꯅ ꯑꯁꯨꯛ ꯇꯝꯊꯤꯕ ꯃꯤꯍꯥꯠ ꯇꯥꯍꯜꯂꯝꯂꯤꯕꯁꯤ, ꯃꯁꯤꯒꯤ ꯗꯟꯗꯤ ꯑꯣꯏꯅ ꯑꯩꯒꯤ ꯏꯄꯨꯔꯣꯏꯕꯁꯨ ꯃꯤꯍꯥꯠ ꯊꯤꯅ ꯍꯥꯠꯂꯝꯕꯅꯤ꯫ ꯃꯍꯥꯛꯀ ꯅꯛꯅꯔꯝꯕ ꯃꯦꯂꯩꯗ ꯑꯣꯠ ꯅꯩꯗꯅ ꯇꯧꯈꯤꯕ ꯃꯌꯥꯝꯁꯤꯡ ꯑꯗꯨꯁꯨ ꯃꯤꯁꯤ ꯆꯥꯗꯅ ꯂꯣꯏꯅ ꯍꯦꯛꯇ ꯁꯤꯈꯤꯕꯅꯤ꯫ ꯑꯩ ꯀꯔꯤꯁꯨ ꯄꯦꯟꯗꯕ ꯅꯨꯡꯉꯥꯏꯇꯕ ꯑꯃꯠꯇ ꯊꯝꯂꯔꯣꯏ ꯑꯩ꯫" ꯑꯁꯤ ꯍꯥꯏꯔꯒ ꯖꯁꯣꯗꯥꯁꯨ ꯑꯗꯨꯃꯛ ꯇꯨꯃꯤꯟꯅ ꯂꯩꯈ꯭ꯔꯦ꯫ ꯃꯁꯤꯒꯤ ꯃꯇꯨꯡꯗ ꯅꯤꯡꯊꯧꯒꯤ ꯀꯣꯅꯨꯡ ꯑꯁꯤꯁꯨ ꯅꯤꯡꯊꯧꯒꯤ ꯁꯤꯡꯍꯥꯁꯟ ꯑꯁꯤ ꯍꯥꯡꯍꯟꯕ ꯐꯠꯇꯦ ꯍꯥꯏꯗꯅ ꯖꯁꯣꯗꯥꯒꯤ ꯅꯍꯥ ꯑꯣꯏꯔꯤꯕ ꯃꯆꯥꯅꯨꯄꯥꯗꯨꯁꯨ ꯅꯤꯡꯊꯧ ꯑꯣꯏꯅ ꯍꯥꯞꯇꯨꯅ ꯈꯨꯜ ꯑꯗꯨ ꯅꯨꯡꯉꯥꯏꯅ ꯏꯪꯅ ꯆꯤꯛꯅ ꯑꯗꯨꯃꯛ ꯂꯩꯈꯤꯔꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫ ꯏꯃꯥ ꯂꯩꯕꯥꯛꯅ ꯌꯥꯏꯐꯔꯦ꯫